ꯎꯇꯣꯟ ꯌꯥꯝꯅ ꯆꯝꯖꯕ ꯅꯨꯄꯥ ꯃꯆꯥ ꯑꯃꯈꯛꯅꯤ꯫ ꯃꯍꯥꯛ ꯊꯕꯛ ꯁꯨꯕ ꯇꯜꯂꯤ, ꯇꯨꯝꯗꯨꯅꯇ ꯂꯩꯒꯜꯂꯤ꯫ ꯑꯗꯨꯕꯨ ꯎꯇꯣꯟ ꯊꯣꯏꯅ ꯅꯨꯡꯉꯥꯏꯇ꯭ꯔꯕꯁꯨ ꯆꯥꯕ ꯊꯛꯄ ꯋꯥꯠꯇꯅ ꯍꯧꯔꯛꯄ ꯅꯨꯄꯥ ꯃꯆꯥ ꯑꯃꯈꯛꯅꯤ꯫ ꯃꯄꯥꯅ ꯃꯍꯥꯛꯄꯨ ꯄꯤꯛꯂꯤꯉꯩꯗꯒꯤ ꯍꯧꯅ ꯃꯅꯤꯡ ꯊꯨꯡꯍꯟꯗꯨꯅꯇ ꯂꯥꯛꯂꯝꯃꯤ꯫ ꯃꯇꯝꯅ ꯑꯁꯨꯝ ꯍꯧꯈꯤꯗꯨꯅ ꯃꯍꯥꯛꯀꯤ ꯃꯄꯥꯕꯨꯡ ꯑꯗꯨꯁꯨ ꯁꯣꯟꯖꯤꯜꯂꯛꯂꯝꯃꯤ꯫ ꯅꯣꯡꯃꯗꯤ ꯃꯄꯥꯕꯨꯡ ꯑꯗꯨ ꯃꯆꯥꯒꯤ ꯇꯨꯡꯒꯤ ꯄꯨꯟꯁꯤꯒꯤꯗꯃꯛ ꯈꯜꯂꯗꯨꯅ ꯅꯨꯡꯉꯥꯏꯇꯕ ꯋꯥꯈꯜ ꯈꯜꯂꯗꯨꯅ ꯂꯩꯔꯝꯃꯤ꯫ ꯅꯣꯡꯃ ꯅꯣꯡꯃꯒꯤ ꯏꯆꯥ ꯑꯁꯤꯁꯨ ꯑꯁꯨꯝ ꯑꯁꯨꯝ ꯁꯣꯟꯖꯤꯜꯂꯛꯂꯦꯗ꯫ ꯏꯆꯥ ꯁꯛꯅ ꯅꯥꯏꯇꯣꯝ ꯌꯣꯛꯆꯕ ꯇꯣꯝꯄꯣꯛ ꯃꯍꯥꯛ ꯑꯁꯤꯁꯨ ꯃꯇꯟ ꯇꯜꯂꯤ꯫ ꯅꯣꯡꯉꯥꯟꯕꯗꯒꯤꯅ ꯅꯨꯃꯤꯠ ꯇꯥꯕ ꯐꯥꯎꯕ ꯆꯥꯕꯒ ꯇꯨꯝꯕꯒ ꯇꯧꯗꯨꯅꯇ ꯂꯩꯔꯤꯕꯅꯤꯗꯣ꯫ ꯑꯣ, ꯃꯍꯥꯛꯅ ꯍꯌꯦꯡ ꯀꯔꯝꯅ ꯍꯤꯡꯍꯧꯒꯅꯤ ꯈꯟꯕꯗ, ꯍꯣꯏ, ꯇꯨꯝꯐꯝ ꯆꯥꯐꯝꯒ ꯑꯃꯠꯇ ꯈꯪꯗ꯭ꯔꯤꯅꯤ ꯇꯧꯔꯤꯕ ꯑꯁꯦ꯫ ꯀꯔꯝ ꯇꯧꯅ ꯑꯩꯒꯤ ꯏꯆꯥ ꯑꯁꯤ ꯊꯕꯛ ꯁꯨꯅꯤꯡꯍꯟꯒꯅꯤ ꯇꯧꯔꯤꯕ ꯑꯁꯤꯗꯤ? ꯑꯁꯨꯛ ꯀꯨꯏꯕ ꯃꯇꯝ ꯑꯁꯤ ꯃꯉꯣꯟꯗ ꯉꯥꯡꯕ ꯋꯥ ꯑꯃꯠꯇ ꯃꯅꯥꯀꯣꯡ ꯑꯁꯤꯗ ꯆꯪꯈꯤꯗ꯭ꯔꯕꯅꯤꯗꯣ꯫ ꯃꯅꯥꯀꯣꯡꯁꯤꯗ ꯃꯄꯪ ꯃꯌꯥꯝ ꯑꯗꯨꯅ ꯐꯨꯜꯂꯕ꯭ꯔꯥ ꯀꯔꯤꯅꯣ ꯈꯪꯗꯦꯕꯅꯤ ꯃꯁꯤꯕꯣ꯫ ꯕꯥꯖꯤ, ꯁꯪꯒꯣꯝ ꯂꯨꯝꯕꯤꯌꯨꯕ, ꯆꯥꯛ ꯂꯥꯝꯃꯛꯀꯗꯧꯔꯦ꯫ ꯏꯁ, ꯏꯁ, ꯌꯦꯡꯉꯨꯅꯦ꯫ ꯍꯥꯏ, ꯍꯥꯏ, ꯅꯆꯤꯟ ꯅꯌꯥ ꯇꯦꯡꯗꯅꯒ ꯁꯪꯒꯣꯝ ꯊꯛꯈꯤꯕꯒ ꯌꯥꯔꯣꯏꯀꯣ꯫ ꯌꯦꯡꯉꯨꯅꯦ, ꯐꯃꯨꯡꯁꯤꯗꯒꯤꯒ ꯄꯥꯈꯣꯟꯒ ꯁꯤꯖꯤꯜꯂꯛꯇꯅꯒ ꯇꯧꯔꯤꯅꯦ꯫ ꯑꯩꯅ ꯈꯨꯜꯂꯛꯄ ꯏꯆꯥꯅꯤꯗꯅ ꯂꯨꯅ ꯇꯧꯔꯨꯕꯒꯤ ꯃꯍꯩꯅꯤꯅꯦꯁꯦ꯫ ꯑꯣ ꯕꯥꯖꯤ, ꯌꯥꯔꯦ꯫ ꯑꯄꯣꯛꯄ ꯅꯆꯥꯕꯨ ꯈꯨꯜꯂꯛꯄꯅꯦꯁꯦ ꯀꯌꯥꯝ ꯀꯨꯏꯅ ꯍꯥꯏꯈꯤꯗꯧꯔꯤꯒꯦ? ꯑꯦ, ꯇꯧꯔꯤꯁꯤ ꯌꯦꯡꯉꯨꯅꯦ꯫ ꯃꯤꯅ ꯈꯨꯜꯂꯛꯄꯅꯤꯗꯅ ꯇꯁꯦꯡ ꯇꯁꯦꯡꯅ ꯍꯥꯏꯔꯤꯕ ꯑꯁꯤ ꯐꯥꯎꯕꯗ ꯊꯥꯖꯗꯦꯅꯦ ꯃꯁꯦ꯫ ꯍꯣꯏ, ꯊꯨꯅ ꯑꯃꯨꯛꯇ ꯍꯧꯒꯠꯂꯣ꯫ ꯌꯣꯠ ꯁꯥꯕ ꯅꯪ ꯅꯇꯣꯟ ꯄꯨꯡꯍꯧ ꯍꯣꯏꯗꯅꯦ ꯑꯃꯨꯛꯇ ꯆꯠꯂꯨꯆꯣ꯫ ꯏꯪꯈꯣꯜ ꯁꯝꯕꯜ ꯑꯁꯤꯁꯨ ꯁꯣꯡꯕꯗ ꯂꯣꯏꯔꯦ꯫ ꯎꯆꯥ ꯈꯔ ꯊꯥꯁꯤ ꯍꯥꯏꯕꯁꯤꯁꯨ ꯇꯥꯗꯦ꯫ ꯏꯆꯦꯜꯁꯤꯅ ꯍꯦꯛ ꯊꯣꯛꯅ ꯋꯥꯔꯤ ꯑꯗꯨꯕꯨꯁꯨ ꯂꯤꯔꯨꯕꯗ ꯃꯊ꯭ꯋꯥꯏ ꯑꯁꯤꯁꯨ ꯑꯃꯨꯛ ꯅꯨꯡꯉꯥꯏꯈꯤꯔꯣꯏꯗꯧꯔꯤꯅꯤꯗꯣ꯫ ꯑꯁꯨꯛ ꯀꯨꯏꯕ ꯃꯇꯝ ꯑꯁꯤ ꯅꯣꯡꯃꯇ ꯀꯟꯅ ꯉꯥꯡ ꯆꯩꯗ꯭ꯔꯕꯅꯤꯗꯣ꯫ ꯇꯥꯃꯩꯖꯥꯎ, ꯅꯨꯡꯁꯤꯗ ꯃꯇꯝ ꯑꯗꯣ꯫ ꯇꯥꯃꯩꯖꯥꯎ! ꯇꯥꯃꯩꯖꯥꯎ! ꯍꯥꯏ, ꯀꯔꯤꯅꯣꯅꯦ ꯅꯪꯕꯣ? ꯂꯧꯕꯨꯛ ꯃꯌꯥꯏꯗꯨꯗ ꯆꯕꯦꯠ ꯆꯕꯦꯠꯅ ꯁꯪꯒꯅꯨꯅꯦ꯫ ꯐꯧ ꯍꯨꯜꯂꯕꯅꯤꯅꯦ ꯏꯕꯨꯡꯉꯣ꯫ ꯑꯩꯗꯤ ꯏꯀꯥꯎꯕꯨ ꯀꯥꯎꯏ꯫ ꯑꯗꯣ ꯇꯥꯃꯣ ꯏꯖꯥꯎ, ꯉꯁꯤꯒꯤ ꯆꯥꯛꯌꯣꯝꯁꯤꯕꯨ ꯀꯔꯤ ꯑꯣꯏꯅ ꯄꯨꯕꯤꯔꯛꯂꯒꯦ? ꯆꯥꯕ ꯂꯥꯛꯂꯕ? ꯂꯥꯎ, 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 ꯆꯥꯃꯤꯟꯅꯔꯁꯤ꯫ ꯅꯇꯩꯃꯁꯨ ꯃꯤꯔꯣꯜꯂꯤꯕꯅꯤꯅ ꯉꯁꯤꯗꯤ ꯆꯅꯥ ꯑꯉꯧꯕ ꯑꯣꯏꯅ ꯇꯧꯔꯛꯑꯦꯍꯦ꯫ ꯆꯥꯛꯁꯤꯒ ꯃꯍꯤꯗꯤ ꯌꯥꯎꯗ꯭ꯔꯦ ꯏꯕꯨꯡꯉꯣ꯫ ꯂꯥꯎ, ꯂꯥꯎ꯫ ꯏꯍꯦ, ꯏꯀꯥꯎꯕꯨ ꯀꯥꯎꯏ꯫ ꯃꯪꯒ꯭ꯔꯥ ꯑꯌꯥꯏꯕ ꯑꯃꯁꯨ ꯌꯦꯞꯈꯤꯕꯅꯤ꯫ ꯑꯗꯨꯅ ꯅꯪ ꯍꯦꯛ ꯆꯥꯔꯣ꯫ ꯇꯥꯃꯣ ꯏꯖꯥꯎ, ꯍꯟꯗꯛ ꯆꯍꯤꯁꯤꯗꯤ ꯅꯣꯡꯁꯨ ꯏꯟꯊꯤ ꯅꯨꯡꯉꯥꯏꯅ ꯑꯃꯠꯇ ꯇꯥꯈꯤꯗ꯭ꯔꯦ꯫ ꯂꯧ ꯍꯨꯟꯈ꯭ꯔꯦ ꯍꯥꯏꯕ ꯑꯁꯤꯕꯨ ꯅꯣꯡꯒ ꯇꯥꯔꯛꯇ꯭ꯔꯕꯗꯤ ꯐꯔꯛ ꯑꯃ ꯏꯇꯥ ꯇꯥꯔꯣꯏꯗ꯭ꯔꯥ, ꯇꯥꯃꯣ ꯏꯖꯥꯎ? ꯅꯣꯡꯒꯤꯗꯤ ꯈꯜꯂꯨꯔꯅꯨ꯫ ꯃꯥ ꯉꯥꯏꯔꯗꯤ ꯆꯔꯥ ꯁꯣꯏꯗꯅ ꯍꯦꯜꯂꯅꯤ ꯑꯩꯈꯣꯏ꯫ ꯅꯪꯕꯨ ꯂꯧ ꯎꯕꯒꯤ ꯋꯥꯈꯜꯒ ꯂꯩꯔꯕ꯭ꯔꯥꯅꯦꯍꯦ? ꯅꯣꯡꯒꯤ ꯋꯥꯒ ꯍꯪꯉꯤꯁꯤꯕꯣ? ꯍꯥ? ꯃꯌꯥꯝꯅ ꯍꯥꯏꯔꯒ ꯑꯗꯨꯛ ꯂꯧꯔꯥꯡ ꯁꯨꯕ, ꯏꯊꯩ ꯐꯥꯠꯄ ꯈꯔ ꯇꯧꯔꯒ ꯑꯗꯨꯝ ꯂꯩꯔꯕ ꯅꯍꯥꯛꯅꯕꯣ? ꯑꯦ, ꯀꯩꯅꯣꯗ ꯇꯥꯃꯣ ꯏꯖꯥꯎ? ꯑꯩꯁꯨ ꯃꯌꯥꯝꯅ ꯇꯧꯅꯔꯤ ꯃꯌꯥꯝ ꯑꯁꯤ ꯂꯧ ꯎꯗ꯭ꯔꯕꯁꯨ ꯂꯣꯏꯅ ꯈꯪꯉꯤꯅꯤ ꯀꯩꯅꯣ꯫ ꯑꯩꯅ ꯈꯪꯗ꯭ꯔꯒꯕꯨ ꯇꯥꯃꯣ ꯏꯖꯥꯎꯅꯕꯨ ꯑꯩꯕꯨ ꯅꯦꯛꯂꯛꯂꯤꯕ ꯑꯁꯤ ꯅꯦꯛꯂꯛꯈꯤꯗ꯭ꯔꯣ? ꯑꯦ, ꯃꯗꯨꯃꯗꯤ ꯆꯨꯝꯃꯤꯅꯦꯍꯦ ꯏꯕꯣ꯫ ꯇꯧꯕꯒꯤꯕꯨꯗꯤ ꯈꯟꯖꯤꯜꯂꯨꯗꯕꯅꯤ꯫ ꯆꯍꯤ ꯈꯨꯗꯤꯡꯒꯤ ꯅꯌꯥꯝꯕꯒꯤ ꯂꯧꯁꯦ ꯏꯅꯥꯎꯅ ꯎꯕꯒ ꯆꯞ ꯃꯥꯟꯅꯔꯤꯕꯅꯤꯗꯣ꯫ ꯈꯪꯗꯦ, ꯊꯥꯖꯔꯨꯕ ꯍꯥꯏꯒꯗ꯭ꯔꯥ, ꯍꯩꯕꯒꯤ ꯍꯥꯏꯔꯗ꯭ꯔꯥ, ꯏꯅꯥꯎ ꯌꯥꯎꯗ꯭ꯔꯗꯤ ꯂꯧꯁꯤ ꯎꯕ ꯉꯝꯒꯗꯕ ꯃꯥꯟꯗꯦꯕꯨ꯫ ꯇꯥꯃꯣ ꯏꯖꯥꯎ, ꯑꯩ ꯂꯧꯁꯨ ꯎꯅꯤꯡꯉꯤ, ꯑꯗꯨꯕꯨ ꯑꯃꯨꯛꯁꯨ ꯍꯦꯛ ꯉꯝꯒꯗꯕ ꯃꯥꯟꯗꯕ꯫ ꯏꯃꯥ ꯄꯥꯕꯅ ꯀꯔꯤꯃꯠꯇꯁꯨ ꯊꯝꯕꯤꯔꯝꯕ ꯅꯠꯇꯕꯅꯤꯅ, ꯃꯤꯉꯣꯟꯗ ꯍꯦꯛ ꯍꯥꯏꯖꯔꯨꯕ ꯑꯗꯨꯁꯨ ꯃꯔꯧ ꯀꯧꯕꯅꯤꯅ ꯊꯥꯖꯕ ꯑꯃ ꯂꯩꯅꯗ꯭ꯔꯕꯗꯤ ꯃꯤꯅ ꯍꯦꯛꯇ ꯄꯤꯅꯤꯡꯗꯦꯗ ꯇꯥꯃꯣ ꯏꯖꯥꯎ꯫ ꯇꯧꯕꯒꯤꯕꯨꯗꯤ ꯂꯥꯏꯔꯕ ꯑꯩꯉꯣꯟꯗꯕꯨ ꯀꯅꯥꯅ ꯃꯔꯧ ꯁꯤꯟꯅꯅꯤꯡꯒꯅꯤ ꯍꯥꯏꯕꯒꯦꯗ? ꯍꯥꯏ, ꯊꯣꯡꯂꯦꯟ, ꯑꯩ ꯍꯧꯒꯠꯂꯒꯦꯍꯦ꯫ ꯍꯥ? ꯀꯔꯤꯅꯣ ꯅꯪꯅ ꯍꯥꯏꯔꯤꯕ ꯋꯥꯗꯨꯕꯣ? ꯅꯠꯇꯦ, ꯑꯁꯨꯛ ꯀꯨꯏꯕꯁꯤ ꯆꯍꯤ ꯈꯨꯗꯤꯡꯒꯤ ꯏꯅꯥꯎꯒꯤ ꯁꯔꯨꯛ ꯇꯝꯗ꯭ꯔꯕꯅꯦ? ꯍꯥ? ꯇꯥꯃꯣ ꯏꯖꯥꯎ, ꯁꯦ, ꯑꯃꯨꯛꯇ ꯐꯝꯊꯕꯤꯌꯣꯕ꯫ ꯅꯅꯥꯎꯒꯤꯗꯃꯛ ꯏꯌꯥꯝꯕꯅ ꯇꯧꯕꯤꯕꯁꯤꯡ ꯑꯗꯣ ꯑꯩ ꯂꯣꯏꯅ ꯈꯪꯖꯩ꯫ ꯅꯅꯥꯎꯅ ꯍꯥꯏꯖꯕꯗꯤ ꯑꯩꯒꯤꯅꯤ ꯍꯥꯏꯕ ꯁꯔꯨꯛ ꯑꯁꯤꯅꯤ ꯍꯥꯏꯕ ꯑꯃꯐꯥꯎ ꯂꯩꯇꯕ ꯑꯁꯦ, ꯃꯁꯤꯒꯤ ꯅꯨꯡꯉꯥꯏꯖꯗꯦ ꯍꯥꯏꯖꯕꯅꯤꯗ꯫ ꯁꯦ, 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 ꯂꯧ ꯎꯕ ꯍꯥꯏꯕꯁꯦ ꯅꯥꯏꯇꯣꯝ ꯍꯤꯡꯕ ꯅꯪꯒꯤꯗꯤ ꯎꯗ꯭ꯔꯕꯁꯨ ꯆꯞ ꯃꯥꯟꯅꯩ꯫ ꯍꯥ? ꯂꯧ ꯎꯔꯒ ꯅꯀꯣꯛꯁꯨ ꯃꯊꯥ ꯁꯥꯅꯤ, ꯅꯁꯥꯁꯨ ꯄꯨꯝꯊꯤꯠꯅꯤ꯫ ꯑꯩꯕꯨ ꯏꯅꯥꯎꯒꯤ ꯑꯋꯥꯃꯟ ꯃꯇꯤꯛ ꯆꯥꯅ ꯄꯤꯗ꯭ꯔꯕ꯭ꯔꯥꯅꯦ? ꯇꯥꯃꯩꯖꯥ, ꯁꯦ, ꯅꯅꯥꯎꯁꯨ ꯃꯌꯥꯝꯒ ꯃꯤꯃꯥꯟꯅꯅ ꯍꯤꯡꯅꯤꯡꯂꯨꯕꯅꯤ꯫ ꯏꯌꯥꯝꯕꯅ ꯑꯩꯒꯤꯗꯃꯛ ꯄꯤꯕꯤꯔꯤꯕ ꯑꯁꯨꯝꯅꯗꯤ ꯃꯥꯂꯦꯝ ꯑꯁꯤꯗ ꯀꯅꯥꯅꯁꯨ ꯇꯧꯔꯝꯂꯣꯏ ꯍꯥꯏꯖꯅꯤꯡꯏ꯫ ꯄꯣꯛꯃꯤꯟꯅꯕ ꯃꯅꯥꯎ ꯑꯃꯗ ꯇꯧꯐꯝ ꯊꯣꯛꯄ ꯄꯨꯝꯅꯃꯛꯁꯤꯡ ꯑꯗꯨꯕꯨ ꯅꯅꯥꯎꯗ ꯍꯥꯏꯊꯕꯤꯔꯤꯕꯅꯤ꯫ ꯃꯗꯨꯃꯛꯅꯁꯨ ꯉꯁꯤ ꯈꯨꯡꯒꯪ ꯑꯁꯤꯗ ꯅꯅꯥꯎ ꯊꯣꯡꯂꯦꯟ ꯍꯤꯡꯕ ꯉꯝꯖꯔꯤꯕꯅꯤꯅꯦ꯫ ꯇꯥꯃꯩꯖꯥꯎ! ꯇꯥꯃꯩꯖꯥꯎ! ꯍꯩ! ꯀꯅꯥꯅꯣꯅꯦ ꯑꯁꯨꯛ ꯀꯟꯅ ꯆꯦꯜꯂꯛꯂꯒ ꯑꯩꯕꯨ ꯀꯧꯔꯤꯁꯤꯕꯣ? ꯇꯥꯃꯩꯖꯥꯎ, ꯃꯁꯤꯗꯤ ꯏꯇꯥꯎ ꯄꯨꯡꯉꯧꯅꯤꯅꯦ꯫ ꯍꯩ, ꯍꯩ, ꯍꯩ꯫ ꯍꯥꯏ! ꯄꯨꯡꯉꯧ! ꯀꯩꯗꯧꯔꯦ? ꯅꯪꯅ ꯑꯗꯨꯛ ꯄꯥꯈꯠꯅ ꯆꯦꯜꯂꯛꯂꯤꯕꯗꯤ? ꯂꯥꯎ, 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 ꯂꯥꯎ꯫ ꯆꯪꯉꯣ꯫ ꯀꯔꯤꯅꯣ ꯇꯝꯃꯣ꯫ ꯇꯥꯃꯩꯖꯥꯎ! ꯇꯥꯃꯩꯖꯥꯎ! ꯏꯇꯩꯃꯗꯣ, ꯇꯥꯃꯩꯖꯥꯎ! ꯍꯥꯏ! ꯅꯇꯩꯃ ꯀꯩꯗꯧꯔꯦ? ꯍꯥꯏꯌꯨ꯫ ꯇꯥꯃꯩꯖꯥꯎ, ꯏꯇꯩꯃꯗꯣ ꯏꯆꯥ ꯅꯨꯄꯥ ꯑꯃ ꯐꯪꯖꯍꯧꯔꯦ꯫ ꯑꯗꯣ, ꯇꯥꯃꯩꯖꯥꯎ! ꯍꯥꯏꯌꯨ꯫ ꯀꯩꯗꯧꯔꯦ? ꯍꯥ? ꯏꯆꯥ ꯑꯃ ꯐꯪꯖꯔꯕꯀꯣ? ꯍꯩ, ꯄꯨꯡꯉꯧ, ꯅꯪꯅ ꯑꯗꯨꯛ ꯅꯨꯡꯉꯥꯏꯇꯅ ꯌꯦꯡꯂꯤꯕꯗꯤ? ꯍꯩ, ꯄꯨꯡꯉꯧ, ꯍꯥꯏꯌꯨ, ꯅꯍꯥꯛꯅ ꯂꯣꯠꯂꯤꯕ ꯋꯥꯗꯨ ꯀꯔꯤꯅꯣ? ꯇꯥꯃꯩꯖꯥꯎ, ꯇꯥꯃꯩꯖꯥꯎ, ꯏꯇꯩꯃꯗꯣ ꯏꯆꯥ ꯅꯨꯄꯥ ꯑꯗꯨꯕꯨ ꯁꯤꯟꯅꯔꯝꯂꯒ ꯇꯥꯏꯕꯪꯄꯥꯜ ꯑꯁꯤꯕꯨ ꯊꯥꯗꯣꯛꯈꯤꯅꯤ, ꯇꯥꯃꯩꯖꯥꯎ꯫ ꯀꯔꯤ? ꯀꯔꯤ ꯍꯥꯏꯕ? ꯃꯗꯨ ꯑꯣꯏꯕ ꯌꯥꯔꯣꯏ꯫ ꯃꯗꯨ ꯑꯣꯏꯊꯣꯛꯄ ꯌꯥꯔꯣꯏ꯫ ꯃꯗꯨ ꯑꯣꯏꯕ ꯌꯥꯔꯣꯏ꯫ ꯇꯥꯃꯩꯖꯥꯎ, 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 ꯑꯃꯨꯛꯇ ꯇꯞꯊꯕꯤꯈꯣ꯫ ꯅꯅꯥꯎꯒ ꯄꯨꯟꯅ ꯆꯠꯃꯤꯟꯅꯁꯤ꯫ ꯇꯥꯃꯩꯖꯥꯎ, ꯁꯦ, ꯇꯥꯃꯩꯖꯥꯎ, ꯏꯇꯥꯎ, ꯂꯥꯎ, ꯑꯩꯈꯣꯏ ꯄꯨꯟꯅ ꯍꯦꯛꯇ ꯆꯠꯂꯁꯤ꯫ ꯑꯣ, ꯄꯨꯟꯁꯤꯒꯤ ꯑꯋꯥ ꯅꯨꯡꯉꯥꯏꯒꯤ ꯇꯤꯡꯈꯪ ꯃꯌꯥꯏ ꯆꯝꯍꯟꯕ ꯅꯪꯗ꯭ꯔꯤꯉꯩ ꯅꯪꯗꯤ ꯇꯥꯏꯕꯪ ꯊꯥꯗꯣꯛꯇꯨꯅ ꯆꯠꯂꯕꯀꯣ꯫ ꯑꯅꯧꯕ ꯄꯨꯟꯁꯤꯒꯤ ꯅꯨꯡꯉꯥꯏꯕ ꯃꯍꯥꯎ ꯑꯃ ꯇꯪꯂꯝꯗꯥꯏ ꯇꯥꯡꯀꯛ ꯑꯁꯤꯗ ꯅꯪꯗꯤ ꯅꯤꯡꯉꯥꯏꯗꯅ ꯇꯨꯝꯈ꯭ꯔꯦ꯫ ꯈꯨꯏꯗꯨꯅ ꯂꯩꯔꯝꯂꯕ ꯄꯨꯟꯁꯤꯕꯨ ꯑꯃꯨꯛ ꯅꯧꯅ ꯃꯌꯣꯟ ꯆꯣꯡꯍꯟꯕꯤꯔꯝꯃꯤ ꯅꯪꯕꯨ ꯀꯅꯥꯒꯤꯗꯃꯛ ꯊꯋꯥꯏ ꯃꯆꯥ ꯑꯁꯤꯕꯨ ꯏꯐꯝꯗ ꯁꯤꯟꯅꯔꯝꯗꯨꯅ ꯆꯠꯂꯤꯕꯅꯣ ꯅꯍꯥꯛ? ꯑꯩ ꯄꯦꯟꯗꯦ꯫ ꯑꯩ ꯍꯟꯗꯛꯀꯤ ꯃꯄꯣꯛ ꯑꯁꯤ ꯄꯦꯟꯃꯟꯗꯦ꯫ ꯊꯣꯡꯂꯦꯟ, ꯌꯦꯡ, ꯅꯇꯩꯃꯁꯦ ꯅꯌꯥꯝꯕꯅ ꯀꯧꯔꯤꯕꯁꯤ ꯈꯨꯝꯃꯛꯈꯤꯗ꯭ꯔꯦ꯫ ꯅꯣꯡꯃꯇ ꯑꯩꯒꯤ ꯅꯥꯎꯁꯨꯝꯗ ꯇꯨꯝꯈꯤꯗꯕ꯫ ꯉꯁꯤꯗꯤ ꯑꯩꯅ ꯅꯥꯎꯁꯨꯝ ꯑꯃꯠꯇ ꯉꯪꯗ꯭ꯔꯕꯁꯨ ꯆꯤꯟꯕꯥꯜ ꯊꯣꯡ ꯑꯁꯤꯗꯒꯤ ꯍꯤꯛꯅ ꯀꯞꯆꯕꯁꯤ ꯇꯥꯔꯒ ꯅꯤꯡꯉꯥꯏꯗꯅ ꯌꯥꯇꯥꯛ꯫ ꯑꯁꯨꯛ ꯅꯨꯡꯁꯤꯕ ꯁꯛꯇꯝ ꯑꯁꯤꯕꯨ ꯏꯈꯨꯠꯃꯛꯅ ꯂꯩꯔꯣꯟ ꯆꯟꯒꯅꯤ ꯈꯟꯕꯗ ꯅꯌꯥꯝꯕꯒꯤ ꯊꯃꯣꯏꯅꯨꯡꯗꯗꯤ ꯃꯧꯐꯝ ꯃꯁꯤꯡ ꯈꯪꯗꯅ ꯇꯧꯈ꯭ꯔꯦꯅꯦ ꯏꯅꯥꯎ꯫ ꯇꯥꯃꯤꯖꯥꯎ, ꯁꯦ, ꯑꯃꯥꯏꯕꯁꯨ ꯂꯦꯡꯁꯤꯟꯗꯨꯅ ꯂꯩꯔꯦ꯫ ꯅꯅꯥꯎ ꯁꯦꯝꯒꯦꯁꯦ꯫ ꯏꯌꯥꯝꯕꯒꯤ ꯊꯃꯣꯏꯅꯨꯡꯗ ꯆꯥꯛꯂꯤꯕ ꯃꯩꯔꯤ ꯑꯗꯣ ꯄꯤꯛꯂꯤꯕ ꯑꯉꯥꯡ ꯑꯁꯤꯒꯤ ꯈꯜꯂꯗꯨꯅ ꯑꯃꯨꯛꯇꯗꯤ, ꯑꯃꯨꯛꯇꯗꯤ ꯃꯨꯊꯠꯄꯤꯈꯣꯕ ꯇꯥꯃꯤꯖꯥꯎ꯫ ꯆꯨꯈꯠꯂꯨꯕ ꯇꯧꯗꯅ ꯅꯥꯏꯇꯣꯝ ꯍꯧꯔꯛꯂꯤꯕ ꯃꯩꯔꯤ ꯑꯁꯤꯅ ꯍꯛꯆꯥꯡ ꯁꯤꯟꯕ ꯊꯨꯡꯅ ꯃꯩ ꯋꯥꯏꯔꯛꯂꯤ꯫ ꯍꯧꯖꯤꯛ ꯑꯩꯅ ꯇꯧꯒꯗꯕꯁꯤꯕꯨ ꯀꯔꯤꯅꯣ? ꯊꯣꯡꯂꯦꯟ, ꯁꯦ, ꯑꯉꯥꯡ ꯑꯁꯤ ꯅꯪ ꯄꯨꯗꯨꯅ ꯆꯠꯈ꯭ꯔꯣ꯫ ꯇꯥꯃꯩꯖꯥꯎ꯫ ꯇꯨꯝꯂꯤꯕ ꯃꯃꯥ ꯑꯁꯤꯕꯨ ꯀꯧꯗꯨꯅ ꯂꯦꯞꯄ ꯂꯩꯇꯅ ꯀꯞꯂꯤꯕ ꯊꯋꯥꯏ ꯃꯆꯥ ꯑꯁꯤꯒꯤ ꯈꯣꯟꯖꯦꯜ ꯑꯁꯤꯅ ꯑꯩꯕꯨ ꯇꯠꯇꯅ ꯀꯥꯏꯍꯧꯔꯛꯂꯦ꯫ ꯅꯥꯎ, ꯁꯦ, ꯃꯃꯥ ꯂꯩꯇ꯭ꯔꯦ ꯍꯥꯏꯕ ꯈꯪꯗ꯭ꯔꯤꯉꯩ ꯅꯪ ꯄꯨꯗꯨꯅ ꯆꯠꯈ꯭ꯔꯣ꯫ ꯇꯥꯃꯩꯖꯥꯎ, ꯏꯌꯥꯝꯕꯅ ꯍꯥꯏꯕꯤꯔꯤꯕ ꯑꯗꯨꯕꯨ ꯀꯔꯤꯅꯣ? ꯁꯦ, ꯏꯆꯥꯁꯤꯅ ꯃꯄꯨꯡ ꯃꯔꯩ ꯐꯥꯔꯛꯄ ꯐꯥꯎꯕꯗꯤ ꯅꯅꯥꯎꯁꯨ ꯃꯇꯦꯡ ꯑꯗꯨꯛ ꯇꯧꯖꯒꯦ꯫ ꯑꯉꯥꯡ ꯑꯁꯤꯕꯨ ꯄꯨꯗꯨꯅ ꯆꯠꯈ꯭ꯔꯣ ꯍꯥꯏꯕꯗꯨꯃꯗꯤ ꯇꯥꯃꯩꯖꯥꯎ, ꯑꯗꯨꯝꯅꯗꯤ ꯍꯥꯏꯕꯤꯒꯅꯨꯅꯦ ꯅꯅꯥꯎꯗ꯫ ꯁꯦ, ꯇꯥꯃꯩꯖꯥꯎ, ꯍꯧꯒꯠꯂꯣ꯫ ꯏꯇꯩꯃꯒꯤ ꯃꯊꯧ ꯃꯉꯝ ꯑꯁꯤꯇꯗꯤ ꯃꯄꯨꯡ ꯐꯥꯅ ꯑꯃꯨꯛꯇ ꯄꯥꯡꯊꯣꯛꯅꯕ ꯇꯧꯁꯤꯅꯦ ꯇꯥꯃꯩꯖꯥꯎ꯫ ꯏꯕꯨꯡꯉꯣ, ꯅꯍꯥꯛꯅ ꯑꯃꯨꯛꯇ ꯄꯨꯊꯣꯛꯅꯕ ꯇꯧ꯫ ꯏꯄꯥ ꯋꯥ ꯍꯪꯒꯦ꯫ ꯃꯩꯖꯥꯎ, ꯅꯍꯥꯛꯀꯤ ꯂꯣꯏꯅꯕꯤꯁꯤ ꯀꯔꯝꯅ ꯄꯣꯠꯂꯣꯏꯅꯤꯡꯕꯒꯦ? ꯏꯄꯥꯗ ꯍꯥꯏꯌꯨ꯫ ꯇꯥꯃꯩꯖꯥꯎ, ꯁꯦ, ꯎꯪꯗꯨꯅ ꯂꯩꯔꯅꯣꯕ꯫ ꯊꯦꯡꯖꯤꯟꯈ꯭ꯔꯅꯤꯕ ꯃꯇꯝꯁꯦ꯫ ꯏꯄꯥ ꯑꯃꯥꯏꯕꯅ ꯍꯪꯂꯤꯕ ꯑꯁꯦ ꯇꯥꯃꯩꯖꯥꯎ, ꯃꯁꯤ ꯍꯥꯟꯅ ꯑꯃꯨꯛꯇ ꯄꯥꯎꯈꯨꯝ ꯄꯤꯕꯤꯈ꯭ꯔꯣ꯫ ꯁꯦ, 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 ꯏꯄꯥ ꯋꯥ ꯍꯥꯏꯒꯦ꯫ ꯅꯨꯡꯁꯤꯠꯇ ꯄꯣꯠꯂꯣꯏꯕ, ꯃꯩꯔꯤꯗ ꯄꯣꯠꯂꯣꯏꯕ, ꯂꯩꯔꯣꯟꯅꯨꯡꯗ ꯄꯣꯠꯂꯣꯏꯕ ꯍꯥꯏꯗꯅ ꯂꯩꯔꯤꯕ ꯃꯩꯇꯩ ꯑꯩꯈꯣꯏꯒꯤ ꯄꯊꯥꯞ ꯑꯍꯨꯝ ꯑꯁꯤꯗ ꯏꯆꯥꯅ ꯄꯥꯝꯕ ꯃꯑꯣꯡ ꯑꯗꯣ ꯑꯃꯨꯛꯇ ꯍꯥꯏꯌꯨ꯫ ꯏꯄꯥ, ꯅꯆꯥꯒꯤ ꯑꯄꯥꯝꯕꯗꯤ ꯂꯩꯔꯣꯟ ꯆꯟꯕꯗ ꯑꯣꯏꯔꯦ꯫ ꯐꯔꯦ, ꯐꯔꯦ꯫ ꯍꯥꯏ, ꯅꯍꯥ, ꯁꯦ, ꯑꯉꯥꯡ ꯑꯗꯨ ꯌꯨꯝꯊꯪꯅꯕꯒꯤꯁꯤꯗ ꯑꯃꯨꯛꯇ ꯊꯝꯃꯨꯔꯣ꯫ ꯃꯥꯡꯗ ꯇꯥꯗꯨꯅ ꯂꯩꯔꯤꯕ ꯊꯕꯛꯁꯤꯡ ꯑꯁꯤ ꯑꯃꯨꯛꯇ ꯍꯥꯟꯅ ꯊꯨꯞꯍꯟꯈꯤꯅꯕ ꯇꯧꯁꯤ꯫ ꯐꯒꯅꯤ ꯏꯄꯨ꯫ ꯃꯩꯖꯥꯎꯒꯤ ꯂꯣꯏꯅꯕꯤ ꯅꯨꯃꯤꯠ ꯑꯗꯨꯗ ꯄꯣꯠꯂꯣꯏꯈꯤꯔꯝꯃꯤ꯫ ꯃꯩꯖꯥꯎ ꯅꯨꯡꯉꯥꯏꯇꯕ ꯋꯥꯈꯜ ꯀꯌꯥ ꯑꯗꯨꯅ ꯃꯍꯥꯛꯀꯤ ꯋꯥꯈꯜ ꯂꯩꯈꯥ ꯇꯥꯕ ꯍꯧꯔꯛꯂꯝꯃꯤ꯫ ꯑꯉꯥꯎꯕꯒꯨꯝ ꯃꯆꯤ ꯃꯆꯤ ꯎꯪ ꯎꯪꯂꯗꯨꯅ ꯄꯨꯟꯁꯤ ꯂꯦꯟꯕ ꯍꯧꯔꯛꯂꯝꯃꯤ꯫ ꯄꯤꯛꯂꯤꯕ ꯃꯆꯥ ꯑꯗꯨꯕꯨ ꯑꯄꯣꯛꯄ ꯃꯄꯥꯒꯤ ꯃꯍꯨꯠ ꯁꯤꯜꯂꯗꯨꯅ ꯊꯣꯡꯂꯦꯟ ꯌꯨꯝꯊꯣꯡ ꯈꯨꯗꯤꯡꯗ ꯃꯕꯨꯛ ꯏꯟꯕꯤꯅꯕ ꯍꯥꯏꯗꯨꯅ ꯀꯣꯏꯅ ꯆꯠꯇꯨꯅ ꯍꯥꯏꯖꯔꯝꯃꯤ꯫ ꯃꯩꯖꯥꯎ ꯆꯥꯗ ꯊꯛꯇꯕꯗ ꯃꯍꯥꯛꯀꯤ ꯍꯛꯆꯥꯡꯒꯤ ꯐꯤꯕꯝ ꯑꯁꯨꯝ ꯁꯣꯛꯆꯤꯜꯂꯛꯄ ꯍꯦꯟꯖꯤꯜꯂꯛꯂꯝꯃꯤ꯫ ꯅꯣꯡꯃꯗꯤ, ꯇꯥ ꯃꯩꯖꯥꯎ! ꯇꯥ ꯃꯩꯖꯥꯎ! ꯀꯩꯗꯧꯔꯦ? ꯍꯥ? ꯀꯔꯤꯅꯣ ꯇꯥ ꯃꯩꯖꯥꯎꯅ ꯇꯧꯔꯝꯂꯤꯕ ꯑꯁꯤꯕꯣ? ꯑꯣ, ꯏꯁꯤꯡ ꯏꯆꯝ ꯑꯃꯨꯛꯇ ꯄꯨꯊꯣꯔꯛꯀꯦꯁꯦ꯫ ꯍꯥꯏ, ꯊꯣꯡꯂꯦꯟ, ꯂꯧꯔꯨꯔꯅꯨ꯫ ꯉꯁꯤꯗꯤ ꯅꯌꯥꯝꯕꯒꯤ ꯆꯠꯅꯕꯒꯤ ꯃꯇꯝ ꯑꯗꯨ ꯌꯧꯔꯛꯂꯦ꯫ ꯏꯅꯥꯎꯅ ꯍꯣꯠꯅꯔꯤꯕꯁꯤ ꯎꯕꯗ ꯑꯩꯒꯤ ꯏꯆꯥ ꯑꯋꯥꯠ ꯑꯄꯥ ꯂꯩꯇꯅ ꯅꯨꯡꯉꯥꯏꯅ ꯍꯤꯡꯂꯅꯤ ꯍꯥꯏꯕ ꯑꯩ ꯈꯪꯂꯦ꯫ ꯇꯥ ꯃꯩꯖꯥꯎ꯫ ꯁꯦ, ꯌꯦꯡꯉꯨ, ꯉꯁꯤ ꯑꯩꯒꯤ ꯂꯩꯖꯔꯤꯕ ꯂꯧ ꯏꯪꯈꯣꯜ, ꯂꯟ ꯊꯨꯝ ꯄꯨꯝꯅꯃꯛꯁꯦ ꯑꯩꯒꯤ ꯏꯆꯥ ꯑꯁꯤꯒꯤ꯫ ꯏꯆꯥꯒꯤ ꯃꯔꯜꯗꯤ ꯑꯩꯒꯤ ꯏꯆꯥꯕꯨ ꯃꯄꯥ ꯁꯛꯅ ꯅꯥꯎꯀꯣꯟꯕꯤꯔꯤꯕ ꯅꯍꯥꯛꯀꯤꯁꯨꯅꯤ꯫ ꯇꯥ ꯃꯩꯖꯥꯎ, ꯀꯔꯤꯅꯣ ꯇꯥ ꯃꯩꯖꯥꯎꯅ ꯍꯥꯏꯕꯤꯔꯤꯕꯁꯤꯡ ꯑꯗꯨꯕꯣ? ꯑꯩꯅ ꯍꯥꯏꯔꯤꯕꯁꯦ ꯑꯁꯦꯡꯕꯅꯤ꯫ ꯏꯅꯥꯎ꯫ ꯇꯥ ꯃꯩꯖꯥꯎ! ꯇꯥ ꯃꯩꯖꯥꯎ! ꯇꯥ ꯃꯩꯖꯥꯎ! ꯑꯣ, ꯏꯌꯥꯝꯕꯗꯤ ꯍꯨ ꯆꯦꯜꯂꯕ ꯄꯥꯝꯕꯤ ꯑꯁꯤꯕꯨ ꯆꯥꯁꯤꯜꯂꯗꯨꯅ ꯏꯆꯥ ꯏꯇꯣꯝꯗꯗ ꯊꯋꯥꯏ ꯊꯥꯖꯔꯤꯕ ꯍꯥꯏꯕꯗꯨ ꯑꯣꯏꯔꯕꯀꯣ? ꯑꯩ ꯑꯃꯠꯇ ꯀꯜꯂꯛꯇꯦ꯫ ꯂꯟ ꯊꯨꯝ ꯄꯨꯝꯕ ꯑꯃꯠꯇ ꯀꯜꯂꯛꯄ ꯍꯥꯏꯕꯗꯨ ꯂꯩꯖꯗꯦ꯫ ꯅꯅꯥꯎꯅ ꯄꯥꯝꯖꯈꯤꯕꯗꯤ ꯃꯄꯥ ꯃꯆꯥ ꯑꯅꯤꯅ ꯅꯣꯛꯅ ꯈꯦꯅ ꯍꯔꯥꯎꯅ ꯄꯨꯟꯁꯤ ꯂꯦꯟꯕ ꯑꯗꯨꯇꯅꯤ, ꯇꯥ ꯃꯩꯖꯥꯎ꯫ ꯇꯥ ꯃꯩꯖꯥꯎ, ꯀꯔꯤꯒꯤꯅꯣ ꯑꯁꯨꯛ ꯂꯨꯝꯕ ꯄꯣꯠꯂꯨꯝ ꯑꯃꯕꯨ ꯏꯊꯛ ꯑꯁꯤꯗ ꯊꯥꯡꯒꯠꯄꯤꯔꯝꯂꯤꯕꯗꯤ, ꯇꯥ ꯃꯩꯖꯥꯎ? ꯕꯥꯖꯤ! ꯍꯣ ꯕꯥꯖꯤ! ꯀꯔꯤꯅꯣ ꯀꯞꯇꯅ ꯂꯩꯔꯤꯕꯗꯨꯕꯣ? ꯏꯇꯣꯟ ꯄꯨꯡꯉꯣꯛ ꯑꯃꯠꯇ ꯂꯩꯔꯝꯗꯦ꯫ ꯍꯥꯏ, ꯀꯔꯤꯅꯣ ꯅꯍꯥꯛꯅ ꯑꯗꯨ ꯀꯟꯅ ꯂꯥꯎꯔꯤꯕ ꯑꯗꯨꯕꯣ? ꯑꯩꯁꯤ ꯂꯥꯎꯔꯒ ꯍꯥꯠꯂꯒꯦ ꯍꯥꯏꯔꯤꯕ꯭ꯔꯣ ꯅꯪꯕꯣ? ꯅꯆꯥꯅꯨꯄꯥ ꯑꯩ ꯑꯃꯈꯛ ꯂꯩꯕꯁꯤ ꯌꯣꯛꯄ ꯉꯝꯗꯗꯅ ꯀꯞꯄꯤꯅꯦꯕ꯫ ꯏꯄꯨ ꯆꯥꯎꯕꯜꯒꯤ ꯃꯆꯥꯅꯨꯄꯥ 15 ꯌꯣꯛꯂꯤꯕꯗꯨꯗꯤ ꯅꯣꯛ ꯅꯣꯛꯇꯅ ꯍꯤꯡꯃꯤꯅꯤ꯫ ꯑꯩꯁꯤꯕꯨ ꯀꯌꯥꯃꯨꯛ ꯌꯥꯝꯅ ꯐꯠꯇꯕ ꯅꯆꯥꯅꯣꯕ? ꯏꯆꯥ ꯌꯥꯝꯅ ꯐꯩ꯫ ꯏꯆꯥꯗꯤ ꯏꯄꯥꯒꯤ ꯃꯇꯦꯡ ꯄꯥꯡꯗꯕ ꯈꯪ꯫ ꯏꯆꯥ ꯌꯥꯝꯅ ꯐꯩ꯫ ꯃꯄꯥꯗ ꯄꯥꯈꯣꯟ ꯁꯤꯔꯒ ꯅꯨꯡꯉꯥꯏꯅ ꯂꯩꯒꯦ ꯈꯟꯕ ꯑꯩ ꯏꯆꯥꯅꯤꯗꯣ꯫ ꯅꯨꯡꯉꯥꯏꯕꯕꯨ ꯌꯥꯝꯅ ꯄꯥꯝꯖꯕ ꯑꯩꯒꯤ ꯏꯆꯥꯅꯤ꯫ ꯍꯥꯏ, ꯇꯥꯔꯨꯆꯣ, ꯌꯦꯡꯉꯨꯆꯣ꯫ ꯇꯥ ꯆꯥꯎꯕꯜꯅ ꯃꯆꯥ ꯃꯌꯥꯝ ꯑꯗꯨꯒ ꯅꯣꯛ ꯅꯣꯛꯇꯨꯅ, ꯅꯣꯛꯈꯤꯗꯅ ꯍꯤꯡꯃꯤꯟꯅꯔꯤꯕꯁꯤꯡ ꯑꯗꯨꯕꯨ ꯃꯤꯒꯤ ꯃꯆꯥꯗꯤ ꯁꯨꯒꯅꯤ ꯅꯣꯝꯒꯅꯤ ꯈꯪ꯫ ꯃꯄꯥꯕꯨ ꯅꯨꯡꯉꯥꯏꯅ ꯊꯝꯒꯦ ꯍꯥꯏꯗꯨꯅ ꯀꯟꯅ ꯁꯨ ꯅꯣꯝꯂꯤ꯫ ꯍꯣꯏ, ꯅꯪꯗꯧꯅ ꯇꯧꯕ ꯃꯆꯥ ꯑꯃꯠꯇ ꯍꯦꯛ ꯌꯥꯎꯗꯕꯅꯤꯅꯦ꯫ ꯑꯁ, ꯉꯥꯡꯈ꯭ꯔꯗꯤ ꯂꯦꯞꯇꯕꯤꯁꯦ ꯑꯃꯨꯛ ꯇꯧꯔꯛꯑꯦꯅꯦ꯫ ꯇꯧꯕꯨꯗꯤ ꯑꯩꯁꯤ ꯏꯁꯥꯒꯤ ꯈꯨꯗꯩ ꯐꯥꯎꯕ ꯍꯦꯛ ꯁꯨ ꯆꯥꯝ ꯇꯧꯅꯤꯡꯗ꯭ꯔꯕꯅꯤ꯫ ꯕꯥꯖꯤꯅ ꯍꯥꯏꯔꯤꯁꯦ ꯑꯩꯅ ꯇꯥꯕꯗ ꯂꯣꯏꯅꯗꯤ ꯆꯨꯝꯃꯤꯁꯦ꯫ ꯑꯣ ꯕꯥꯖꯤ, ꯁꯦ, ꯍꯥꯏꯔꯣ ꯕꯥꯖꯤꯅ ꯇꯧꯍꯟꯅꯤꯡꯉꯤꯕꯗꯣ꯫ ꯀꯔꯤꯅꯣ ꯍꯥꯏꯗꯣ? ꯅꯆꯥꯗ ꯃꯌꯦꯛ ꯁꯦꯡꯅ ꯍꯥꯏꯕꯤꯔꯣ ꯉꯁꯤꯗꯤ꯫ ꯍꯥꯏ, ꯏꯆꯥ ꯏꯕꯨꯡꯉꯣ, ꯉꯁꯤꯗꯤ ꯀꯔꯤꯅꯣ ꯏꯆꯥꯒꯤ ꯋꯥꯁꯤꯡ ꯑꯁꯤꯕꯨ ꯍꯥꯏꯐꯦꯠ ꯅꯨꯡꯁꯤꯒꯨꯝ ꯂꯥꯛꯀꯨꯝ ꯇꯧꯏꯅꯦꯍꯦ꯫ ꯏꯆꯥꯕꯨ ꯏꯄꯥꯅ ꯀꯔꯤꯒꯤ ꯋꯥꯍꯟꯅꯤꯡꯂꯨꯅꯤ? ꯄꯨꯟꯁꯤ ꯑꯁꯤ ꯍꯤꯡꯕꯗ ꯇꯥꯡꯀꯛ ꯀꯌꯥ ꯑꯃꯔꯣꯝ ꯑꯃꯗ ꯍꯣꯜꯂꯗꯨꯅ ꯂꯥꯛꯀꯗꯧꯔꯤꯕꯅꯤ꯫ ꯄꯨꯟꯁꯤꯒꯤ ꯍꯤꯔꯦꯟ ꯍꯤꯖꯥꯎ ꯑꯁꯤ ꯏꯔꯩ ꯅꯣꯡꯂꯩ ꯀꯜꯂꯕ ꯏꯄꯥꯛꯇ ꯍꯣꯟꯕ ꯆꯥꯟꯅꯗꯦ꯫ ꯉꯁꯤ ꯏꯄꯥꯅ ꯄꯥꯝꯂꯤꯕ ꯑꯁꯤ ꯄꯨꯝꯅꯃꯛꯁꯤꯡ ꯑꯗꯨꯕꯨ ꯆꯥꯟꯅꯗ꯭ꯔꯕꯁꯨ, ꯏꯆꯥꯅ ꯋꯥꯈꯜꯒꯤ ꯅꯧ ꯑꯗꯨꯕꯨ ꯄꯥꯏꯔꯗꯨꯅ ꯄꯥꯕꯒꯤ ꯍꯤꯊꯥꯡꯐꯝ ꯑꯗꯨ ꯐꯥꯎꯕꯇꯪ ꯏꯃꯥꯏ ꯆꯨꯝꯗꯨꯅ ꯍꯣꯟꯕ ꯉꯝꯕ ꯇꯝꯕ ꯅꯍꯥ ꯑꯃꯈꯛ ꯑꯣꯏꯍꯟꯅꯤꯡꯕꯒꯤ ꯋꯥꯇꯅꯤꯅꯦ꯫ ꯕꯥꯖꯤ, ꯕꯥꯖꯤꯅ ꯉꯥꯡꯕ ꯍꯥꯏꯕ ꯄꯨꯝꯕ ꯑꯆꯨꯝꯕ ꯉꯥꯛꯇꯅꯤ꯫ ꯉꯁꯤ ꯐꯥꯎꯕ ꯏꯄꯥꯅ ꯂꯝꯖꯤꯡ ꯂꯝꯇꯥꯛꯄꯤꯔꯤꯕꯒꯤ ꯃꯔꯝ ꯅꯆꯥꯅ ꯃꯔꯝ ꯄꯨꯝꯅꯃꯛ ꯈꯪꯖꯩ꯫ ꯄꯨꯝꯅꯃꯛ ꯈꯪꯂꯨꯔꯕꯁꯨ ꯊꯕꯛ ꯑꯣꯏꯅ ꯍꯦꯛ ꯄꯥꯡꯊꯣꯛꯄꯗꯤ ꯉꯝꯖꯈꯤꯗꯦ꯫ ꯍꯣꯏ, ꯏꯆꯥ ꯋꯥ ꯉꯥꯡꯕ ꯊꯣꯛꯏꯅꯦ꯫ ꯆꯠꯂꯣ, ꯃꯅꯨꯡꯗ ꯆꯪꯂꯒ ꯅꯐꯤ ꯅꯔꯣꯜꯁꯤꯡ ꯑꯗꯨ ꯑꯃꯨꯛꯇ ꯍꯣꯡꯗꯣꯛꯅꯕ ꯇꯧꯔꯨꯆꯣ꯫ ꯑꯁ, ꯑꯃꯨꯛ ꯀꯩꯗꯧꯔꯒꯦ, ꯕꯥꯖꯤ? ꯍꯣꯏ, ꯆꯠꯇ ꯆꯠꯂꯨꯅꯦ꯫ ꯑꯗꯨꯒ ꯅꯤꯡꯊꯤꯅ ꯏꯔꯨꯖ ꯃꯥꯏꯊꯒꯗꯕꯅꯤ꯫ ꯉꯁꯤꯗꯤ ꯅꯪ ꯃꯥꯃ ꯑꯃꯥꯏꯕ ꯄꯨꯛꯆꯥꯎ ꯍꯣꯏꯗ ꯆꯠꯀꯗꯧꯔꯤꯕꯅꯤ꯫ ꯀꯩꯅꯣ ꯕꯥꯖꯤ? ꯑꯃꯥꯏꯕ ꯄꯨꯛꯆꯥꯎꯕꯨ ꯃꯥꯃ ꯀꯀꯥꯏꯗꯅ ꯇꯧꯔꯛꯏꯁꯤꯕꯣ? ꯃꯉꯣꯟꯗꯕꯨ ꯑꯩꯅ ꯃꯥꯃ ꯀꯃꯥꯏ ꯀꯧꯗꯣꯏꯅꯣ? ꯃꯤꯒꯤ ꯂꯥꯏꯁꯪ ꯄꯥꯟꯅꯗꯅ ꯂꯩꯕ ꯍꯅꯨꯕꯗꯨꯕꯣ? ꯏꯄꯥꯒꯤ ꯏꯕꯨꯡꯉꯣ, ꯆꯠꯂꯣ꯫ ꯅꯤꯡꯊꯤꯅ ꯏꯔꯨꯖ ꯃꯥꯏꯊꯖꯕ ꯂꯣꯏꯔꯕ ꯃꯇꯨꯡꯗ ꯏꯆꯥꯅ ꯈꯪꯅꯤꯡꯂꯤꯕ ꯄꯨꯝꯕ ꯑꯗꯣ ꯏꯄꯥꯅ ꯍꯥꯏꯔꯒꯦ꯫ ꯎꯇꯣꯟ ꯃꯄꯥꯅ ꯍꯥꯏꯕꯒꯤ ꯃꯇꯨꯡ ꯏꯟꯅ ꯏꯔꯨꯖ ꯃꯥꯏꯊꯖꯕ ꯂꯣꯏꯔꯕ ꯃꯇꯨꯡ ꯑꯉꯧꯕ ꯐꯤꯖꯣꯜꯅ ꯂꯩꯇꯦꯡꯂꯝꯃꯤ꯫ ꯃꯄꯥ ꯃꯆꯥ ꯑꯅꯤ ꯑꯗꯨ ꯍꯧꯅꯔꯗꯨꯅ ꯑꯃꯥꯏꯕ ꯄꯨꯛꯆꯥꯎꯒꯤ ꯅꯥꯛ ꯇꯝꯅ ꯈꯣꯡꯁꯥꯟꯕ ꯍꯧꯔꯛꯂꯝꯃꯤ꯫ ꯑꯃꯥꯏꯕ ꯄꯨꯛꯆꯥꯎꯒꯤ ꯊꯣꯡꯖꯤꯜ ꯌꯧꯔꯕꯗ ꯃꯄꯥ ꯃꯆꯥ ꯑꯅꯤ ꯑꯗꯨ ꯂꯦꯡꯁꯤꯜꯂꯛꯂꯝꯃꯤ꯫ ꯌꯨꯝꯁꯤꯕꯨ ꯀꯅꯥ ꯀꯅꯥ ꯂꯩꯕꯒꯦ? ꯌꯨꯝꯁꯤꯕꯨ ꯃꯤꯒ ꯑꯃꯠꯇ ꯂꯩꯇꯕ꯭ꯔꯣ? ꯀꯔꯤꯅꯣꯅꯦ? ꯀꯅꯥ ꯑꯃꯠꯇ ꯂꯩꯇꯕ ꯖꯥꯠꯂꯅꯦ? ꯇꯥ ꯄꯨꯛꯆꯥꯎ! ꯑꯣ, ꯇꯥ ꯄꯨꯛꯆꯥꯎ ꯂꯩꯕ꯭ꯔꯣ? ꯍꯥꯏ, ꯀꯅꯥꯅꯣꯅꯦ? ꯍꯥꯏ, ꯏꯕꯨꯡꯉꯣ ꯇꯣꯡꯂꯦꯟ, ꯊꯥꯖꯗꯅ ꯏꯅꯥꯎꯗꯤ ꯂꯥꯏꯁꯪ ꯑꯁꯤꯗ ꯂꯦꯡꯊꯣꯔꯛꯂꯤꯕꯁꯤꯕꯨ꯫ ꯗꯥꯗꯥ, ꯅꯅꯥꯎꯁꯨ ꯄꯥꯎ ꯅꯨꯡꯒ ꯑꯃꯠꯇ ꯄꯤꯔꯛꯇꯅ ꯍꯦꯛꯇ ꯌꯧꯁꯤꯟꯖꯔꯛꯂꯕꯅꯤ꯫ ꯀꯥꯏꯗꯦꯗ, ꯀꯥꯏꯗꯦꯗ, ꯏꯅꯥꯎꯅ ꯂꯥꯛꯄꯕꯨ꯫ ꯑꯗꯨ ꯅꯍꯥꯁꯤꯅ ꯀꯅꯥ? ꯇꯥ ꯄꯨꯛꯆꯥꯎ, ꯑꯃꯨꯛꯇ ꯃꯨꯟꯅ ꯌꯦꯡꯕꯤꯌꯨ꯫ ꯅꯨꯡꯁꯤꯈ꯭ꯔꯕ ꯏꯆꯥꯒꯤ ꯃꯥꯏꯊꯣꯡ ꯑꯁꯤꯕꯨ ꯎꯔꯒ ꯀꯅꯥꯕꯨ ꯅꯤꯡꯁꯤꯡꯂꯛꯀꯦ ꯍꯥꯏꯕꯗꯣ ꯑꯃꯨꯛꯇ ꯃꯨꯟꯅ ꯌꯦꯡꯕꯤꯌꯨ꯫ ꯀꯔꯤꯅꯣ? ꯀꯅꯥ ꯑꯣꯏꯔꯕꯅꯣꯅꯦ? ꯍꯥꯏ, ꯏꯅꯥꯎ ꯊꯣꯡꯂꯦꯟ, ꯅꯌꯥꯝꯕꯗꯤ ꯂꯥꯛꯁꯤꯟꯕ ꯉꯝꯗ꯭ꯔꯦꯅꯦ꯫ ꯗꯥꯗꯥ, ꯉꯁꯤꯗꯤ ꯀꯥꯎꯔꯨꯔꯕ ꯋꯥꯔꯤ ꯑꯃ ꯄꯨꯔꯗꯨꯅ ꯏꯌꯥꯝꯕꯒꯤ ꯅꯥꯛꯇ ꯈꯣꯡꯗꯣꯏꯔꯛꯂꯤꯕꯅꯤ꯫ ꯗꯥꯗꯥ, ꯃꯥꯡꯗ ꯂꯦꯞꯂꯤꯕ ꯅꯍꯥ ꯑꯁꯦ ꯑꯇꯩ ꯀꯅꯥꯁꯨ ꯅꯠꯇꯦ꯫ ꯗꯥꯗꯥꯒꯤꯅ ꯏꯆꯜ, ꯑꯩꯒꯤꯅ ꯏꯌꯥꯝꯕ ꯁꯛꯂꯕ, ꯅꯣꯡꯒꯥꯈ꯭ꯔꯕ ꯅꯨꯡꯁꯤꯈ꯭ꯔꯕ ꯖꯨꯔꯥ ꯑꯗꯨꯒꯤ ꯅꯥꯏꯇꯣꯝ ꯊꯝꯂꯝꯕ ꯊꯋꯥꯏ ꯃꯆꯥ ꯑꯗꯨꯒꯤ ꯃꯄꯨꯡ ꯐꯥꯔꯕ ꯃꯤꯇꯝ ꯑꯃꯈꯛꯅꯤ ꯗꯥꯗꯥ꯫ ꯀꯔꯤ ꯍꯥꯏꯕ? ꯑꯣꯍꯣ, ꯂꯥꯎ, ꯏꯄꯥ ꯀꯣꯟꯒꯦ ꯂꯥꯎ꯫ ꯇꯥꯏꯕꯪꯗ ꯑꯄꯣꯛꯄ ꯑꯄꯣꯛꯄꯤ ꯃꯁꯛ ꯈꯪꯍꯧꯗ꯭ꯔꯕꯁꯨ, ꯏꯆꯥꯒꯤ ꯑꯃꯠꯇ ꯉꯥꯏꯔꯕ ꯏ ꯃꯔꯤ ꯑꯩ ꯂꯩ꯫ ꯊꯣꯡꯂꯦꯟ, ꯅꯍꯥꯛꯀꯤ ꯑꯁꯨꯛ ꯆꯥꯎꯕ ꯃꯇꯦꯡꯒꯤ ꯂꯃꯟ ꯅꯌꯥꯝꯕꯅ ꯀꯩꯗꯧꯅꯨꯡꯗ ꯁꯤꯡꯕ ꯉꯝꯂꯔꯣꯏ꯫ ꯗꯥꯗꯥ, ꯅꯅꯥꯎꯅ ꯑꯗꯨꯝꯅ ꯈꯟꯖꯈꯤꯕꯗꯤ ꯂꯩꯇꯦ꯫ ꯃꯍꯥꯛꯄꯨ ꯏꯆꯥ ꯁꯛꯅ ꯅꯥꯀꯣꯟꯖꯔꯛꯄꯒꯤ ꯂꯃꯟꯗꯤ ꯉꯁꯤ ꯏꯌꯥꯝꯕꯒꯤ ꯃꯤꯠꯇꯒꯤ ꯁꯤꯟꯊꯔꯤꯕ ꯏꯆꯥꯕꯨ ꯅꯨꯡꯁꯤꯕꯒꯤ ꯃꯆꯨ ꯑꯁꯤꯅ ꯄꯦꯟꯖꯔꯦ ꯅꯅꯥꯎꯒꯤꯗꯤ꯫ ꯏꯄꯥꯒꯤ ꯏꯕꯨꯡꯉꯣ, ꯂꯥꯛꯑꯣ, ꯆꯪꯉꯣ꯫ ꯃꯥꯡꯗ ꯂꯦꯞꯂꯤꯕ ꯑꯁꯦ ꯅꯍꯥꯛꯄꯨ ꯍꯦꯛ ꯄꯣꯛꯆꯕꯤ ꯄꯂꯦꯝ ꯏꯃꯥ ꯑꯗꯨꯒꯤ ꯍꯦꯛ ꯄꯣꯛꯃꯤꯟꯅꯕ ꯃꯊꯛ ꯊꯪꯕ ꯏ ꯃꯔꯤ꯫ ꯅꯍꯥꯛꯅꯅꯦ, ꯉꯁꯤꯗꯒꯤꯗꯤ ꯃꯥꯃ ꯍꯥꯏꯅ ꯃꯤꯡꯒꯧꯒꯗꯕꯅꯤꯀꯣ꯫ ꯕꯥꯖꯤ, ꯉꯁꯤꯗꯤ ꯅꯆꯥꯒꯤ ꯊꯃꯣꯏꯅꯨꯡꯗ ꯈꯥꯝꯕ ꯉꯝꯗꯅ ꯆꯥꯛꯂꯤꯕ ꯃꯩꯔꯤ ꯑꯁꯤ ꯕꯥꯖꯤꯒꯤ ꯃꯤꯅꯨꯡꯁꯤꯒꯤ ꯏꯔꯤꯛ ꯑꯗꯨꯅ ꯃꯨꯊꯠꯄ ꯉꯝꯂꯔꯣꯏ ꯈꯜꯂꯕ꯭ꯔꯥꯅꯦ, ꯕꯥꯖꯤ? ꯕꯥꯖꯤꯅ ꯇꯠꯇꯅ ꯍꯥꯏꯕ, ꯑꯩꯕꯨ ꯑꯄꯣꯛꯄ ꯅꯆꯥ ꯅꯠꯇꯦ ꯍꯥꯏꯕꯗꯣ ꯑꯩꯁꯨ ꯈꯪꯏ꯫ ꯀꯔꯤ ꯍꯥꯏꯕ? ꯕꯥꯖꯤꯅ ꯑꯗꯨꯛ ꯄꯤꯕꯤꯕ ꯃꯤꯅꯨꯡꯁꯤ ꯑꯗꯨꯅ ꯄꯂꯦꯝ ꯏꯃꯥꯒꯤ ꯑꯃꯠꯇ ꯉꯥꯏꯔꯕ ꯏ ꯃꯔꯤ ꯃꯍꯥꯛꯀꯤ ꯃꯐꯝꯗ ꯑꯩ ꯏꯁꯥꯅ ꯏꯁꯥꯕꯨ ꯀꯅꯥꯅꯣ ꯁꯛ ꯇꯥꯛꯆꯕ ꯉꯝꯈꯤꯗꯦ꯫ ꯅꯣꯡꯃꯗꯤ ꯃꯐꯝ ꯑꯁꯤꯗ ꯂꯦꯞꯂꯔꯅꯤ ꯍꯥꯏꯕ ꯄꯂꯦꯝ ꯃꯄꯣꯛꯄꯤꯅ ꯅꯆꯥꯒꯤ ꯈꯣꯝꯂꯦꯟ ꯃꯪꯂꯥꯟꯗ ꯇꯝꯂꯝꯈꯤꯅꯦ, ꯕꯥꯖꯤ꯫ ꯏꯄꯥꯒꯤ ꯏꯕꯨꯡꯉꯣ꯫ ꯑꯣ, ꯈꯜꯂꯕ ꯕ꯭ꯔꯖꯒꯤ ꯁꯥꯐꯨ ꯑꯁꯤꯗꯒꯤꯁꯨ ꯉꯁꯤꯒꯤ ꯆꯩꯅꯥ ꯑꯁꯤꯅ ꯃꯍꯦꯜꯂꯅꯤ꯫ ꯅꯨꯡꯁꯤꯈ꯭ꯔꯕ ꯏꯆꯥꯒꯤ ꯃꯃꯟ ꯅꯣꯛꯄ ꯁꯛꯇꯝ ꯑꯗꯨꯅ ꯃꯥꯂꯦꯝ ꯑꯁꯤꯗꯒꯤꯗꯤ ꯑꯊꯣꯏꯕꯅꯤ ꯈꯟꯅ ꯍꯤꯡꯂꯛꯄꯅꯤ꯫ ꯑꯗꯨꯕꯨ ꯉꯁꯤ ꯌꯣꯛꯄꯤꯕ ꯑꯩꯍꯥꯛꯀꯤꯗꯃꯛ ꯁꯤꯟꯊꯔꯛꯂꯤꯕ ꯏꯆꯥꯒꯤ ꯃꯤꯠꯀꯤ ꯄꯤ ꯏꯔꯤꯛ ꯑꯁꯤꯅ ꯂꯩꯇꯦꯡꯂꯤꯕ ꯃꯥꯏꯊꯣꯡ ꯑꯁꯤꯅ ꯁꯔꯨꯛ 100 100 ꯍꯦꯜꯂꯤ ꯏꯄꯥꯒꯤ ꯅꯨꯡꯕꯨ ꯄꯦꯜꯍꯟꯕꯗꯤ꯫ ꯀꯗꯥꯏ? ꯏꯄꯥꯒꯤ ꯐꯤꯖꯤ ꯑꯁꯤꯅ ꯇꯩꯊꯣꯛꯀꯦ꯫ ꯏꯆꯥ, ꯀꯞꯄ ꯌꯥꯗꯦ꯫ ꯁꯦ, ꯏꯆꯥ, ꯀꯞꯄ ꯌꯥꯗꯦ꯫ ꯊꯣꯡꯂꯦꯟ, ꯁꯦ, ꯃꯅꯨꯡꯗ ꯆꯪꯁꯤ꯫ ꯉꯁꯤ ꯏꯄꯥ ꯏꯆꯥ ꯁꯛꯈꯪ ꯃꯥꯏꯈꯪꯅꯕ ꯅꯨꯃꯤꯠ ꯑꯁꯤꯗꯤ ꯈꯦꯔ ꯑꯣꯏꯅ ꯆꯥꯔꯁꯤ꯫ ꯏꯕꯨꯡꯉꯣ, ꯁꯦ, ꯆꯪꯁꯤ꯫ ꯅꯪ ꯃꯥꯃꯒꯤ ꯂꯥꯏꯁꯪ ꯑꯁꯤꯗ ꯄꯥꯜꯂꯤꯕ ꯍꯩ ꯔꯥꯁꯤꯡ ꯑꯁꯦ ꯄꯦꯟꯅ ꯆꯥꯔꯒ ꯍꯟꯈꯤꯒꯗꯕ꯫ ꯏꯕꯨꯡꯉꯣ, ꯂꯥꯛꯑꯣ, ꯆꯪꯁꯤ꯫ ꯌꯦꯡꯉꯣꯏ, ꯉꯁꯤ ꯅꯪꯕꯨ ꯄꯥꯕꯅ ꯃꯐꯝ ꯑꯁꯤꯗ ꯄꯨꯔꯛꯂꯤꯕ ꯑꯁꯦ ꯏꯆꯥꯕꯨ ꯃꯄꯥꯒꯤ ꯏꯐꯝꯗꯒꯤ ꯂꯥꯞꯈꯤꯅꯕ ꯅꯠꯇꯦꯗꯣ꯫ ꯉꯁꯤ ꯃꯩꯇꯩ ꯑꯩꯈꯣꯏꯒꯤ ꯏꯅꯥꯠ ꯂꯥꯏꯁꯪ ꯑꯁꯤꯗꯒꯤ ꯏꯆꯥꯅ ꯇꯥꯟꯁꯤꯟꯒꯗꯕ ꯃꯍꯩ ꯂꯧꯁꯤꯡ ꯀꯌꯥ ꯑꯃ ꯂꯩꯔꯤ꯫ ꯂꯥꯛꯑꯣ, ꯆꯪꯁꯤ꯫ ꯏꯄꯥ ꯏꯄꯨꯒꯤ ꯅꯥꯠ ꯇꯨꯡ ꯏꯟꯅ ꯑꯆꯧꯕ ꯅꯣꯡꯂꯩꯅ ꯍꯨꯝꯗꯣꯛꯄ ꯉꯝꯂꯔꯣꯏꯗꯕ ꯃꯩꯇꯩ ꯌꯨꯝꯕꯤ ꯑꯃ ꯀꯔꯝꯅ ꯌꯨꯡꯒꯅꯤ ꯍꯥꯏꯕ ꯑꯗꯨ ꯂꯥꯏꯁꯪ ꯑꯁꯤꯗꯒꯤ ꯇꯝꯂꯨꯔꯁꯤ꯫ ꯍꯥꯏ, ꯅꯈꯣꯏ ꯑꯅꯤꯕꯨ ꯆꯪꯂꯛꯇ꯭ꯔꯤꯕ꯭ꯔꯥꯅꯦ? ꯂꯥꯛꯆꯔꯦ, ꯂꯥꯛꯆꯔꯦ, ꯃꯥꯃ꯫ ꯆꯩꯔꯨꯡꯂꯣꯝꯕ ꯈꯨꯜ ꯑꯗꯨꯗ ꯃꯤꯌꯥꯝꯅ ꯍꯦꯟꯅ ꯊꯣꯏꯅ ꯈꯪꯅꯕ ꯅꯤꯄꯥ ꯃꯆꯥ ꯑꯃꯈꯛꯅꯤ꯫ ꯂꯦꯞꯄ ꯂꯩꯇꯕ ꯁꯤꯟꯐꯝ ꯀꯌꯥꯃꯔꯨꯝ ꯑꯃ ꯃꯍꯥꯛꯅ ꯍꯦꯛ ꯄꯣꯛꯂꯛꯄꯗꯒꯤ ꯆꯠꯊꯗꯨꯅ ꯂꯥꯛꯂꯤ꯫ ꯆꯩꯔꯨꯡꯂꯣꯝꯕ ꯈꯨꯠ ꯊꯨꯝꯕ ꯃꯤꯁꯛ ꯑꯃꯈꯛꯅꯤ꯫ ꯃꯁꯤ ꯃꯍꯥꯛꯀꯤ ꯃꯄꯥ ꯃꯄꯨꯒꯤ ꯏ ꯑꯃꯈꯛ ꯑꯣꯏꯕꯅ ꯃꯤꯌꯥꯝꯗ ꯍꯦꯟꯅ ꯂꯨꯅ ꯊꯣꯛꯄ ꯈꯨꯗꯤꯡꯃꯛ ꯃꯍꯥꯛꯀꯤ ꯈꯨꯠꯇ ꯋꯥꯔꯣꯏꯁꯤꯟ ꯄꯤꯈꯤꯔꯝꯃꯤ꯫ ꯑꯗꯨꯕꯨ ꯆꯍꯤ ꯈꯨꯗꯤꯡꯒꯤ ꯂꯧꯔꯣꯛ ꯄꯟꯊꯥꯒꯤ ꯃꯇꯝꯗ ꯈꯨꯜ ꯑꯗꯨꯗ ꯄꯥꯡꯊꯣꯛꯀꯗꯕ ꯐꯧꯒꯤ ꯖꯒꯣꯏ ꯁꯥꯈꯤꯗꯕꯗꯤ ꯀꯨꯏꯁꯤꯜꯂꯛꯂꯝꯃꯤ꯫ ꯑꯋꯥꯕ ꯑꯁꯤꯃꯗꯤ ꯃꯈꯣꯏꯁꯤꯡ ꯑꯗꯨꯅ ꯈꯛ ꯂꯥꯟꯊꯣꯛꯇꯨꯅ ꯈꯨꯟꯖꯥ ꯑꯃꯠꯇꯅ ꯆꯠꯄ ꯉꯝꯂꯝꯈꯤꯗꯦ꯫ ꯅꯣꯡꯃꯗꯤ ꯃꯈꯣꯏꯒꯤ ꯈꯨꯜ ꯑꯗꯨꯒꯤ ꯃꯃꯤꯡ ꯂꯩꯔꯕ ꯑꯃꯥꯏꯕ ꯑꯃꯈꯛꯀꯤ ꯃꯥꯡꯒꯣꯜ ꯑꯗꯨꯗ ꯃꯈꯣꯏꯒꯤ ꯈꯨꯜꯒꯤ ꯅꯤꯡꯊꯧ ꯑꯗꯨ ꯃꯅꯥꯏ ꯈꯔꯒ ꯂꯣꯏꯅꯔꯗꯨꯅ ꯐꯝꯂꯔꯝꯃꯤ꯫ ꯏꯅꯤꯡꯊꯧ, ꯂꯨꯔꯤꯕꯗꯤ ꯑꯆꯧꯕ ꯏꯄꯥꯛ ꯂꯩ ꯍꯥꯏꯔꯤꯕ ꯑꯁꯤ ꯀꯔꯝꯕ ꯃꯥꯏꯀꯩꯗ ꯆꯠꯀꯅꯤ ꯍꯥꯏꯕ ꯑꯁꯦ ꯃꯁꯤꯕꯨ ꯍꯥꯏꯕ ꯉꯝꯕ ꯃꯤꯑꯣꯏ ꯑꯃꯠꯇ ꯊꯣꯛꯂꯛꯇꯕ ꯑꯁꯤꯅꯤ꯫ ꯏꯅꯤꯡꯊꯧ, ꯅꯅꯥꯏꯅ ꯍꯥꯟꯅ ꯈꯪꯖꯈ꯭ꯔꯕꯅꯤ꯫ ꯐꯧꯕꯤ ꯂꯥꯏ ꯏꯃꯥꯗ ꯍꯥꯏꯖꯔꯒ ꯄꯨꯝꯅꯃꯛ ꯌꯥꯒꯅꯤ ꯍꯥꯏꯅ꯫ ꯑꯣ, ꯐꯧꯕꯤ ꯂꯥꯏ ꯏꯃꯥꯗ ꯍꯥꯏꯖꯒꯗꯕ꯫ ꯍꯥꯏꯌꯨ, ꯅꯍꯥ ꯃꯥꯏꯕ, ꯍꯥꯏꯌꯨ꯫ ꯃꯗꯨꯒꯤ ꯏꯔꯥꯠ ꯊꯧꯅꯤ ꯀꯔꯝꯕ ꯃꯇꯝꯗꯒꯤ ꯈꯨꯠ ꯊꯥꯕ ꯉꯝꯒꯅꯤ? ꯑꯦ, ꯏꯅꯤꯡꯊꯧ, ꯏꯅꯤꯡꯊꯧꯒꯤ ꯅꯌꯥ ꯊꯪꯅꯕꯨ ꯇꯥꯎꯊꯕꯤꯔꯕꯗꯤ ꯍꯧꯖꯤꯛꯇꯒꯤ ꯍꯦꯛꯇꯃꯛ ꯍꯧꯔꯕꯁꯨ ꯅꯅꯥꯏꯒꯤꯗꯤ ꯁꯦꯝ ꯁꯥꯕ ꯄꯨꯝꯅꯃꯛ ꯂꯣꯏꯖꯔꯦꯗꯣ꯫ ꯁꯦꯡꯂꯕ꯭ꯔꯥꯅꯦ? ꯁꯦꯡꯂꯕꯅꯦ, ꯏꯅꯤꯡꯊꯧ꯫ ꯐꯔꯦ, ꯑꯗꯨꯗꯤ ꯑꯁꯨꯝ ꯇꯧꯁꯤ꯫ ꯍꯧꯖꯤꯛꯃꯛ ꯏꯅꯥꯏꯁꯤꯡ ꯑꯁꯤꯗ ꯃꯔꯨ ꯑꯣꯏꯕ ꯆꯪꯒꯗꯕ ꯄꯨꯝꯅꯃꯛꯁꯤꯡ ꯑꯗꯨ ꯍꯦꯛꯇ ꯇꯥꯎꯊꯔꯣꯗꯣ꯫ ꯐꯒꯅꯤ, ꯏꯅꯤꯡꯊꯧ꯫ ꯅꯅꯥꯏꯅ ꯁꯣꯏꯈꯤꯕ ꯂꯥꯟꯈꯤꯕ ꯌꯥꯎꯔꯕꯁꯨ ꯉꯥꯛꯄꯤꯌꯨꯗꯣ, ꯏꯅꯤꯡꯊꯧ꯫ ꯄꯨꯝꯅꯃꯛ ꯃꯄꯨꯒꯤ ꯊꯧꯖꯥꯜꯗꯒꯤ ꯌꯥꯏꯐꯕꯇ ꯑꯣꯏꯔꯁꯅꯨ꯫ ꯏꯅꯥꯎ ꯇꯨꯡꯑꯣꯟ, ꯏꯅꯥꯎꯒ ꯍꯦꯛꯇ ꯄꯥꯏꯈꯠꯃꯤꯟꯅꯔꯁꯤ ꯊꯕꯛ ꯑꯁꯤ꯫ ꯇꯥꯏꯔꯦꯟ ꯃꯆꯥ ꯈꯔꯒ ꯇꯤꯡꯗꯧ ꯄꯥꯝꯕꯤ ꯑꯃ ꯑꯅꯤꯈꯛꯀꯤ ꯋꯥꯇꯅꯤ꯫ ꯍꯣꯏ, ꯏꯌꯥꯝꯕ꯫ ꯑꯋꯥꯠ ꯑꯄꯥꯁꯤꯡ ꯑꯗꯣ ꯑꯇꯩ ꯂꯩꯕ꯭ꯔꯥ ꯌꯦꯡꯕꯤꯔꯒ ꯅꯅꯥꯎꯗ ꯍꯦꯛꯇ ꯍꯥꯏꯕꯤꯔꯛꯑꯣ꯫ ꯍꯣꯏ, ꯍꯣꯏ, ꯍꯣꯏ꯫ ꯍꯧꯖꯤꯛꯀꯤꯗꯤ ꯃꯗꯨꯇꯅꯤ꯫ ꯏꯅꯥꯎ ꯃꯥꯏꯕ, ꯍꯧꯖꯤꯛ ꯇꯧꯒꯗꯧꯔꯤꯕ ꯏꯔꯥꯠ ꯊꯧꯅꯤ ꯑꯁꯤ ꯃꯥꯏ ꯄꯥꯛꯇꯕ ꯌꯥꯗꯕꯅꯤꯀꯣ꯫ ꯈꯨꯟꯖꯥ ꯄꯨꯝꯅꯃꯛ ꯑꯩꯒꯤ ꯊꯣꯡꯖꯤꯜꯗ ꯊꯤꯜꯂꯔꯕꯅꯤ꯫ ꯑꯆꯨꯝꯕꯅꯤ, ꯏꯅꯤꯡꯊꯧ꯫ ꯅꯅꯥꯏ ꯈꯨꯟꯖꯥ ꯑꯩꯈꯣꯏꯅ ꯐꯅ ꯀꯟꯅ ꯍꯣꯠꯅꯔꯕꯁꯨ ꯏꯄꯨꯝ ꯊꯤꯠꯇꯨꯅ ꯇꯣꯛꯂꯦ꯫ ꯍꯧꯖꯤꯛꯇꯤ ꯑꯩꯒꯤ ꯀꯩꯗꯒꯤ ꯆꯥꯃꯤꯟꯅꯈꯤꯅꯤꯗꯣ ꯐꯧ ꯈꯔꯗꯤ꯫ ꯀꯔꯤꯒꯨꯝꯕ ꯃꯗꯨꯅ ꯆꯍꯤ ꯆꯨꯞꯄ ꯊꯥꯛꯄ ꯉꯝꯂꯕꯗꯤ ꯑꯃꯨꯛ ꯐꯕ꯫ ꯍꯧꯖꯤꯛꯇꯤ ꯇꯨꯃꯤꯟꯅ ꯂꯩꯁꯤꯟꯕ ꯃꯇꯝ ꯅꯠꯇ꯭ꯔꯦꯀꯣ꯫ ꯑꯗꯨꯕꯨ ꯏꯅꯤꯡꯊꯧ, ꯋꯥꯐꯝ ꯑꯃꯠꯇ꯫ ꯀꯔꯤ ꯍꯥꯏꯅꯤꯡꯉꯤ? ꯍꯧꯖꯤꯛ ꯇꯧꯒꯗꯧꯔꯤꯕ ꯊꯧ ꯑꯁꯤꯁꯨ ꯃꯁꯤꯕꯨ ꯃꯥꯏ ꯄꯥꯛꯅꯕ ꯅꯅꯥꯏꯒ ꯂꯝꯕꯥ ꯑꯣꯏꯔꯒ ꯄꯥꯃꯤꯟꯅꯒꯦ ꯈꯟꯖꯕ ꯅꯍꯥ ꯑꯃꯈꯛꯇꯤ ꯂꯩꯔꯤ꯫ ꯃꯥꯕꯨ ꯍꯥꯏ, ꯃꯗꯨꯒꯨꯝꯕꯗꯤ ꯑꯩꯉꯣꯟꯗ ꯑꯃꯨꯛ ꯍꯥꯏꯗ꯭ꯔꯕꯁꯨ ꯀꯣꯛ ꯀꯧꯔꯒ ꯍꯦꯛ ꯇꯧꯃꯤꯟꯅꯔꯣꯗꯅ꯫ ꯏꯅꯤꯡꯊꯧ, ꯃꯥꯁꯨ ꯑꯩꯒꯤ ꯏꯃꯨꯡꯁꯤꯗ ꯂꯩꯔꯤ꯫ ꯅꯅꯥꯏ ꯍꯦꯛꯇ ꯀꯧꯊꯣꯛꯆꯔꯛꯑꯣꯔꯥ? ꯍꯥꯏ, ꯀꯧꯊꯣꯔꯛꯂꯣꯅꯦ꯫ ꯏꯅꯤꯡꯊꯧ, ꯃꯍꯥꯛ ꯇꯨꯝꯂꯝꯈꯤꯅꯤ꯫ ꯅꯅꯥꯏ ꯏꯃꯨꯡꯗ ꯑꯃꯨꯛꯇ ꯆꯪꯖꯔꯨꯈꯤꯒꯦ꯫ ꯀꯗꯥꯏꯗꯅꯣꯅꯦ ꯃꯥꯅ ꯂꯩꯔꯤꯕ ꯑꯁꯤꯕꯣ? ꯍꯥꯏ, ꯆꯩꯔꯨꯡ, ꯆꯩꯔꯨꯡ ꯂꯝꯕꯧ! ꯃꯅꯤꯡ ꯊꯣꯡꯒ ꯍꯥꯡꯉꯤꯅꯦ꯫ ꯅꯠꯇꯦ, ꯀꯥꯆꯤꯟꯁꯤꯗ ꯀꯣꯛ ꯂꯣꯠꯂꯒ ꯂꯩꯔꯝꯕ ꯌꯥꯕꯗꯣ꯫ ꯗꯥꯗꯥ, ꯇꯥꯗꯧ! ꯊꯣꯛꯂꯛꯎꯅꯦ ꯅꯪꯕꯣ, ꯊꯣꯛꯂꯛꯎꯅꯦ ꯅꯪꯕꯣ꯫ ꯑꯃꯗꯨ ꯉꯥꯏꯗꯨꯅ ꯂꯩꯍꯧꯔꯕꯅꯤꯅꯦ꯫ ꯗꯥꯗꯥ, ꯀꯩꯁꯨ ꯇꯧꯔꯔꯣꯏꯀꯣ? ꯍꯩ, ꯑꯩꯈꯣꯏꯅ ꯀꯔꯤ ꯑꯔꯥꯟꯕ ꯇꯧꯔꯨꯗꯅ ꯀꯩꯗꯧꯔꯛꯀꯗꯧꯔꯤꯕꯅꯣ? ꯃꯁꯦ ꯂꯩꯕꯥꯛꯀꯤꯅꯤ, ꯈꯨꯜ ꯑꯁꯤꯒꯤ ꯌꯥꯏꯐꯅꯕꯒꯤꯗꯃꯛꯇꯅꯤ꯫ ꯗꯥꯗꯥ, ꯁꯦ, ꯀꯔꯤꯅꯣ ꯑꯩꯅ ꯄꯥꯏꯔꯒ ꯊꯣꯛꯈꯤꯗꯧꯗꯣ? ꯃꯗꯨ ꯑꯃꯨꯛꯇ ꯂꯥꯡꯉꯒ ꯊꯝꯕꯤꯔꯝꯃꯨ꯫ ꯅꯅꯥꯎ ꯑꯃꯨꯛꯇ ꯆꯥꯏꯊꯖꯔꯛꯀꯦ꯫ ꯑꯃꯗꯨꯅ ꯍꯪꯉꯛꯑꯗꯤꯅꯦ, ꯆꯥꯏꯊꯍꯧꯔꯤ ꯍꯦꯛꯇ ꯈꯨꯝꯕꯤꯔꯣ ꯇꯥꯗ꯫ ꯍꯣꯏ, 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 ꯍꯣꯏ꯫ ꯐꯔꯦ, ꯐꯔꯦ꯫ ꯑꯗꯨꯗꯤ ꯊꯨꯅꯗꯤ ꯂꯣꯏꯁꯤꯜꯂꯛꯎꯀꯣ꯫ ꯃꯁꯤꯅ ꯇꯧꯔꯤꯕ ꯀꯤꯅ ꯃꯔꯣꯟ ꯑꯃ ꯀꯤꯒꯜꯂꯤꯕ꯫ ꯁꯤꯟꯐꯝ ꯑꯁꯤꯒ꯫ ꯍꯥꯏ, ꯊꯣꯛꯂꯛꯇ꯭ꯔꯤꯕ꯭ꯔꯥꯅꯦ? ꯏꯅꯤꯡꯊꯧ, ꯅꯅꯥꯏ ꯊꯣꯛꯆꯔꯛꯑꯦ, ꯊꯣꯛꯆꯔꯛꯑꯦ, ꯏꯅꯤꯡꯊꯧ꯫ ꯑꯁꯣꯝꯗ ꯅꯍꯥ ꯑꯗꯨ ꯍꯧꯗꯣꯛꯆꯔꯝꯃꯒ ꯆꯥꯏꯊꯍꯧꯔꯤꯕꯅꯤ꯫ ꯐꯔꯦ, ꯐꯔꯦ꯫ ꯑꯗꯨꯗꯤ ꯅꯍꯥꯛꯅ ꯐꯅꯕ ꯑꯗꯨ ꯁꯤꯜꯂꯣꯀꯣ꯫ ꯑꯩꯁꯨ ꯂꯦꯡꯊꯣꯛꯅꯕ ꯇꯧꯈ꯭ꯔꯒꯦ꯫ ꯄꯥꯎ ꯅꯨꯡꯉꯥꯏꯕ ꯇꯥꯍꯜꯂꯨꯀꯣ꯫ ꯐꯒꯅꯤ, ꯏꯅꯤꯡꯊꯧ꯫ ꯅꯅꯥꯏ ꯊꯋꯥꯏ ꯍꯛꯆꯥꯡ ꯌꯥꯎꯅ ꯂꯣꯏꯅ ꯍꯣꯠꯅꯖꯔꯒꯦ, ꯏꯅꯤꯡꯊꯧ꯫ ꯅꯅꯥꯏ ꯑꯁ꯭ꯋꯥꯏ ꯐꯥꯎꯕꯗ ꯊꯤꯟꯗꯣꯛꯆꯒꯦ, ꯏꯅꯤꯡꯊꯧ꯫ ꯌꯥꯔꯦ, ꯌꯥꯔꯦ꯫ ꯅꯊꯧ ꯇꯧꯖꯍꯧꯔꯣ꯫ ꯑꯗꯨꯗꯤ ꯅꯅꯥꯏ ꯑꯗꯨꯃꯛ ꯂꯩꯖꯍꯧꯔꯦꯀꯣ, ꯏꯅꯤꯡꯊꯧ꯫ ꯍꯥꯏ, ꯆꯩꯔꯨꯡ꯫ ꯆꯩꯔꯨꯡ꯫ ꯗꯥꯗꯥ, ꯎꯔꯦ, ꯎꯔꯦ, ꯎꯔꯦ꯫ ꯑꯁ, ꯃꯤꯍꯨꯜꯒꯁꯤ ꯂꯣꯏꯔꯨꯔꯕꯅꯤ꯫ ꯍꯥꯏ, ꯃꯗꯨ ꯍꯥꯏꯅꯨꯅꯦ ꯅꯪꯕꯣ꯫ ꯅꯍꯥꯛꯅ ꯑꯗꯨꯛ ꯌꯥꯝꯅ ꯄꯥꯈꯠꯂꯕꯗꯤ ꯀꯃꯥꯏꯅ ꯊꯕꯛ ꯑꯁꯤꯕꯨ ꯂꯣꯏꯁꯤꯟꯕ ꯉꯝꯒꯅꯤ? ꯁꯦ, ꯁꯦ, ꯃꯥꯒꯤ ꯃꯅꯥꯏ ꯑꯆꯥꯟꯕ ꯑꯗꯣ ꯌꯧꯁꯤꯜꯂꯛꯂꯅꯤ꯫ ꯑꯩꯈꯣꯏ ꯑꯅꯤꯃꯛ ꯑꯗꯨꯝ ꯍꯩꯁꯤꯡꯕ ꯃꯥꯜꯍꯟꯒꯗꯕꯅꯤꯀꯣ꯫ ꯗꯥꯗꯥ, ꯑꯩ ꯍꯩꯔꯨꯛ ꯀꯔꯤ ꯀꯔꯥꯁꯤ ꯁꯦꯝꯖꯤꯟꯕ ꯍꯧꯔꯛꯂꯒꯦ꯫ ꯆꯝꯄ꯭ꯔꯥꯁꯤꯗꯒꯤ ꯍꯥꯟꯅ ꯍꯦꯛꯇ ꯍꯧꯔꯒꯦ꯫ ꯑꯗꯨ ꯗꯥꯗꯥ, ꯏꯅꯤꯡꯊꯧꯅ ꯀꯔꯤꯒꯨꯝꯕ ꯑꯩꯈꯣꯏ ꯑꯅꯤꯁꯤ ꯅꯝꯊꯥꯛ ꯇꯧꯏ ꯈꯪꯈ꯭ꯔꯕꯗꯤ, ꯇꯥꯗꯒꯤ ꯏꯖꯠꯁꯨ ꯂꯣꯏꯒꯗꯧꯔꯤꯕꯅꯤ꯫ ꯅꯅꯥꯎꯁꯨ ꯂꯩꯀꯥꯏ ꯁꯔꯥ ꯁꯟꯒꯗꯧꯔꯤꯕꯅꯤ꯫ ꯃꯗꯨꯃꯗꯤ ꯁꯣꯏꯗ꯭ꯔꯕꯅꯤꯍꯦ, ꯆꯩꯔꯨꯡ꯫ ꯑꯗꯨꯕꯨ ꯀꯔꯤꯁꯨ ꯈꯟꯖꯅꯤꯡꯉꯥꯏꯗꯤ ꯑꯃꯨꯛꯁꯨ ꯑꯣꯏꯗꯦ꯫ ꯀꯔꯤꯒꯨꯝꯕ ꯃꯁꯤꯅ ꯑꯣꯏꯗ꯭ꯔꯒꯁꯨ ꯏꯅꯥꯎ ꯌꯥꯎꯔꯤꯕꯅꯤꯅ ꯄꯥꯝꯕꯩ ꯑꯃꯗꯤ ꯁꯣꯏꯗꯅ ꯐꯪꯒꯅꯤꯗ꯫ ꯗꯥꯗꯥ, ꯅꯅꯥꯎꯅ ꯊꯦꯡꯅꯖꯔꯛꯄꯗ ꯍꯟꯗꯛ ꯄꯥꯏꯈꯠꯀꯗꯧꯔꯤꯕ ꯊꯕꯛ ꯑꯁꯤꯁꯨ ꯍꯦꯛ ꯂꯨꯅ ꯊꯣꯛꯄ ꯍꯥꯏꯗꯨꯒꯤ ꯃꯔꯛꯇ ꯆꯜꯂꯤꯕꯅꯤꯗꯣ꯫ ꯏꯅꯥꯎ ꯇꯨꯡꯑꯣꯟ, ꯅꯍꯥꯛꯁꯨ ꯌꯧꯔꯛꯂꯕ꯭ꯔꯥ? ꯄꯨꯔꯛꯑꯣ, ꯄꯨꯔꯛꯑꯣ ꯃꯁꯤꯗ꯫ ꯍꯣꯏ, ꯃꯗꯨꯒꯤ ꯋꯥꯔꯤꯗꯣ ꯍꯣꯔꯦꯟ ꯅꯤꯡꯊꯤꯅ ꯇꯧꯔꯁꯤ꯫ ꯁꯦ, ꯈꯨꯠꯂꯥꯏꯁꯦ ꯄꯥꯏꯌꯨ꯫ ꯃꯈꯣꯏ ꯏꯔꯥꯠ ꯊꯧꯔꯝ ꯑꯗꯨꯒꯤꯗꯃꯛꯇ ꯁꯤꯜ ꯂꯥꯡꯕ ꯄꯨꯝꯅꯃꯛ ꯂꯣꯏꯁꯤꯜꯂꯛꯂꯝꯃꯤ꯫ ꯅꯨꯃꯤꯗꯥꯡꯒꯤ ꯃꯇꯝꯗꯅꯤ꯫ ꯑꯃꯥꯏꯕ ꯑꯃꯗꯤ ꯆꯩꯔꯨꯡꯂꯣꯝꯕ ꯏꯔꯥꯠ ꯊꯧꯅꯤꯒꯤꯗꯃꯛꯇ ꯈꯨꯜꯒꯤ ꯀꯪꯈ꯭ꯔꯕ ꯄꯨꯈ꯭ꯔꯤ ꯑꯆꯧꯕ ꯑꯗꯨꯒꯤ ꯃꯄꯥꯜ ꯑꯗꯨꯗ ꯁꯦꯝ ꯁꯥꯕ ꯄꯨꯝꯅꯃꯛ ꯂꯣꯏꯁꯤꯜꯂꯛꯂꯝꯃꯤ꯫ ꯑꯩꯅ ꯇꯧꯕ ꯈꯨꯗꯤꯡꯃꯛ ꯑꯗꯣ ꯃꯗꯨꯗ ꯑꯗꯨꯝ ꯏꯟꯅꯔꯛꯎꯀꯣ꯫ ꯗꯥꯗꯥ, ꯑꯗꯨꯗꯤ ꯍꯦꯛꯇ ꯍꯧꯁꯤꯟꯅꯕ ꯇꯧꯔꯁꯤ꯫ ꯃꯅꯥꯏꯁꯤꯡ ꯑꯁꯤꯅ ꯂꯥꯞꯅ ꯂꯩꯔꯤꯉꯩꯁꯤꯗ ꯍꯦꯛꯇ ꯂꯣꯏꯁꯤꯜꯍꯧꯔꯁꯤ꯫ ꯍꯌꯨꯝ ꯁꯤꯗꯕ, ꯇꯥꯏꯕꯪ ꯑꯩꯈꯣꯏꯕꯨ ꯌꯣꯛꯄꯤ ꯁꯤꯟꯕꯤꯔꯤꯕ꯫ ꯗꯥꯗꯥ, ꯑꯃꯨꯛꯇ ꯉꯥꯏꯕꯤꯀꯣ꯫ ꯀꯔꯤꯅꯣ? ꯍꯣꯏ, ꯀꯩꯗꯧꯔꯒꯦꯅꯦ? ꯑꯥꯗ ꯄꯨꯈ꯭ꯔꯤ ꯃꯌꯥꯏꯁꯤꯗ ꯂꯦꯡ ꯂꯦꯡ ꯆꯠꯂꯤꯕꯁꯤꯕꯨ ꯀꯔꯤ ꯑꯣꯏꯔꯕꯖꯥꯠꯅꯣ? ꯍꯣꯏ, ꯏꯅꯥꯎ ꯇꯨꯡꯉꯣꯟ! ꯏꯅꯥꯎ ꯇꯨꯡꯉꯣꯟ! ꯇꯥꯗ, ꯀꯔꯤ ꯇꯧꯁꯤꯒꯦ? ꯌꯦꯡꯉꯨ, ꯄꯨꯈ꯭ꯔꯤ ꯃꯌꯥꯏ ꯑꯁꯤꯗ ꯂꯦꯡ ꯂꯦꯡ ꯆꯠꯂꯛꯂꯤꯕ ꯑꯁꯦ, ꯃꯁꯤ ꯀꯅꯥꯅꯣ ꯑꯃꯨꯛꯇ ꯈꯪꯗꯣꯔꯣ꯫ ꯏꯕꯨꯡꯉꯣ, ꯈꯔ ꯊꯨꯔꯣ꯫ ꯊꯧ ꯇꯧꯕ ꯌꯥꯗꯗꯅ ꯑꯩꯈꯣꯏ ꯑꯁꯤ ꯂꯩꯔꯕꯅꯤꯀꯣ꯫ ꯐꯔꯦ, ꯐꯔꯦ, ꯑꯗꯨꯗꯤ ꯇꯥꯗ ꯍꯣꯏ, ꯉꯥꯏꯍꯥꯛ ꯂꯩꯕꯤꯔꯝꯃꯨ꯫ ꯇꯥꯟꯖꯥ ꯑꯁꯤꯗ ꯈꯪꯍꯧꯗꯅ ꯄꯨꯈ꯭ꯔꯤ ꯃꯌꯥꯏ ꯑꯗꯨꯗ ꯂꯦꯡ ꯂꯦꯡ ꯆꯠꯂꯤꯕ ꯄꯣꯠꯁꯛ ꯑꯗꯨ ꯄꯨꯈ꯭ꯔꯤ ꯑꯗꯨꯒꯤ ꯃꯄꯥꯟ ꯇꯝꯅ ꯆꯪꯁꯤꯜꯂꯛꯂꯝꯃꯤ꯫ ꯇꯥꯗ! ꯇꯥꯗ! ꯀꯔꯤꯅꯣ ꯃꯁꯤꯒꯤ ꯃꯨꯁꯨꯛ ꯃꯨꯕ ꯀꯔꯤꯅꯣ ꯈꯪꯗꯕ ꯑꯁꯤ ꯑꯩꯈꯣꯏꯒꯤ ꯅꯥꯛ ꯇꯝꯅ ꯆꯪꯁꯤꯜꯂꯛꯂꯦꯅꯦ꯫ ꯇꯥꯗ! ꯁꯤꯗꯤ ꯊꯋꯥꯏ ꯍꯤꯡꯅꯕ ꯆꯦꯟꯅꯔꯣꯏ, ꯇꯥꯗ! ꯃꯌꯥꯝ, ꯊꯋꯥꯏ ꯍꯤꯡꯅꯕ ꯆꯦꯜꯂꯁꯦ! ꯍꯣꯏ, ꯉꯥꯏꯈꯣꯅꯦ ꯅꯣꯏꯕꯨ ꯑꯝꯇ꯫ ꯍꯥꯏ, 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 ꯅꯍꯥꯁꯥ! ꯑꯣ, ꯆꯩꯔꯨꯡ! ꯆꯩꯔꯨꯡ! ꯍꯣꯏ, ꯀꯔꯤꯅꯣ ꯅꯍꯥꯛꯅ ꯇꯧꯔꯤꯕ ꯑꯗꯨꯗꯤ? ꯇꯥꯗ, ꯃꯁꯤꯃꯗꯤ ꯅꯅꯥꯎ ꯇꯧꯖꯔꯒꯦ꯫ ꯑꯣꯍꯣ ꯍꯣ, ꯃꯁꯤꯗꯤ ꯒꯨꯝꯚꯤꯔꯅꯤꯗꯅ꯫ ꯀꯣꯛꯌꯦ ꯆꯦꯠꯂꯤꯕ ꯈꯨꯗꯩ ꯑꯁꯤꯅ ꯄꯥꯛꯅꯒ ꯁꯟꯗꯣꯛꯑꯒ ꯊꯥꯈ꯭ꯔꯦꯅꯦ꯫ ꯀꯔꯤꯅꯣ ꯃꯥꯅ ꯇꯧꯗꯧꯔꯤꯕ ꯑꯁꯤꯅ? ꯍꯥꯏ, ꯊꯋꯥꯏ ꯃꯆꯥ, ꯃꯁꯤꯗ ꯅꯤꯡꯊꯤꯅ ꯌꯥꯇꯥꯗꯨꯅ ꯂꯩ꯫ ꯅꯪꯕꯨ ꯑꯩꯅ ꯃꯁꯛ ꯃꯨꯟꯅ ꯈꯪꯏ꯫ ꯊꯨꯅꯃꯛ ꯊꯥꯔꯤꯕ ꯐꯝꯕꯥꯛ ꯑꯁꯤꯗ ꯇꯦꯔꯣ꯫ ꯈꯨꯗꯩ ꯃꯊꯛ ꯑꯁꯤꯗ ꯒꯨꯝꯚꯤꯔ ꯑꯁꯤ ꯏꯇꯤ ꯇꯤꯊꯗꯨꯅ ꯂꯩꯈ꯭ꯔꯦꯅꯦ꯫ ꯑꯩꯒꯤ ꯆꯥꯛꯊꯥꯛ ꯀꯗꯥꯏ? ꯑꯩꯒꯤ ꯆꯥꯛꯊꯥꯛ ꯀꯗꯥꯏ? ꯀꯔꯤ? ꯅꯍꯥꯛꯀꯤ ꯆꯥꯛꯊꯥꯛ? ꯅꯍꯥꯛꯀꯤ ꯀꯔꯤ ꯀꯔꯝꯕ ꯆꯥꯛꯊꯥꯛ? ꯃꯤ, ꯇꯥꯏꯕꯪ ꯃꯤ, ꯇꯥꯏꯕꯪ ꯃꯤ ꯅꯠꯇꯅ ꯑꯩꯒꯤ ꯆꯥꯛꯊꯥꯛ ꯂꯩꯇꯦ꯫ ꯀꯔꯤ ꯍꯥꯏꯕ? ꯅꯍꯥꯛꯀꯤ ꯐꯤꯕꯝ ꯑꯁꯤ ꯃꯇꯧ ꯀꯔꯝꯅ ꯑꯣꯏꯈꯤꯕꯅꯣ ꯍꯥꯏ? ꯆꯍꯤ ꯈꯨꯗꯤꯡꯒꯤ ꯑꯩꯒꯤ ꯏꯐꯝꯗ ꯅꯈꯣꯏꯒꯤ ꯈꯨꯟꯖꯥ ꯑꯃꯃꯝ ꯀꯠꯂꯤꯕ ꯑꯗꯨ ꯍꯧꯖꯤꯛꯇꯤ ꯂꯦꯞꯈ꯭ꯔꯦꯗ꯫ ꯑꯀꯪꯕ ꯄꯨꯈ꯭ꯔꯤ ꯑꯁꯤꯗ ꯑꯩ ꯏꯇꯣꯝꯇꯃꯛ ꯆꯥꯗ ꯊꯛꯇꯅ ꯂꯩꯔꯛꯂꯤꯕ ꯑꯁꯤ ꯃꯇꯝ ꯌꯥꯝꯅ ꯀꯨꯏꯁꯤꯜꯂꯛꯂꯦ꯫ ꯑꯗꯨꯕꯨ ꯍꯧꯖꯤꯛꯇꯤ ꯅꯈꯣꯏꯒꯤ ꯈꯨꯟꯖꯥ ꯄꯨꯝꯕ ꯑꯋꯥꯐꯝꯗ ꯇꯥꯔꯦꯗ꯫ ꯉꯁꯤ ꯅꯈꯣꯏꯅ ꯐꯪꯂꯤꯕ ꯑꯋꯥꯕꯁꯤꯡ ꯑꯁꯤꯗꯒꯤ ꯍꯦꯟꯅ ꯍꯦꯟꯅ ꯅꯈꯣꯏꯗ ꯐꯪꯂꯛꯈꯤꯅꯤꯗ꯫ ꯑꯣ, ꯑꯗꯨꯗꯤ ꯍꯥꯏꯌꯨ, ꯅꯍꯥꯛꯄꯨ ꯆꯤꯟꯖꯥꯛ ꯇꯝꯂꯤꯕ ꯇꯥꯏꯕꯪ ꯃꯤꯑꯣꯏꯕ ꯑꯗꯨ ꯀꯅꯥꯅꯣ? ꯅꯈꯣꯏꯒꯤ ꯈꯨꯜꯒꯤ ꯅꯤꯡꯊꯧ ꯑꯁꯤ ꯑꯩꯒꯤ ꯏꯔꯨꯞꯅꯤ꯫ ꯍꯧꯖꯤꯛꯇꯤ ꯇꯒꯠ ꯇꯒꯠ ꯇꯦꯛꯂꯕ ꯆꯈꯣꯝ ꯐꯥꯔꯕ ꯇꯝꯕꯥꯅꯤ꯫ ꯇꯥꯗ, ꯇꯥꯗ, ꯑꯁꯣꯝꯗ ꯑꯃꯨꯛꯇ ꯂꯥꯛꯄꯤꯌꯨ꯫ ꯀꯤꯒꯅꯨ, ꯀꯤꯒꯅꯨ ꯇꯥꯗ, ꯀꯤꯕꯤꯒꯅꯨ꯫ ꯃꯁꯤꯒꯤ ꯃꯤꯔꯣꯜ ꯉꯥꯡꯕ ꯒꯨꯝꯚꯤꯔ ꯑꯁꯤꯗ ꯏꯆꯤꯟ ꯏꯅꯥꯎ ꯑꯅꯤꯃꯛ ꯉꯁꯤꯗꯤ ꯃꯍꯥꯛꯀꯤ ꯃꯆꯤꯟꯖꯥꯛ ꯑꯣꯏꯅ ꯇꯝꯈ꯭ꯔꯁꯤ꯫ ꯍꯥꯏ, ꯁꯩꯔꯨꯡ꯫ ꯅꯪ ꯇꯥꯗꯁꯤ꯫ ꯑꯗꯨꯗꯤ ꯆꯠꯄ ꯂꯦꯡꯕ ꯉꯝꯗ꯭ꯔꯤꯕ ꯃꯍꯥꯛ ꯑꯁꯤꯗꯒꯤ ꯍꯥꯟꯅ ꯁꯔꯥꯛ ꯇꯝꯕ ꯍꯧꯕꯤꯔꯣꯗꯣ꯫ ꯑꯣ, ꯃꯅꯤꯡ ꯑꯣꯟꯊꯣꯛꯈ꯭ꯔꯤꯉꯩꯁꯤꯗ ꯌꯣꯝꯄꯥꯛꯁꯤꯅ ꯍꯦꯛꯇ ꯌꯥꯜꯂꯒꯦ꯫ ꯍꯦꯛ! ꯆꯪꯗꯦꯅꯦ꯫ ꯁꯤꯗꯤ ꯀꯔꯝ ꯇꯧꯅꯤ? ꯇꯥꯗ, ꯅꯅꯥꯎꯒꯤ ꯇꯨꯡ ꯏꯟꯕꯤꯔꯣ꯫ ꯊꯋꯥꯏ ꯍꯤꯡꯅꯕ ꯆꯦꯜꯂꯁꯤ꯫ ꯈꯨꯟꯖꯥ ꯄꯨꯝꯅꯃꯛ ꯑꯃꯨꯛꯇ ꯇꯞꯊꯕꯤꯈꯣ꯫ ꯑꯩꯅ ꯍꯥꯏꯖꯔꯤꯕꯁꯤ ꯍꯥꯟꯅ ꯑꯃꯨꯛꯇ ꯇꯥꯕꯤꯈꯣ꯫ ꯑꯩꯅ ꯍꯥꯏꯖꯔꯤꯕꯁꯤ ꯑꯃꯨꯛꯇ ꯇꯥꯕꯤꯈꯣ꯫ ꯀꯩꯗꯧꯕꯒꯦ? ꯍꯧꯖꯤꯛ ꯃꯤꯌꯥꯝ ꯆꯪꯗꯅ ꯑꯩꯉꯣꯟꯗ ꯁꯤꯕꯤꯔꯤꯕ ꯏꯔꯥꯠꯁꯤꯡ ꯑꯁꯤꯕꯨ ꯀꯅꯥꯒꯤ ꯆꯤꯟꯗꯒꯤ ꯍꯧꯔꯛꯂꯤꯕ, ꯀꯅꯥꯒꯤ ꯆꯤꯟꯗꯒꯤ ꯍꯧꯔꯛꯂꯤꯕ ꯏꯍꯧꯅꯣ? ꯑꯃꯨꯛꯇ ꯍꯥꯟꯅ ꯍꯥꯏꯕꯤꯌꯨ꯫ ꯑꯩꯍꯥꯛꯅꯅꯤ꯫ ꯅꯍꯥꯛꯅ ꯆꯝꯖꯔꯕ ꯈꯨꯟꯖꯥꯁꯤꯡ ꯑꯁꯤꯕꯨ ꯂꯥꯟꯅ ꯂꯝꯖꯤꯡꯂꯤ꯫ ꯆꯤꯟꯗ ꯑꯐꯕ ꯁꯥꯔꯒ ꯈꯨꯟꯖꯥꯁꯤꯡꯒꯤ ꯄꯨꯟꯁꯤꯕꯨ ꯀꯔꯤꯁꯨ ꯂꯩꯇꯅ ꯒꯨꯝꯚꯤꯔ ꯑꯃꯒꯤ ꯃꯈꯨꯠꯇ꯫ ꯅꯍꯥ ꯑꯁꯤꯅ ꯍꯥꯏꯔꯤꯕ ꯄꯨꯝꯅꯃꯛꯁꯤꯡ ꯑꯁꯤ ꯑꯆꯨꯝꯕꯅꯤ꯫ ꯑꯃꯥꯏꯕ꯫ ꯀꯔꯤꯅꯣ ꯑꯩꯍꯥꯛꯄꯨ ꯀꯧꯔꯤꯕꯗꯤ? ꯍꯧꯖꯤꯛꯇꯤ ꯅꯍꯥꯛꯅ ꯇꯧꯖꯔꯨꯕ ꯅꯔꯥꯜ ꯄꯨꯝꯅꯃꯛ ꯑꯁꯤꯕꯨ ꯉꯥꯛꯄꯤꯌꯨ ꯑꯁꯤ ꯅꯠꯇ꯭ꯔꯣ? ꯈꯨꯟꯖꯥ ꯃꯤꯌꯥꯝ ꯄꯨꯝꯅꯃꯛ, ꯉꯁꯤ ꯈꯨꯜ ꯑꯁꯤꯒꯤ ꯈꯨꯟꯖꯥ ꯄꯨꯝꯅꯃꯛꯅ ꯋꯥꯔꯤꯕꯁꯤꯒꯤ ꯃꯔꯥꯜ ꯄꯨꯝꯕ ꯈꯨꯜꯒꯤ ꯅꯤꯡꯊꯧ ꯑꯁꯤꯗ ꯄꯤꯅꯕꯤꯌꯨ꯫ ꯃꯤꯌꯥꯝꯒꯤ ꯑꯃꯥꯏꯕ ꯑꯁꯤꯒ ꯑꯩꯍꯥꯛꯀ ꯂꯣꯏꯅꯗꯨꯅ ꯃꯇꯝ ꯀꯨꯏꯅꯗꯒꯤ ꯃꯔꯝꯁꯤꯡ ꯑꯁꯤꯕꯨ ꯃꯤꯔꯣꯠ ꯑꯣꯏꯗꯨꯅ ꯈꯪꯗꯣꯛꯅꯕ ꯍꯣꯠꯅꯗꯨꯅ ꯂꯥꯛꯈꯤꯕꯅꯤ꯫ ꯍꯧꯖꯤꯛꯇꯤ ꯅꯤꯡꯊꯧꯐꯝ ꯑꯁꯤ ꯄꯥꯏꯕꯗ ꯃꯇꯤꯛ ꯆꯥꯗ꯭ꯔꯕ ꯃꯔꯥꯜ ꯂꯩꯔꯕ ꯇꯝꯕ ꯑꯁꯤ ꯈꯨꯟꯖꯥ ꯃꯤꯌꯥꯝꯗ ꯁꯤꯟꯅꯖꯔꯦꯗꯣ꯫ ꯏꯅꯥꯎꯒꯤ ꯃꯇꯦꯡꯗꯒꯤ ꯉꯁꯤꯗꯤ ꯑꯁꯦꯡꯕ ꯈꯪꯗꯣꯛꯄ ꯑꯗꯨꯕꯨ ꯉꯝꯂꯦꯗꯣ꯫ ꯑꯗꯨꯕꯨ ꯂꯨꯔꯤꯕꯁꯤ ꯀꯨꯝꯕꯤꯔꯁꯅ ꯂꯩꯔꯛ ꯈꯨꯜꯂꯛꯇ ꯃꯇꯝ ꯈꯔ ꯃꯊꯤ ꯐꯣꯡꯂꯝꯂꯕ ꯃꯇꯨꯡꯗ ꯃꯐꯝ ꯈꯪꯗꯅ ꯃꯥꯡꯈ꯭ꯔꯤꯕ ꯑꯁꯤ ꯑꯩꯈꯣꯏ ꯀꯔꯤ ꯇꯧꯒꯅꯤ? ꯑꯩꯈꯣꯏ ꯄꯨꯝꯅꯃꯛꯅ ꯇꯥꯟꯅꯗꯕ ꯑꯁꯤ ꯂꯥꯟꯒꯅꯤꯗꯣ ꯏꯅꯥꯎ꯫ ꯇꯥꯗ, ꯊꯕꯛ ꯑꯁꯤꯕꯨ ꯄꯥꯡꯊꯣꯛꯄꯗ ꯃꯇꯦꯡ ꯑꯣꯏꯒꯗꯕ ꯅꯍꯥ ꯑꯃꯐꯥꯎ ꯊꯣꯛꯂꯛꯇꯕ ꯑꯁꯤ ꯃꯔꯧ ꯂꯩꯕ ꯊꯋꯥꯏ꯫ ꯑꯩꯈꯣꯏ ꯈꯨꯠꯁꯨ ꯈꯨꯠꯂꯥꯏ ꯃꯇꯤꯛ ꯆꯥꯅ ꯄꯥꯏꯗꯨꯅ ꯅꯍꯥ ꯈꯔꯒ ꯂꯣꯏꯅꯔꯒ ꯑꯃꯠꯇ ꯑꯣꯏꯅ ꯆꯪꯒꯗꯕ ꯂꯥꯜꯂꯣ꯫ ꯑꯗꯨꯗꯤ ꯍꯧꯖꯤꯛ ꯑꯁꯤ ꯑꯩꯈꯣꯏ ꯑꯅꯤ ꯑꯃꯗꯤ ꯏꯆꯥꯎ ꯆꯥꯎꯅ ꯂꯩꯔꯕꯅꯤꯅ, ꯅꯤꯡꯊꯤꯅ ꯄꯣꯔꯝ ꯌꯥꯠꯄ ꯉꯝꯕ ꯑꯍꯜ ꯑꯃꯈꯛ ꯂꯩꯔꯕꯗꯤ, ꯍꯥꯏꯔꯤꯕ ꯅꯍꯥꯁꯤꯡ ꯑꯗꯨꯒꯤ ꯃꯊꯧ ꯑꯗꯨ ꯑꯩꯈꯣꯏ ꯑꯅꯤꯅ ꯁꯣꯏꯗꯅ ꯁꯤꯟꯕ ꯉꯝꯒꯅꯤꯗꯅ ꯑꯩꯅꯗꯤ ꯊꯥꯖꯔꯤꯅꯤ꯫ ꯇꯥꯗ, ꯑꯁꯨꯝ ꯇꯧꯔꯁꯤ꯫ ꯄꯨꯝꯅꯃꯛꯁꯤꯡ ꯑꯁꯤ ꯂꯣꯏꯅ ꯊꯨꯞꯆꯤꯜꯂꯒ ꯏꯕꯥꯅꯤ ꯍꯦꯛꯇ ꯄꯥꯏꯈꯠꯄ ꯍꯧꯔꯁꯤ꯫ ꯑꯗꯨꯒ ꯊꯦꯡꯅꯔꯤꯕ ꯑꯣꯏꯔꯛꯂꯤꯕ ꯄꯨꯝꯅꯃꯛꯁꯤꯡ ꯑꯗꯨ ꯅꯍꯥꯁꯤꯡꯗ ꯇꯝꯂꯁꯤ꯫ ꯃꯁꯤ ꯅꯠꯇꯅ ꯅꯍꯥꯁꯤꯡ ꯇꯨꯡ ꯏꯟꯅꯔꯛꯅꯕꯒꯤ ꯑꯇꯣꯞꯄ ꯄꯥꯝꯕꯩ ꯃꯥꯏ ꯄꯥꯛꯀꯗꯕ ꯃꯥꯟꯗꯦ꯫ ꯑꯗꯨꯕꯨ ꯌꯣꯝꯄꯥꯛ ꯑꯁꯤꯒ ꯁꯣꯔꯤ ꯑꯁꯤꯒꯅꯗꯤ ꯀꯔꯝ ꯒꯨꯝꯚꯤꯔ ꯑꯗꯨꯕꯨ ꯈꯨꯗꯨꯝ ꯆꯟꯕ ꯉꯝꯒꯅꯤ? ꯑꯗꯨꯕꯨ ꯑꯩꯈꯣꯏꯅ ꯎꯄꯥꯏ ꯑꯃ ꯍꯥꯏꯔꯒꯗꯤ ꯌꯦꯟ ꯉꯥꯅꯨ ꯈꯔ ꯊꯤꯔꯒ ꯁꯣꯏꯗꯅ ꯃꯍꯥꯛ ꯀꯧꯕ ꯁꯣꯏꯗꯅ ꯉꯝꯒꯅꯤ꯫ ꯇꯥꯗ, ꯃꯍꯥꯛ ꯃꯤ ꯅꯠꯇ꯭ꯔꯕꯗꯤ ꯆꯥꯗꯦ꯫ ꯀꯔꯤ? ꯑꯁꯨꯝ ꯇꯧꯁꯤ ꯇꯥꯗ, ꯑꯩꯈꯣꯏ ꯑꯅꯤꯒꯤ ꯃꯔꯛꯇꯒꯤ ꯑꯃꯅ ꯒꯨꯝꯚꯤꯔ ꯑꯁꯤꯒꯤ ꯃꯆꯤꯟꯖꯥꯛ ꯑꯣꯏꯔꯦ ꯈꯪꯍꯟꯒꯗꯕꯅꯤ꯫ ꯃꯗꯨꯒꯤ ꯃꯇꯨꯡ ꯃꯍꯥꯛꯀꯤ ꯂꯤꯈꯨꯟ ꯁꯣꯏꯗꯅ ꯐꯪꯒꯅꯤ꯫ ꯇꯥꯗ, ꯍꯧꯖꯤꯛꯃꯛ ꯄꯨꯈ꯭ꯔꯤ ꯃꯄꯥꯜ ꯑꯗꯨꯗ ꯆꯠꯂꯁꯤ꯫ ꯀꯔꯤꯅꯣꯅꯦ ꯏꯕꯨꯡꯉꯣ? ꯏꯆꯤꯜ ꯏꯅꯥꯎ ꯑꯅꯤꯒꯤ ꯍꯣꯠꯅꯖꯃꯟ ꯑꯁꯤꯕꯨ ꯈꯨꯟꯖꯥ ꯑꯃꯠꯇꯅ ꯑꯣꯏꯔꯕꯁꯨ ꯈꯨꯗꯝ ꯆꯥꯡꯗꯝ ꯑꯣꯏꯍꯟꯁꯤꯗꯅ꯫ ꯇꯥꯗ, ꯆꯪꯁꯤꯟꯁꯤ꯫ ꯌꯣꯝꯄꯥꯛ ꯑꯗꯨꯒ ꯁꯣꯔꯤ ꯑꯗꯨꯒ ꯑꯗꯨꯃꯛ ꯄꯥꯏꯁꯤꯟꯕꯤꯔꯣ꯫ ꯅꯅꯥꯎ ꯃꯥꯡ ꯊꯥꯖꯒꯦ꯫ ꯃꯍꯥꯛꯀꯤ ꯃꯆꯤꯟꯖꯥꯛ ꯑꯗꯨ ꯅꯅꯥꯎꯅ ꯑꯣꯏꯒꯗꯧꯔꯤꯕꯅꯤ꯫ ꯑꯣ꯫ ꯃꯐꯝ ꯑꯗꯨꯗꯒꯤ ꯃꯈꯣꯏ ꯑꯅꯤꯃꯛ ꯄꯨꯟꯅ ꯄꯨꯈ꯭ꯔꯤ ꯃꯄꯥꯜ ꯇꯝꯅ ꯂꯥꯛꯂꯝꯃꯤ꯫ ꯁꯩꯔꯨꯡꯂꯣꯝꯕ ꯃꯀꯣꯛꯇ ꯌꯦꯠꯂꯤꯕ ꯀꯣꯛꯌꯦꯠ ꯑꯗꯨꯕꯨ ꯂꯧꯊꯣꯛꯂꯗꯨꯅ ꯃꯤꯔꯣꯜ ꯉꯥꯡꯕ ꯒꯨꯝꯚꯤꯔ ꯑꯗꯨꯕꯨ ꯀꯥꯏꯍꯧꯕ ꯍꯧꯔꯛꯂꯝꯃꯤ꯫ ꯉꯁꯤ ꯀꯣꯔꯧ ꯅꯣꯡ ꯑꯁꯤꯗ ꯅꯍꯥꯛꯀꯤ ꯅꯆꯤꯟꯖꯥꯛ ꯑꯣꯏꯅꯕꯒꯤꯗꯃꯛ ꯏꯈꯣꯡꯅ ꯊꯣꯡꯅ ꯂꯥꯛꯂꯕꯅꯤ꯫ ꯊꯋꯥꯏ ꯃꯆꯥ, ꯃꯤꯀꯨꯞ ꯑꯁꯤꯗ ꯅꯍꯥꯛꯅ ꯁꯥꯐꯣꯡꯂꯛꯂꯕꯗꯤ ꯑꯩ ꯍꯛꯆꯥꯡ ꯅꯉꯣꯟꯗ ꯃꯤꯀꯨꯞ ꯑꯁꯤꯗ ꯁꯤꯟꯅꯒꯅꯤ꯫ ꯍꯥꯏ, ꯆꯩꯔꯨꯡ, ꯑꯥꯗ ꯑꯁꯣꯝꯒꯤ ꯄꯨꯈ꯭ꯔꯤ ꯋꯥꯡꯃ ꯑꯁꯤꯗ ꯂꯦꯡ ꯂꯦꯡ ꯆꯠꯂꯤꯕ ꯑꯁꯤ, ꯃꯁꯤꯕꯨ ꯀꯅꯥ ꯑꯣꯏꯔꯕꯖꯥꯠꯅꯣꯅꯦ? ꯃꯁꯤꯗꯤ ꯃꯤ ꯑꯣꯏꯒꯅꯤꯗ꯫ ꯑꯣꯍꯣ, ꯇꯥꯗ, ꯅꯨꯄꯥ ꯑꯁꯤꯅ ꯂꯥꯛꯂꯤꯕꯁꯤ ꯑꯩꯈꯣꯏ ꯇꯝꯅꯅꯤ꯫ ꯃꯁꯝꯁꯨ ꯌꯥꯎꯗꯦꯅꯦ꯫ ꯃꯁꯤꯕꯨ ꯑꯩꯈꯣꯏꯒꯤ ꯈꯨꯜ ꯅꯤꯡꯊꯧ ꯑꯗꯨ ꯅꯠꯇꯕ꯭ꯔꯥꯅꯦ? ꯍꯥꯏ, ꯆꯩꯔꯨꯡ, ꯃꯁꯤ ꯑꯩꯈꯣꯏꯒꯤ ꯈꯨꯜ ꯅꯤꯡꯊꯧ ꯑꯗꯨꯅꯤ꯫ ꯑꯗꯨꯒ ꯀꯔꯤꯅꯣ ꯃꯍꯥꯛꯅ ꯊꯥꯡꯂꯤꯕ ꯈꯣꯡꯊꯥꯡ ꯆꯥꯎꯝ ꯆꯕꯥꯟ ꯑꯁꯤ? ꯅꯠꯇꯦ, ꯃꯁꯤꯕꯨ ꯏꯑꯣꯟ ꯑꯣꯟꯅꯗ꯭ꯔꯥꯅꯦ? ꯇꯥꯗ, ꯑꯩꯅ ꯈꯜꯂꯤꯕꯁꯤ ꯆꯨꯝꯒꯗꯧꯔꯤꯕꯅꯤ꯫ ꯃꯤꯌꯥꯝ ꯆꯪꯗꯅ ꯍꯥꯠꯇꯣꯛꯇꯨꯅ ꯄꯨꯝꯈ꯭ꯔꯕ ꯅꯨꯄꯥ ꯑꯃꯅ ꯑꯩꯈꯣꯏ ꯇꯝꯅ ꯂꯥꯛꯂꯤꯕꯁꯤ ꯅꯅꯥꯎꯅ ꯈꯪꯖꯕ ꯑꯃ ꯂꯩꯔꯦ꯫ ꯍꯣꯏ, ꯏꯅꯥꯎ ꯑꯃꯥꯏꯕ꯫ ꯍꯥꯏ, ꯆꯩꯔꯨꯡ꯫ ꯌꯦꯡꯉꯁꯤ, ꯅꯍꯥꯛꯅ ꯀꯔꯤ ꯇꯧꯕ ꯉꯝꯕ꯫ ꯃꯈꯣꯏ ꯑꯃꯅ ꯑꯃꯕꯨ ꯉꯝꯅꯔꯝꯗꯦ꯫ ꯆꯩꯔꯨꯡ ꯌꯣꯝꯄꯥꯛ ꯑꯗꯨꯕꯨ ꯄꯥꯏꯔꯗꯨꯅ ꯒꯨꯝꯚꯤꯔ ꯑꯗꯨꯒꯤ ꯇꯨꯡ ꯃꯥꯡ ꯂꯩ ꯂꯩꯔꯗꯨꯅ ꯆꯔꯥꯛ ꯇꯝꯅꯔꯤ꯫ ꯑꯃꯥꯏꯕ ꯊꯥꯡ ꯁꯣꯔꯤ ꯑꯗꯨꯕꯨ ꯄꯥꯏꯔꯗꯨꯅ ꯃꯀꯂꯥꯞ ꯅꯤꯛꯄ ꯃꯈꯩ ꯄꯥꯈꯠꯇꯨꯅ ꯌꯦꯡꯂꯤ꯫ ꯆꯩꯔꯨꯡ ꯇꯟꯖꯥ ꯐꯪꯂꯕꯗ ꯑꯃꯥꯏꯕ ꯑꯗꯨꯒꯤ ꯃꯈꯨꯠꯇꯒꯤ ꯊꯥꯡ ꯁꯣꯔꯤ ꯑꯗꯨꯅ ꯒꯨꯝꯚꯤꯔ ꯑꯗꯨꯒꯤ ꯃꯃꯤꯠ ꯑꯅꯤꯃꯛ ꯇꯥꯡꯍꯜꯂꯝꯃꯤ꯫ ꯆꯩꯅꯥ ꯐꯪꯂꯕꯗ ꯒꯨꯝꯚꯤꯔ ꯑꯗꯨ ꯍꯥꯟꯅꯒꯤ ꯃꯤꯇꯝ ꯑꯗꯨ ꯑꯃꯨꯛ ꯑꯣꯜꯂꯛꯂꯝꯃꯤ꯫ ꯈꯣꯡꯐꯝ ꯑꯃꯠꯇ ꯂꯦꯡꯒꯅꯨ꯫ ꯇꯥꯗ, ꯇꯥꯗꯒꯤ ꯈꯣꯡꯆꯦꯠ ꯑꯗꯨ ꯑꯃꯨꯛꯇ ꯄꯤꯕꯤꯔꯣ꯫ ꯍꯥꯠꯂꯣ, ꯍꯥꯠꯂꯣ, ꯌꯥꯟꯁꯤꯜꯂꯣ꯫ ꯑꯗꯨꯅꯤꯗꯅ꯫ ꯂꯝ ꯍꯦꯜꯂꯕꯗꯤ ꯃꯁꯤ ꯅꯠꯇꯅ ꯀꯔꯤ ꯂꯩ? ꯑꯣ, ꯏꯅꯥꯎ, ꯃꯤꯍꯨꯜ ꯂꯩꯕ꯭ꯔꯥ ꯌꯦꯡꯒꯦ꯫ ꯑꯣ, ꯍꯣꯏ, ꯏꯅꯥꯎ, ꯃꯁꯤ ꯃꯤꯍꯨꯜꯗꯤ ꯂꯩꯇ꯭ꯔꯦ꯫ ꯑꯗꯨ ꯑꯣꯏꯕ ꯇꯥꯔꯒꯗꯤ ꯍꯛꯆꯥꯡ ꯑꯁꯤ ꯑꯩꯈꯣꯏꯅ ꯃꯇꯥꯡ ꯆꯥꯅ ꯄꯣꯠꯂꯣꯏꯍꯧꯗ꯭ꯔꯕꯗꯤ ꯑꯩꯈꯣꯏ ꯈꯨꯗꯣꯡꯊꯤꯕꯗ ꯁꯣꯏꯗꯅ ꯇꯥꯒꯅꯤ꯫ ꯑꯩ ꯌꯥꯝꯅ ꯄꯦꯟꯖꯔꯦ꯫ ꯃꯄꯣꯛ ꯑꯁꯤꯒꯤ ꯅꯈꯣꯏ ꯑꯅꯤꯒꯤ ꯂꯃꯟ ꯑꯩꯅ ꯁꯤꯡꯕ ꯉꯝꯂꯔꯣꯏ꯫ ꯅꯍꯥꯛ ꯀꯅꯥꯅꯣ? ꯑꯩꯈꯣꯏꯒꯤ ꯃꯥꯂꯦꯝ ꯑꯁꯤꯗ ꯅꯍꯥꯛ ꯃꯇꯧ ꯀꯔꯝꯅ ꯂꯥꯛꯄꯅꯣ? ꯑꯩ ꯅꯣꯡꯊꯛꯀꯤ ꯇꯥꯏꯕꯪꯄꯥꯜ ꯑꯃꯗꯒꯤꯅꯤ꯫ ꯃꯐꯝ ꯑꯁꯤꯗ ꯁꯛꯃꯥꯟꯅꯕ ꯊꯋꯥꯏ ꯄꯥꯟꯕꯁꯤꯡ ꯂꯩ ꯇꯥꯕꯗꯒꯤ ꯑꯩ ꯊꯨꯡꯂꯛꯈꯤꯕꯅꯤ꯫ ꯍꯛꯆꯥꯡ ꯑꯁꯤꯗ ꯑꯩꯕꯨ ꯐꯥꯖꯤꯟꯗꯨꯅ ꯑꯩꯒꯤ ꯊꯋꯥꯏ ꯃꯤꯔꯦꯜꯕꯨ ꯃꯍꯥꯛꯀꯤ ꯍꯛꯆꯥꯡ ꯑꯁꯤꯗ ꯍꯥꯞꯈꯤꯕꯅꯤ꯫ ꯉꯁꯤ ꯅꯈꯣꯏꯅ ꯆꯩꯔꯥꯛ ꯄꯤꯔꯤꯕ ꯅꯈꯣꯏꯒꯤ ꯈꯨꯜꯒꯤ ꯅꯤꯡꯊꯧ ꯇꯥꯏꯕꯪ ꯃꯤꯑꯣꯏꯕ ꯂꯛꯇ ꯑꯊꯣꯏꯕ ꯊꯋꯥꯏ ꯂꯥꯛꯄ ꯉꯝꯕ ꯃꯤꯁꯛ ꯑꯃꯈꯛ꯫ ꯑꯣ, ꯑꯗꯨꯗꯤ ꯑꯩꯈꯣꯏꯅ ꯃꯍꯥꯛꯄꯨ ꯁꯤꯔꯦ ꯍꯥꯏꯗꯨꯅ ꯂꯧꯔꯤꯕ ꯑꯁꯤ ꯃꯍꯥꯛ ꯇꯁꯦꯡꯅꯃꯛ ꯁꯤꯔꯝꯂꯗ꯭ꯔꯥ? ꯃꯍꯥꯛ ꯁꯤꯔꯕꯅꯤ꯫ ꯅꯈꯣꯏꯅ ꯃꯍꯥꯛꯄꯨ ꯂꯥꯏꯅ ꯃꯥꯏꯊꯤꯕ ꯄꯤꯕ ꯉꯝꯂꯤꯕꯁꯤ ꯃꯍꯥꯛꯀꯤ ꯑꯔꯣꯏꯕ ꯃꯄꯣꯛ ꯑꯣꯏꯕꯒꯤꯅꯤ꯫ ꯃꯃꯥꯡ ꯃꯃꯥꯡꯗ ꯆꯥꯎꯖꯔꯨꯕ ꯄꯥꯞꯀꯤ ꯃꯍꯩꯅꯁꯨ ꯃꯁꯤꯃꯛ ꯑꯣꯏꯍꯟꯖꯔꯤꯕꯅꯤ꯫ ꯆꯩꯔꯨꯡ ꯑꯃꯗꯤ ꯑꯃꯥꯏꯕ ꯅꯣꯡꯊꯛꯀꯤ ꯃꯤꯑꯣꯏ ꯑꯗꯨꯗꯒꯤ ꯑꯉꯛꯄ ꯋꯥꯔꯤ ꯀꯌꯥ ꯇꯥꯕ ꯐꯪꯂꯝꯃꯤ꯫ ꯈꯨꯜ ꯅꯤꯡꯊꯧꯒꯤ ꯍꯛꯆꯥꯡ ꯑꯗꯨꯕꯨ ꯃꯈꯣꯏ ꯑꯍꯨꯝ ꯆꯪꯂꯗꯨꯅ ꯄꯣꯠꯂꯣꯏꯈꯤꯔꯝꯃꯤ꯫ ꯅꯣꯡꯊꯛꯀꯤ ꯃꯤꯑꯣꯏ ꯑꯗꯨ ꯆꯩꯔꯨꯡ ꯑꯃꯗꯤ ꯑꯃꯥꯏꯕ ꯑꯗꯨꯒ ꯅꯤꯡꯊꯤꯅ ꯂꯣꯏꯅꯕ ꯍꯧꯔꯛꯂꯝꯃꯤ꯫ ꯏꯅꯥꯎ ꯆꯩꯔꯨꯡ, ꯂꯥꯎ, ꯃꯁꯤꯗ ꯑꯃꯨꯛꯇ ꯂꯥꯎꯅꯦ꯫ ꯑꯩꯈꯣꯏꯕꯨ ꯅꯣꯡꯊꯛ ꯂꯩꯕꯥꯛ ꯀꯥꯏꯗꯨꯕꯨ ꯑꯃꯨꯛꯇ ꯀꯣꯏꯔꯨꯕꯅ ꯐꯒꯗꯧꯔꯤꯕ꯭ꯔꯣ? ꯇꯥꯗ, ꯁꯦ, ꯃꯍꯥꯛ ꯇꯥꯏꯕꯪ ꯃꯤ ꯅꯠꯇꯦ꯫ ꯑꯩꯈꯣꯏꯒ ꯃꯈꯣꯏꯒ ꯇꯣꯠꯅ ꯇꯤꯟꯅꯗꯨꯅ ꯍꯤꯡꯃꯤꯟꯅꯕ ꯌꯥꯔꯣꯏ꯫ ꯑꯗꯨꯒꯤ ꯁꯔꯨꯛ ꯉꯁꯤꯗꯤ ꯅꯨꯃꯤꯠꯁꯨ ꯌꯥꯝꯅ ꯐꯩ ꯇꯥꯗ꯫ ꯃꯍꯥꯛꯄꯨ ꯅꯤꯡꯊꯤꯅ ꯃꯔꯝꯗꯝ ꯌꯧꯍꯟꯈꯤꯅꯕ ꯇꯧꯁꯤ꯫ ꯏꯅꯥꯎꯅ ꯍꯥꯏꯔꯤꯕ ꯑꯗꯨꯕꯨꯗꯤ ꯌꯥꯕ꯫ ꯑꯗꯨꯗ ꯃꯇꯝꯁꯨ ꯈꯔ ꯂꯣꯏꯅꯔꯕꯅꯤꯅ ꯃꯍꯥꯛꯇꯤ ꯑꯩꯈꯣꯏꯗꯒꯤ ꯍꯦꯟꯅ ꯇꯧꯕ ꯉꯝꯕ ꯖꯤꯕꯅꯤꯗꯣ꯫ ꯑꯗꯨꯅ ꯀꯔꯤꯒꯨꯝꯕ ꯈꯔꯗꯤ ꯅꯤꯖꯍꯧꯕꯅ ꯐꯔꯣꯏꯗ꯭ꯔꯣ? ꯇꯥꯗꯅ ꯍꯥꯏꯔꯤꯗꯨꯁꯨ ꯆꯨꯝꯃꯤ꯫ ꯁꯦ, ꯇꯥꯗ, ꯃꯍꯥꯛꯀ ꯀꯥꯏꯅꯔꯝꯗꯥꯏ ꯃꯇꯝꯗ ꯑꯄꯥꯝꯕ ꯅꯤꯖꯕꯗꯨꯅ ꯍꯦꯟꯅ ꯃꯍꯩ ꯆꯥꯎꯒꯅꯤ ꯈꯜꯂꯤ꯫ ꯆꯠꯁꯤ, ꯇꯥꯗ꯫ ꯆꯠꯁꯤ꯫ ꯍꯧꯖꯤꯛ ꯅꯈꯣꯏꯅ ꯑꯩꯉꯣꯟꯗꯒꯤ ꯀꯔꯤꯒꯨꯝꯕ ꯑꯃ ꯅꯤꯍꯧꯒꯅꯤ ꯍꯥꯏꯕꯗꯣ ꯃꯇꯝ ꯆꯥꯔꯦ꯫ ꯇꯨꯔꯦꯜ ꯑꯁꯤ ꯂꯥꯜꯂꯕꯗꯤ ꯎꯔꯤꯕ ꯎꯃꯪ ꯑꯁꯤꯗꯒꯤ ꯑꯗꯨꯝ ꯑꯩ ꯏꯌꯨꯝ ꯃꯥꯏꯀꯩ ꯄꯥꯡꯈꯤꯕ ꯌꯥꯔꯒꯅꯤ꯫ ꯏꯅꯥꯎ ꯆꯤꯔꯨꯝ, ꯉꯁꯥꯏꯒꯤꯗꯣ ꯑꯩꯈꯣꯏ ꯑꯅꯤꯅ ꯍꯥꯏꯅꯕ ꯑꯗꯣ, ꯑꯗꯨ ꯑꯗꯨꯝ ꯅꯤꯔꯁꯤꯀꯣ꯫ ꯇꯥꯏꯕꯪ ꯃꯤ ꯑꯩꯈꯣꯏꯅ ꯅꯤꯖꯒꯦ ꯈꯟꯖꯕꯗꯤ ꯑꯇꯩ ꯀꯔꯤꯁꯨ ꯅꯠꯇꯦꯗ꯫ ꯊꯣꯛꯂꯤꯕ, ꯑꯣꯏꯔꯤꯕ ꯑꯋꯥ ꯑꯅꯥꯁꯤꯡ ꯑꯁꯤꯕꯨ ꯑꯩꯈꯣꯏ ꯈꯥꯡꯗꯨꯅ ꯂꯩꯕ ꯑꯃꯠꯇ ꯉꯝꯖꯗ꯭ꯔꯦ꯫ ꯌꯥꯔꯒꯗꯤ ꯍꯟꯗꯛ ꯃꯄꯣꯛ ꯑꯁꯤꯈꯛꯀꯤ ꯑꯣꯏꯔꯕꯁꯨ ꯑꯋꯥ ꯑꯅꯥ ꯑꯁꯤꯇꯗꯤ ꯅꯪꯍꯟꯕꯤꯔꯅꯨ꯫ ꯐꯔꯦ, ꯑꯗꯨꯗꯤ ꯇꯨꯔꯦꯜ ꯑꯁꯤ ꯂꯥꯜꯂꯕ ꯃꯇꯨꯡ ꯎꯃꯪ ꯑꯁꯤꯗ ꯑꯩꯒꯤ ꯌꯥꯏ ꯐꯨꯝꯗꯨꯅ ꯂꯩꯍꯧꯔꯤ꯫ ꯃꯐꯝ ꯑꯗꯨꯗ ꯄꯨꯟꯅ ꯍꯦꯛꯇ ꯆꯠꯂꯁꯤ꯫ ꯍꯥꯏ, ꯏꯅꯥꯎ ꯆꯦꯔꯨꯝ, ꯂꯥꯜꯂꯁꯤ ꯂꯥꯛꯑꯣ, ꯂꯥꯜꯂꯁꯤ꯫ ꯁꯦ, ꯁꯦ, ꯅꯈꯨꯠꯇ ꯄꯤꯔꯛꯎꯅꯦ, ꯈꯨꯠ ꯁꯝꯃꯣꯁꯦ꯫ ꯍꯣꯏ, ꯍꯣꯏ, ꯇꯥꯗ꯫ ꯅꯈꯣꯏ ꯑꯅꯤ ꯑꯃꯨꯛꯇ ꯉꯥꯏꯈꯣ꯫ ꯇꯨꯔꯦꯜꯒꯤ ꯏꯆꯦꯜ ꯑꯁꯤ ꯆꯥꯎꯅ ꯆꯦꯜꯂꯤꯗꯣ, ꯑꯩꯗꯤ ꯏꯆꯦꯜ ꯑꯁꯤ ꯀꯪꯗ꯭ꯔꯤꯐꯥꯎ ꯂꯥꯟꯕ ꯉꯝꯈꯤꯔꯣꯏ꯫ ꯀꯔꯤꯅꯣꯅꯦ ꯍꯥꯏꯔꯤꯕ ꯑꯁꯤꯕꯣ? ꯁꯦ, ꯑꯗꯨꯗꯤ ꯑꯩꯈꯣꯏ ꯄꯨꯟꯅ ꯈꯨꯠ ꯑꯁꯤ ꯁꯝꯅꯔꯒ ꯍꯦꯛꯇ ꯂꯥꯟꯊꯣꯛꯃꯤꯟꯅꯔꯁꯤ꯫ ꯌꯥꯏ, ꯑꯗꯨꯒꯤꯗꯃꯛꯇꯅꯤ ꯅꯈꯣꯏ ꯑꯅꯤꯅ ꯏꯄꯥꯛꯁꯤꯕꯨ ꯂꯥꯟꯒꯦ ꯈꯜꯂꯛꯂꯤꯕꯗꯣ꯫ ꯄꯨꯟꯁꯤꯁꯨ ꯑꯗꯨꯅꯤ, ꯏꯆꯦꯜ ꯑꯁꯤꯅ ꯑꯋꯥ ꯑꯅꯥ ꯑꯗꯨꯒꯤ ꯁꯛꯇꯝ ꯂꯥꯡꯂꯤꯕꯅꯤ꯫ ꯊꯣꯏꯅ ꯋꯥꯁꯤꯜꯂꯨꯒꯅꯨ꯫ ꯑꯋꯥꯕꯁꯨ ꯄꯨꯟꯁꯤꯅꯤ, ꯅꯨꯡꯉꯥꯏꯕꯁꯨ ꯄꯨꯟꯁꯤꯅꯤ꯫ ꯆꯥꯡ ꯃꯥꯟꯅꯅ ꯆꯠꯂꯤꯕ ꯃꯤꯁꯛꯇꯨ ꯅꯤꯡꯇꯝꯕꯅꯤ ꯍꯥꯏꯅꯩ꯫ ꯑꯗꯨꯗꯤ ꯑꯩ ꯆꯠꯂꯒꯦ꯫ ꯃꯥꯡꯈ꯭ꯔꯦꯅꯦ꯫ ꯇꯥꯗ, ꯀꯗꯥꯏ ꯆꯠꯈ꯭ꯔꯦ? ꯍꯣ, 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 ꯍꯣ꯫ ꯑꯣꯟꯊꯣꯛꯄ ꯄꯔꯥ ꯑꯃ ꯇꯝꯕꯤꯔꯝꯃꯒ ꯃꯥꯡꯈ꯭ꯔꯦ꯫ ꯏꯅꯥꯎ, ꯂꯥꯛꯑꯣ, ꯆꯠꯁꯤ꯫ ꯆꯠꯁꯤ, ꯇꯥꯗ꯫ ꯈꯨꯡꯒꯪ ꯑꯗꯨꯒꯤ ꯈꯨꯟꯌꯥꯏꯗ ꯂꯩꯔꯤꯕ ꯑꯆꯧꯕ ꯂꯝꯄꯥꯛ ꯑꯗꯨꯗꯅꯤ꯫ ꯃꯤꯌꯥꯝ ꯄꯨꯝꯅꯃꯛ ꯄꯨꯈ꯭ꯔꯤ ꯑꯆꯧꯕꯗ ꯇꯥꯗꯨꯅ ꯂꯩꯈꯤꯗ꯭ꯔꯕ ꯑꯉꯥꯡ ꯑꯗꯨꯕꯨ ꯂꯧꯈꯠꯄ ꯂꯣꯏꯔꯕ ꯃꯇꯨꯡ ꯌꯦꯡꯂꯗꯨꯅ ꯃꯈꯣꯏꯁꯤꯡ ꯑꯗꯨ ꯄꯨꯟꯅ ꯂꯩꯅꯔꯝꯃꯤ꯫ ꯈꯨꯟꯖꯥꯁꯤꯡ ꯑꯉꯥꯡ ꯑꯗꯨꯅ ꯃꯇꯧ ꯀꯔꯝꯅ ꯏꯁꯤꯡꯗ ꯇꯥꯁꯤꯟꯈ꯭ꯔꯤꯕꯅꯣ ꯈꯟꯅꯔꯗꯨꯅ ꯂꯩꯅꯔꯝꯃꯤ꯫ ꯇꯥꯟꯖꯥ ꯑꯁꯤꯗ ꯀꯩꯐꯥ ꯃꯤꯌꯥꯝ ꯇꯤꯜꯂꯤꯕ ꯃꯔꯛ ꯑꯗꯨꯗ ꯆꯪꯁꯤꯜꯂꯛꯂꯗꯨꯅ ꯀꯧꯌꯦꯠ ꯑꯣꯏꯅ ꯌꯦꯠꯂꯤꯕ ꯑꯉꯧꯕ ꯐꯤ ꯑꯗꯨꯕꯨ ꯂꯧꯊꯣꯔꯛꯂꯝꯃꯤ꯫ ꯃꯁꯤ ꯄꯨꯈ꯭ꯔꯤ ꯑꯁꯤꯒꯤ ꯂꯥꯏꯔꯦꯝꯕꯤꯁꯤꯅ ꯁꯣꯏꯗꯅ ꯂꯧꯕ ꯑꯣꯏꯔꯝꯒꯅꯤ ꯊꯥꯖꯩ꯫ ꯌꯦꯡꯉꯨ, ꯃꯆꯤꯟ ꯑꯁꯤꯅꯒ ꯃꯨꯔꯤꯕꯁꯤ ꯑꯣꯟꯊꯣꯛꯅ ꯑꯀꯤꯕ ꯁꯛꯇꯝꯗꯅꯤ ꯂꯩꯔꯝꯂꯤꯕ ꯑꯁꯤ꯫ ꯑꯩꯅ ꯈꯟꯕꯗ ꯂꯥꯏꯑꯣꯛ ꯇꯤꯑꯣꯛ ꯇꯧꯗꯅ ꯇꯤꯃꯨ ꯂꯥꯏꯃꯨ ꯐꯠꯇꯕꯁꯤꯡ ꯁꯣꯏꯗꯅ ꯄꯨꯈ꯭ꯔꯤ ꯑꯁꯤ ꯇꯝꯅ ꯆꯦꯟꯁꯤꯟꯕ ꯑꯣꯏꯔꯝꯒꯅꯤ꯫ ꯗꯥꯗꯥ, ꯈꯣꯡꯅ ꯈꯖꯤꯛꯇ ꯆꯠꯊꯣꯛꯄꯤꯌꯨ꯫ ꯅꯅꯥꯎ ꯊꯧ ꯇꯧꯖꯒꯦ꯫ ꯃꯌꯥꯝ, ꯇꯨꯃꯤꯟꯅ ꯑꯃꯨꯛꯇ ꯂꯩꯕꯤꯌꯨ ꯃꯌꯥꯝ꯫ ꯏꯅꯥꯎ ꯀꯩꯐꯥ ꯊꯧ ꯇꯧꯕ ꯍꯧꯒꯗꯧꯔꯦ꯫ ꯃꯌꯥꯝ ꯇꯨꯃꯤꯟꯅ ꯂꯩꯁꯤꯀꯣ꯫ ꯑꯣ, ꯑꯉꯥꯡ ꯑꯁꯤ ꯂꯥꯏꯔꯦꯝꯕꯤꯒꯤ ꯊꯋꯥꯏꯅ ꯂꯧꯕ ꯅꯠꯇꯦ꯫ ꯂꯥꯏꯑꯣꯛ ꯇꯤꯟꯑꯣꯛ ꯑꯃꯠꯇ ꯊꯦꯡꯅꯈꯤꯕꯒꯤ ꯃꯃꯤ ꯇꯥꯗꯦ꯫ ꯍꯩ, ꯏꯅꯥꯎ ꯀꯩꯐꯥ, ꯑꯣꯏꯗ ꯄꯥꯗꯕ ꯉꯥꯡꯁꯤꯟꯒꯅꯨꯀꯣ ꯅꯪ꯫ ꯍꯧꯖꯤꯛ ꯃꯤꯌꯥꯝ ꯃꯥꯡ ꯑꯁꯤꯗ ꯂꯨꯆꯝ ꯑꯗꯨꯕꯨ ꯂꯥꯛꯇꯨꯅ ꯏꯜꯂꯒ ꯈꯣꯡꯒꯨꯏꯅꯧ ꯍꯥꯏꯕ꯭ꯔꯣ? ꯅꯌꯨ ꯈꯔ ꯊꯛꯆꯤꯜꯂꯦ ꯍꯥꯏꯔꯒ ꯅꯪꯅ ꯑꯩꯈꯣꯏ ꯃꯌꯥꯝꯁꯤꯡ ꯑꯁꯤꯕꯨ ꯑꯄꯪꯕ ꯁꯤꯕ ꯌꯥꯕ꯭ꯔꯕ? ꯍꯣꯏ, ꯃꯁꯤꯒꯤ ꯑꯉꯥꯡ ꯑꯁꯤ ꯃꯈꯣꯡ ꯃꯈꯨꯠ ꯄꯨꯜꯂꯒ ꯏꯁꯤꯡ ꯑꯁꯤ ꯑꯃꯨꯛꯇ ꯂꯪꯊꯈ꯭ꯔꯁꯤ꯫ ꯄꯟꯖꯜꯂꯨ, ꯄꯟꯖꯜꯂꯨ ꯃꯗꯨ꯫ ꯃꯅꯤꯡꯁꯤꯗ ꯆꯩ ꯑꯃꯅ ꯂꯦꯡꯉ ꯐꯗꯧꯅꯤ꯫ ꯃꯌꯥꯝ, ꯑꯃꯨꯛꯇ ꯉꯥꯏꯕꯤꯈꯣ ꯃꯌꯥꯝ, ꯑꯃꯨꯛꯇ ꯉꯥꯏꯕꯤꯈꯣ ꯃꯌꯥꯝ꯫ ꯍꯥꯏ, ꯅꯍꯥꯛꯅ ꯀꯅꯥꯅꯣ? ꯏꯃꯨꯡꯒꯤ ꯃꯤꯔꯣ? ꯍꯥꯏꯌꯨ, ꯅꯍꯥꯛ ꯃꯥꯒ ꯀꯔꯤ ꯃꯔꯤ ꯊꯣꯛꯅꯩ? ꯑꯩ ꯃꯍꯥꯛꯀꯤ ꯃꯆꯟꯅꯨꯄꯤ ꯂꯧꯕ ꯃꯁꯦꯟ ꯅꯨꯄꯥꯅꯤ꯫ ꯃꯍꯥꯛ ꯑꯁꯤ ꯌꯨꯝꯗꯒꯤ ꯊꯣꯛꯈ꯭ꯔꯒ ꯍꯟꯖꯤꯜꯂꯛꯇꯕ ꯑꯣꯟꯊꯣꯛꯅ ꯀꯨꯏꯈ꯭ꯔꯕꯅꯤ꯫ ꯑꯩꯈꯣꯏ ꯃꯌꯥꯝ ꯆꯪꯗꯅ ꯉꯔꯥꯡꯗꯒꯤ ꯏꯃꯨꯡ ꯃꯅꯨꯡ ꯃꯤꯑꯣꯏ ꯃꯌꯥꯝ ꯆꯪꯗꯅ ꯀꯣꯏꯊꯤ ꯊꯤꯔꯤꯕꯅꯤꯅꯦ꯫ ꯍꯧꯖꯤꯛ ꯂꯝꯕꯤꯗ ꯀꯣꯏꯍꯪ ꯍꯪꯗꯨꯅ ꯂꯥꯛꯄ ꯑꯗꯨꯗ ꯃꯌꯥꯝ ꯄꯨꯜꯂꯤꯕ ꯑꯁꯤ ꯎꯖꯔꯛꯄꯗꯒꯤ ꯑꯩꯍꯥꯛꯅ ꯆꯪꯁꯤꯜꯂꯛꯄ ꯃꯇꯝꯗꯗꯤ ꯃꯍꯥꯛ ꯑꯣꯏꯗꯨꯅ ꯂꯩꯔꯝꯂꯕꯅꯤꯅꯦ꯫ ꯍꯥꯏ, ꯋꯥ ꯃꯈꯥ ꯌꯥꯝ ꯁꯥꯡꯊꯅꯗ꯭ꯔꯤꯉꯩꯁꯤꯗ ꯃꯁꯤ ꯌꯥꯝ ꯊꯨꯅ ꯄꯨꯔ ꯆꯠꯈ꯭ꯔꯣ꯫ ꯆꯠꯂꯣ, ꯌꯥꯝ ꯊꯨꯅ ꯆꯠꯂꯣ꯫ ꯐꯒꯅꯤ꯫ ꯏꯕꯥꯏ, ꯁꯦ, ꯆꯠꯁꯤꯁꯦ꯫ ꯑꯃꯨꯛꯇ ꯍꯧꯒꯠꯂꯨ, ꯀꯩꯗꯧꯔꯒꯦ ꯏꯕꯥꯏ? ꯁꯦ, ꯁꯦ, ꯅꯁꯤꯟ ꯁꯝꯒꯦꯁꯦ꯫ ꯃꯌꯥꯝ ꯑꯗꯨꯗꯤ ꯑꯩꯈꯣꯏ ꯑꯃꯨꯛ ꯆꯠꯆꯔꯦꯀꯣ꯫ ꯅꯈꯣꯏꯅꯤ ꯃꯐꯝꯁꯤꯗ ꯅꯁꯛꯇꯨ ꯑꯃꯨꯛ ꯍꯟꯅ ꯎꯠꯂꯛꯄ ꯌꯥꯔꯣꯏꯀꯣ꯫ ꯇꯥꯗ, ꯅꯍꯥ ꯑꯅꯤ ꯑꯁꯤꯒꯤ ꯃꯑꯣꯡ ꯑꯁꯤ ꯑꯣꯟꯊꯣꯛꯅ ꯅꯨꯡꯉꯥꯏꯈꯤꯗ꯭ꯔꯦꯗ꯫ ꯑꯣꯍꯣ ꯍꯣ ꯍꯣ, ꯃꯈꯣꯏ ꯑꯅꯤꯅꯒ ꯇꯥꯖꯔꯕꯗꯤ ꯑꯣꯟꯊꯣꯛꯅ ꯍꯔꯥꯎꯖꯔꯅꯤ꯫ ꯌꯦꯡꯉꯨ, ꯃꯁꯤꯗ ꯀꯩꯐꯥꯕꯨ ꯀꯟꯕ ꯂꯥꯛꯂꯤꯕ ꯅꯍꯥ ꯑꯁꯤ ꯍꯨꯔꯥꯟꯕꯅꯤ꯫ ꯆꯩꯁꯦꯟ ꯄꯨꯈꯝ ꯇꯦꯡꯀꯣꯠ ꯑꯃꯠꯇ ꯂꯦꯝꯅ ꯊꯥꯗꯕ ꯍꯨꯔꯥꯟꯕꯅꯤ꯫ ꯀꯔꯤꯅꯣꯅꯦ ꯍꯥꯏꯔꯤꯕ ꯑꯁꯤꯕꯣ? ꯑꯩꯅ ꯅꯍꯥꯟ ꯊꯦꯡꯅꯕꯗꯨꯕꯨ꯫ ꯃꯍꯥꯛ ꯁꯣꯏꯗꯅ ꯑꯣꯏꯒꯅꯤ꯫ ꯑꯉꯥꯡ ꯃꯅꯥꯗ ꯄꯥꯏꯔꯒ ꯅꯥꯟꯗꯨꯅ ꯁꯥꯟꯅꯔꯒ ꯂꯩꯍꯧꯕ ꯑꯗꯨ, ꯃꯁꯤ ꯑꯉꯥꯡꯒꯤ ꯁꯅꯥꯁꯨ ꯊꯠꯄ, ꯆꯨꯔꯥꯟꯊꯕ ꯍꯥꯏꯕꯗꯨ ꯁꯣꯏꯗꯅ ꯑꯣꯏꯔꯝꯃꯅꯤ ꯃꯁꯦ꯫ ꯍꯥꯏ, ꯏꯆꯦ, ꯀꯩꯒꯤꯅꯣ ꯅꯪꯅ ꯑꯩꯕꯨ ꯄꯨꯊꯣꯔꯛꯂꯤꯗꯤ? ꯍꯧꯖꯤꯛꯀꯤ ꯑꯉꯥꯡ ꯑꯗꯨꯗ ꯇꯥꯔꯤꯕ ꯈꯨꯗꯣꯡꯊꯤꯕ ꯑꯗꯨ ꯑꯩꯈꯣꯏ ꯈꯨꯟꯖꯥ ꯄꯨꯝꯅꯃꯛꯇ ꯇꯥꯔꯛꯂꯣꯏ ꯍꯥꯏꯕ ꯉꯝꯃꯗ꯭ꯔꯣ? ꯁꯦ ꯕꯩꯕꯥ, ꯌꯨ ꯊꯛꯆꯤꯜꯂꯒ ꯏꯔꯥ ꯊꯧꯅꯤ ꯇꯧꯔꯕꯗꯤ ꯆꯩ ꯑꯗꯨꯝ ꯆꯥꯕ ꯇꯥꯕ ꯅꯠꯇ꯭ꯔꯣ? ꯀꯥꯟꯅꯗꯦ꯫ ꯏꯕꯥꯏ, ꯂꯥꯏꯗꯨ ꯌꯨꯝꯗꯒꯤ ꯑꯗꯨꯝ ꯈꯣꯏꯔꯝꯃꯨ ꯏꯕꯥꯏ꯫ ꯍꯥꯏ, ꯅꯪꯅ ꯃꯤꯒꯤ ꯆꯩꯁꯦꯟ ꯍꯨꯔꯥꯟꯕꯗꯤ ꯌꯥꯕ꯭ꯔꯣ? ꯌꯨ ꯊꯛꯄꯗ ꯍꯦꯟꯅ ꯐꯕ ꯂꯩꯄꯣꯠꯇꯦ꯫ ꯊꯛꯈꯤꯅꯤ, ꯑꯩꯗꯤ ꯊꯛꯈꯤꯅꯤ꯫ ꯑꯁ, ꯏꯕꯥꯏꯁꯨ ꯇꯞꯅ ꯉꯥꯡꯗꯦꯗ꯫ ꯅꯠꯇꯦ, ꯍꯨꯔꯥꯜꯂꯤꯁꯤꯕꯨ ꯃꯥꯂꯦꯝꯁꯤꯗ ꯑꯩ ꯏꯇꯣꯝꯗꯔꯣ? ꯍꯨꯔꯥꯟꯕ ꯑꯩꯅ ꯅꯠꯇ꯭ꯔꯣ ꯃꯌꯥꯝꯅ ꯐꯨꯗꯨꯅ ꯁꯤꯔꯝꯒꯗꯧꯔꯕ ꯏꯕꯥꯏꯕꯨ ꯄꯨꯔꯒ ꯂꯥꯛꯂꯤꯕ ꯑꯁꯦ? ꯏꯆꯦ, ꯑꯩ ꯁ꯭ꯋꯥꯏꯗ ꯊꯅꯝꯃꯣ꯫ ꯑꯩ ꯆꯠꯄ ꯉꯝꯃꯔꯣꯏ꯫ ꯏꯕꯥꯏ, ꯁꯦ, ꯌꯨꯝ ꯌꯧꯒꯗꯧꯔꯕꯅꯤ꯫ ꯈꯖꯤꯛꯇꯃꯛ ꯉꯥꯏꯔꯕꯅꯤꯅꯦ꯫ ꯁꯦ, ꯀꯩꯝ ꯈꯜꯂꯨꯅꯨꯁꯦ ꯏꯕꯥꯏ꯫ ꯅꯆꯦꯅ ꯁꯝꯒꯦꯁꯦ꯫ ꯁꯝꯃꯅꯨ꯫ ꯑꯩ ꯄꯣꯊꯥꯅꯤꯡꯉꯤ꯫ ꯅꯪꯅ ꯈꯔ ꯍꯥꯟꯅ ꯆꯠꯂꯝꯃꯨ ꯍꯥꯏꯕꯒꯤ ꯋꯥꯅꯤ꯫ ꯑꯩꯁꯨ ꯉꯥꯏꯍꯥꯛ ꯄꯣꯊꯥꯔꯒ ꯑꯗꯨꯝ ꯂꯥꯛꯑꯒꯦꯗ꯫ ꯑꯗꯨ ꯂꯩꯍꯧꯕꯕꯨꯗꯤ ꯀꯥꯏꯗꯕ꯫ ꯃꯗꯨꯗꯩꯗ ꯉꯁꯥꯏ ꯂꯥꯛꯈꯤꯕ ꯂꯝꯕꯤꯗꯨꯗ ꯑꯃꯨꯛ ꯍꯟꯈ꯭ꯔꯕꯗꯤ ꯂꯣꯏ ꯁꯣꯏꯅꯒꯗꯣꯏꯕ ꯏꯕꯥꯏ꯫ ꯍꯦ, ꯆꯠꯂꯣꯗꯤ ꯆꯠꯂꯣ ꯍꯩ! ꯃꯇꯝ ꯄꯨꯝꯅꯃꯛꯇ ꯅꯈꯣꯏ ꯃꯌꯥꯝ ꯆꯪꯗꯅ ꯑꯩꯕꯨ ꯑꯉꯥꯎꯕ ꯑꯃꯒꯨꯝ ꯀꯣꯏꯁꯦꯟ ꯁꯦꯟꯅꯗꯨꯅ ꯂꯩꯔꯤꯕꯁꯤꯕꯨ ꯀꯔꯤ ꯃꯔꯝꯒꯤꯅꯣ? ꯑꯩꯒꯤ ꯋꯥꯈꯜꯕꯨ ꯃꯁꯛ ꯈꯪꯕ ꯉꯝꯗ꯭ꯔꯕ ꯅꯈꯣꯏꯅꯤ ꯑꯉꯥꯎꯕꯗꯤ꯫ ꯇꯧ, ꯏꯕꯥꯏꯒꯤ ꯑꯅꯤꯡꯕꯗꯣ ꯍꯦꯛꯇꯃꯛ ꯄꯥꯡꯊꯣꯛꯂꯝ꯫ ꯅꯤꯌꯨ, ꯃꯤꯌꯥꯝꯅ ꯅꯤꯔꯣꯏꯗꯕ ꯉꯥꯛ ꯈꯜꯂꯒ ꯅꯤꯒꯗꯕꯅꯤ꯫ ꯃꯤ ꯑꯃ ꯑꯣꯏꯅꯁꯨ ꯍꯤꯡꯗ꯭ꯔꯕ ꯅꯉꯣꯟꯗꯕꯨ ꯏꯁꯣꯔꯅꯕꯨ ꯀꯔꯤ ꯍꯦꯟꯅ ꯄꯤꯔꯛꯀꯅꯤ ꯍꯥꯏꯕꯒꯦ? ꯑꯗꯣ ꯏꯕꯥꯏ, ꯅꯁꯦꯟꯒ ꯆꯔꯥ ꯋꯥꯟꯃꯤꯟꯅꯕ ꯅꯪꯅꯕꯗꯤ ꯌꯨꯝꯗ ꯊꯨꯅ ꯂꯥꯛꯄꯤꯌꯨꯀꯣ꯫ ꯏꯕꯥꯏ, ꯅꯁꯦꯟ ꯆꯠꯂꯦ꯫ ꯏꯁꯦꯟ, ꯑꯩ ꯉꯥꯎꯗꯦ꯫ ꯑꯩꯅ ꯍꯟꯅꯤꯡꯕ ꯃꯇꯝꯗ ꯍꯜꯂꯛꯀꯅꯤ꯫ ꯃꯗꯣ ꯅꯈꯣꯏ ꯊꯤꯔꯅꯨ꯫ ꯑꯩꯁꯨ ꯄꯨꯟꯁꯤꯅꯦ꯫ ꯃꯅꯤꯡ ꯑꯃꯨꯛꯇꯪꯗꯤ ꯇꯝꯍꯜꯂꯝꯒꯦ꯫ ꯏꯕꯥꯏ, ꯅꯁꯦꯟ ꯑꯁꯦꯡꯕ ꯆꯠꯂꯦꯀꯣ꯫ ꯅꯁꯦꯟꯕꯨ ꯋꯥꯔꯧꯒꯅꯨꯀꯣ꯫ ꯀꯩꯐꯥꯁꯤ ꯑꯁꯨꯝꯅ ꯇꯧꯔꯝꯕ ꯅꯠꯇꯦ꯫ ꯑꯗꯨꯕꯨ ꯁꯦꯟꯅꯗ꯭ꯔꯕꯅꯤꯅ ꯃꯍꯥꯛꯀꯤ ꯐꯤꯕꯝ ꯑꯁꯤ ꯅꯣꯡꯃ ꯅꯣꯡꯃꯒꯤ ꯑꯁꯨꯝ ꯑꯁꯨꯝ ꯁꯣꯛꯆꯤꯜꯂꯛꯂꯤ꯫ ꯃꯌꯥꯝꯕꯁꯤꯡ, ꯃꯁꯨ ꯃꯃꯥꯟꯅꯕꯁꯤꯡꯅ ꯍꯥꯏꯕ ꯋꯥ ꯑꯃꯠꯇ ꯇꯥꯕ ꯀꯧꯕ ꯂꯩꯈꯤꯗ꯭ꯔꯦ꯫ ꯃꯁꯤ ꯁꯦꯟꯅꯍꯧꯗꯕ ꯌꯥꯔꯣꯏꯗꯧꯔꯤꯅꯤ꯫ ꯃꯐꯝ ꯈꯪꯗꯅ, ꯇꯨꯝꯐꯝ ꯆꯥꯐꯝꯒ ꯈꯪꯗꯕ ꯃꯈꯩ ꯂꯝ ꯂꯝꯗ ꯆꯠ ꯆꯠꯇꯅ ꯐꯠꯇ ꯍꯥꯎꯗꯤꯒ ꯄꯪꯆꯥꯗ ꯆꯥꯕꯒꯤ ꯈꯣꯡꯉꯥꯎ ꯑꯗꯨ ꯃꯗꯨ ꯌꯥꯎꯔꯛꯇ꯭ꯔꯤꯉꯩ ꯑꯩꯈꯣꯏ ꯃꯌꯥꯝ ꯆꯪꯗꯅ ꯆꯩ ꯊꯥꯡꯕ꯭ꯔꯥ, ꯀꯤꯍꯟ ꯈꯪꯍꯟꯕ꯭ꯔꯥ ꯇꯧꯔꯒ ꯋꯥꯔꯛꯍꯧꯗꯕ ꯁꯨꯡꯌꯥꯃꯛ ꯌꯥꯔꯣꯏꯗꯧꯔꯤ꯫ ꯃꯗꯨꯃ ꯍꯦꯛ ꯇꯧꯔꯨꯕꯗ ꯑꯉꯥꯡꯁꯨ ꯅꯠꯇ꯭ꯔꯕꯅꯤꯅ ꯋꯥꯔꯛ ꯋꯥꯇꯦꯝ ꯐꯖꯗꯦꯗꯅ ꯍꯦꯛꯇ ꯋꯥꯔꯧꯈꯤꯗꯣꯏꯅꯤꯗꯣ꯫ ꯃꯃꯥꯡꯗ ꯃꯥꯕꯨ ꯉꯥꯡ ꯆꯩꯗꯨꯅ ꯋꯥꯔꯛ ꯋꯥꯇꯦꯝꯂꯛꯄꯁꯤ ꯊꯣꯏꯅ ꯇꯥꯔꯛꯄꯁꯨ ꯅꯠꯇꯦ꯫ ꯃꯗꯨꯒꯤ ꯍꯥꯏꯔꯨꯔꯕꯗꯤ ꯃꯗꯨꯅ ꯐꯕ ꯑꯃꯁꯨ ꯂꯩꯔꯤꯕꯅꯤ꯫ ꯃꯍꯥꯛꯀꯤ ꯇꯨꯡꯒꯤ ꯌꯥꯏꯐꯅꯕ ꯉꯥꯛꯇꯅꯤꯗꯣ ꯑꯩꯈꯣꯏꯅ ꯁꯤꯜꯂꯤꯕ꯫ ꯃꯍꯥꯛ ꯏꯟꯐꯝ ꯊꯣꯛꯏ꯫ ꯀꯥꯟꯅꯗꯦ꯫ ꯍꯧꯖꯤꯛ ꯋꯥꯔꯤ ꯁꯥꯟꯅꯗꯨꯅ ꯂꯩꯕꯒꯤ ꯃꯇꯝ ꯅꯠꯇ꯭ꯔꯦ꯫ ꯑꯔꯥꯞꯄꯗ ꯂꯩꯔꯤꯕ ꯃꯍꯥꯛꯀꯤ ꯃꯅꯦ ꯃꯟꯗꯣꯟ, ꯃꯔꯤ ꯃꯇꯥꯁꯤꯡ ꯑꯗꯨꯗ ꯄꯥꯎ ꯅꯨꯡ ꯈꯪꯍꯜꯂꯨꯅꯕ ꯇꯧꯔꯁꯤ꯫ ꯍꯧꯖꯤꯛ ꯃꯇꯥꯡ ꯌꯥꯝꯅ ꯆꯥꯔꯕꯅꯤ ꯋꯥꯔꯛꯄꯒꯤꯗꯤ꯫ ꯐꯔꯦ, ꯄꯨꯝꯅꯃꯛꯅꯁꯨ ꯌꯥꯅꯒꯗꯕ ꯋꯥꯍꯩꯅ ꯅꯤꯡꯊꯤꯖꯅ ꯍꯥꯏ ꯉꯥꯡꯗꯅ ꯇꯧꯔꯒ ꯑꯃꯨꯛꯇ ꯌꯦꯡꯊꯣꯛꯂꯁꯤ꯫ ꯐꯔꯦ ꯑꯗꯨꯗꯤ꯫ ꯂꯥꯛꯂꯤꯕ ꯅꯤꯅꯤ ꯄꯥꯟꯕꯁꯤꯗ ꯂꯥꯛꯄꯤꯌꯨ ꯍꯥꯏꯗꯅ ꯑꯉꯥꯡꯁꯤꯡꯗ ꯍꯥꯏꯍꯜꯂꯨꯔꯒꯦ꯫ ꯂꯥꯛꯅꯤꯡꯕ ꯃꯈꯣꯏ ꯂꯥꯛꯆꯔꯁꯅꯤ꯫ ꯑꯩꯈꯣꯏꯒꯤꯗꯤ ꯑꯉꯥꯡꯁꯦ ꯃꯥꯡꯕ ꯌꯥꯗꯦ꯫ ꯑꯣꯟꯊꯣꯛꯅ ꯐꯔꯝꯈ꯭ꯔꯕ, ꯄꯨꯟꯁꯤ ꯃꯍꯤꯡ ꯑꯣꯟꯊꯣꯛꯅ ꯐꯖꯔꯝꯈ꯭ꯔꯕ ꯑꯉꯥꯡ꯫ ꯈꯪꯗꯦ, ꯇꯝꯕ ꯉꯝꯗꯦ꯫ ꯇꯨꯡꯗ ꯀꯔꯤ ꯊꯣꯛꯀꯅꯤ ꯈꯪꯕ ꯉꯝꯍꯜꯂꯕꯗꯤꯅꯦ, ꯆꯍꯤ 50ꯇꯃꯛ ꯍꯤꯡꯖꯒꯦ꯫ ꯏꯄꯜ ꯏꯕꯨꯡꯉꯣ꯫ ꯅꯪ ꯂꯥꯛꯑꯕ꯭ꯔꯥ? ꯀꯩꯅꯣ, ꯃꯥꯗꯤ ꯌꯥꯎꯔꯛꯇꯦꯅ? ꯏꯄꯜ, ꯅꯁꯥꯕꯨ ꯋꯥꯔꯧꯕꯤꯒꯅꯨ꯫ ꯏꯕꯥꯏꯗꯣ ꯑꯩ ꯐꯅ ꯀꯟꯅ ꯆꯠꯁꯤꯗꯤ ꯍꯥꯏꯖꯕꯅꯤ꯫ ꯃꯗꯨꯗ ꯃꯥꯅ ꯑꯩꯉꯣꯟꯗ ꯊꯤꯅ ꯆꯩ ꯉꯥꯡꯗꯨꯅ ꯇꯧꯔꯛꯄꯗꯒꯤ ꯑꯩ ꯏꯇꯣꯝꯇ ꯑꯗꯨꯝ ꯂꯥꯛꯂꯕꯅꯤ꯫ ꯏꯕꯥꯏꯗꯣ ꯏꯄꯜ, ꯑꯩꯈꯣꯏ ꯃꯅꯤꯡ ꯂꯝꯄꯥꯛꯀꯤ ꯈꯣꯡꯅꯥꯡ ꯃꯈꯣꯡ ꯑꯗꯨꯗ ꯃꯍꯥꯛ ꯂꯩꯍꯧꯔꯤꯕꯅꯤ꯫ ꯃꯍꯥꯛꯅ ꯑꯅꯛꯄꯗ ꯂꯩꯍꯧꯕ ꯑꯗꯨꯗ ꯑꯩ ꯃꯈꯥ ꯑꯗꯨꯝ ꯇꯥꯔꯝꯗ꯭ꯔꯦ ꯏꯄꯜ꯫ ꯑꯣ ꯍꯣ ꯍꯣ ꯍꯣ꯫ ꯐꯔꯦ ꯑꯗꯨꯗꯤ꯫ ꯅꯪꯅꯦ, ꯆꯥꯛ ꯏꯁꯤꯡ ꯐꯖꯅ ꯆꯥꯊꯣꯛꯎꯔꯣ꯫ ꯑꯗꯨꯒꯅꯦ, ꯑꯃꯨꯛ ꯂꯥꯛꯎꯀꯣ꯫ ꯏꯄꯜ ꯑꯩꯈꯣꯏ ꯑꯅꯤ ꯉꯥꯏꯔꯝꯗꯣꯔꯤꯅꯤ꯫ ꯏꯕꯨꯡꯉꯣ, ꯑꯔꯨꯕ ꯊꯕꯛꯅꯤ꯫ ꯅꯪ ꯈꯔ ꯂꯥꯛꯄꯤꯗꯕ ꯌꯥꯗꯦꯀꯣ꯫ ꯍꯣꯏ, ꯍꯣꯏ, ꯏꯄꯜ꯫ ꯑꯩ ꯆꯥꯛ ꯂꯥꯝꯕꯅꯁꯨ ꯂꯣꯏꯔꯕꯅꯤ꯫ ꯑꯩ ꯑꯃꯨꯛ ꯐꯠ ꯂꯥꯛꯆꯔꯒꯦ, ꯏꯄꯜ꯫ ꯀꯔꯤꯅꯣ? ꯃꯤꯒꯤ ꯃꯆꯥ ꯃꯁꯨꯅ ꯇꯧꯅꯔꯤꯁꯦ ꯅꯪꯕꯨ ꯑꯃꯠꯇ ꯎꯗ꯭ꯔꯕ꯭ꯔꯣ? ꯅꯌꯨꯗꯨ ꯅꯣꯡꯃꯇ ꯊꯛꯄ ꯂꯦꯞꯈꯤꯗ꯭ꯔꯦ꯫ ꯅꯅꯦ ꯅꯟꯗꯣꯟ ꯃꯔꯤ ꯃꯇꯥꯁꯤꯡ ꯂꯥꯛꯂꯤꯕꯗꯨ ꯅꯪꯒꯤ ꯅꯋꯣꯡ ꯅꯇꯧꯗꯨ ꯎꯕꯗ ꯍꯪꯒꯣꯏ ꯇꯨꯀꯠꯆꯗꯅ ꯍꯟꯅꯈ꯭ꯔꯦꯅꯦꯍꯦ꯫ ꯅꯪ ꯋꯥꯔꯛꯄꯗ ꯄꯨꯟꯁꯤ ꯂꯣꯝꯗꯣꯔꯦ꯫ ꯀꯔꯤꯅꯣ ꯅꯪ ꯑꯁꯨꯛ ꯌꯥꯝꯅ ꯒ꯭ꯌꯥꯟ ꯇꯥꯗ꯭ꯔꯤꯕꯁꯤꯕꯣ? ꯅꯃꯥꯏꯗꯨ ꯂꯩꯊꯣꯔꯛꯎꯅꯦ꯫ ꯍꯣ, ꯍꯣ, ꯍꯣ꯫ ꯑꯩꯒꯤ ꯋꯥꯁꯤ ꯊꯑꯣꯏꯅ ꯂꯧꯗ꯭ꯔꯕ ꯅꯠꯇ꯭ꯔꯣ? ꯐꯔꯦ, ꯐꯔꯦ, ꯑꯗꯨꯗꯤ ꯑꯩꯅ ꯅꯪꯕꯨ ꯌꯣꯛꯄꯤꯕꯒꯤ ꯂꯃꯟ ꯉꯁꯤꯒꯤ ꯅꯨꯃꯤꯠ ꯑꯁꯤꯗ ꯁꯤꯡꯕ ꯂꯣꯏꯒꯗꯕꯅꯤ꯫ ꯏꯄꯜ, ꯁꯦ, ꯌꯥꯔꯦ, ꯀꯩꯗꯧꯕꯒꯦ? ꯇꯣꯛꯄꯤꯔꯣꯕ ꯑꯝꯇ꯫ ꯉꯁꯤꯗꯤ ꯁꯣꯏꯗꯅ ꯋꯥꯔꯤ ꯑꯁꯦ ꯁꯥꯔꯁꯤ꯫ ꯍꯧꯖꯤꯛ ꯀꯟꯅ ꯁꯦꯟꯅꯔꯁꯤ꯫ ꯃꯍꯥꯛꯀꯤ ꯅꯤꯁꯥꯒꯤ ꯃꯌꯥꯏ ꯑꯁꯦ ꯂꯣꯏꯕ ꯉꯥꯏꯔꯁꯤ꯫ ꯅꯠꯇ꯭ꯔꯕꯗꯤ ꯌꯨꯒꯤ ꯆꯪ ꯅꯛꯄꯅꯤꯅ ꯑꯃꯨꯛ ꯁꯣꯏꯗꯅ ꯃꯥꯡꯈꯤꯕꯁꯨ ꯌꯥꯏ꯫ ꯃꯉꯣꯟꯗ ꯌꯨ ꯄꯤꯊꯛꯏꯕ ꯃꯤꯗꯨꯅꯤꯅꯦ ꯑꯩꯅ ꯉꯛꯂꯤꯕꯁꯦ꯫ ꯏꯄꯜ, ꯏꯕꯥꯏꯒꯤ ꯃꯇꯧꯁꯦ ꯑꯩꯗꯤ ꯌꯦꯡꯕ ꯉꯝꯗ꯭ꯔꯦ, ꯏꯄꯜ꯫ ꯏꯕꯥꯏꯒꯤ ꯃꯇꯧ ꯌꯦꯡꯕ ꯉꯝꯗꯦ ꯀꯥꯏꯗꯅ꯫ ꯑꯩ, ꯈꯨꯖꯥꯏ ꯍꯨꯔꯥꯟꯕ! ꯏꯕꯥꯏ, ꯃꯗꯨꯒꯤ ꯋꯥꯍꯩꯗꯨ ꯍꯥꯏꯔꯅꯨꯗ꯫ ꯑꯩꯅ ꯈꯨꯖꯥꯏ ꯍꯨꯔꯥꯟꯈ꯭ꯔꯤꯕ ꯑꯗꯨꯕꯨ ꯏꯕꯥꯏꯅ ꯌꯨ ꯊꯛꯅꯕ ꯅꯠꯇꯕ꯭ꯔꯣ? ꯑꯣ, ꯁꯦꯟꯅꯒꯗꯕ ꯅꯍꯥꯛꯅ ꯑꯃꯨꯛꯁꯨ ꯃꯥꯕꯨ ꯉꯥꯎꯍꯜꯂꯤꯕ꯫ ꯀꯔꯤꯅꯣ, ꯀꯔꯤꯅꯣ? ꯑꯩꯒꯤ ꯂꯥꯏꯕꯛꯁꯤꯕꯨ ꯏꯌꯥ ꯅꯨꯄꯥ ꯑꯃꯈꯛ ꯐꯪꯕꯁꯤꯁꯨ ꯍꯦꯛ ꯄꯦꯜꯂꯤꯗꯀꯣ꯫ ꯕꯥꯖꯤ, ꯀꯣꯟꯊꯣꯡ ꯑꯅꯤꯈꯛ ꯂꯥꯜꯂꯒꯅꯤ ꯃꯥꯅ ꯑꯩꯉꯣꯟꯗ ꯏꯕꯥꯏ ꯀꯧꯔꯤꯁꯦ꯫ ꯃꯁꯦ, ꯃꯁꯦ ꯍꯥꯠꯂꯣ, ꯃꯁꯦ, ꯃꯁꯦ꯫ ꯍꯥꯏ, ꯇꯨꯃꯤꯟ ꯂꯩꯌꯨ꯫ ꯍꯥꯏ, ꯇꯣꯟꯕ, ꯅꯍꯥꯛꯁꯨ ꯆꯠꯈꯤꯕ ꯌꯥꯔꯅꯤ꯫ ꯀꯔꯤꯅꯣ ꯏꯄꯜꯅ ꯍꯥꯏꯕꯤꯔꯤꯕ ꯑꯗꯨꯕꯣ? ꯏꯕꯥꯏꯁꯤ ꯏꯄꯜ ꯃꯇꯣꯝꯇꯅ ꯁꯦꯟꯅꯕ ꯉꯝꯃꯣꯏꯗ꯫ ꯏꯕꯨꯡꯉꯣ, ꯅꯪꯒꯤ ꯅꯕꯥꯏꯁꯤ ꯏꯄꯜ ꯀꯣꯟꯅ ꯋꯥꯔꯛꯂꯒꯦ꯫ ꯑꯩꯅ ꯈꯟꯕꯗ ꯃꯍꯥꯛꯁꯤ ꯑꯃꯥꯏꯕ ꯎꯁꯤꯡꯗ ꯄꯨꯔꯒ ꯑꯃꯨꯛꯇꯪ ꯆꯠꯂꯕꯗꯤ ꯀꯥꯟꯅꯕ ꯈꯤꯇꯪ ꯑꯣꯏꯔꯁꯨ ꯐꯪꯒꯗ꯭ꯔꯥ ꯁꯤꯅꯤ꯫ ꯐꯔꯦ, ꯐꯔꯦ, ꯆꯠꯂꯣ꯫ ꯍꯣꯔꯦꯟꯅꯦ, ꯏꯄꯜ ꯉꯝꯃꯣꯏꯗꯕ ꯂꯩꯔꯗꯤ ꯑꯗꯨꯛ ꯀꯧꯔꯛꯂꯒ ꯂꯣꯏꯔꯦꯗꯅ꯫ ꯏꯕꯦꯝꯃꯁꯨ ꯍꯣꯔꯦꯟꯗꯤꯅꯦ, ꯄꯨꯔꯒ ꯂꯥꯛꯄꯤꯔꯣ꯫ ꯍꯣꯏ, ꯍꯣꯏ, ꯏꯄꯜ꯫ ꯏꯄꯜ ꯍꯦꯛꯇ ꯀꯧ ꯂꯩꯔꯝꯕ꯫ ꯅꯍꯥꯛꯀꯤ ꯑꯉꯥꯡꯁꯤ ꯑꯩꯅ ꯌꯥꯝꯅ ꯆꯤꯡꯅꯕ ꯑꯃ ꯂꯩꯔꯦ꯫ ꯃꯍꯥꯛꯅ ꯑꯁꯨꯝ ꯍꯥꯏꯅ ꯇꯧꯔꯛꯂꯤꯕ ꯑꯁꯤ ꯀꯌꯥꯃꯨꯛꯇꯤ ꯀꯨꯏꯔꯦ? ꯗꯥꯗꯥ, ꯑꯩꯅ ꯈꯟꯕꯗ ꯆꯍꯤ 2ꯃꯨꯛꯇꯤ ꯐꯥꯖꯤꯜꯂꯛꯑꯦ꯫ ꯆꯍꯤ 2? ꯑꯣ, ꯃꯗꯨꯗꯤ ꯑꯉꯥꯡꯁꯤꯒꯤ ꯐꯤꯕꯝ ꯑꯁꯤ ꯂꯨꯅ, ꯑꯣꯟꯊꯣꯛꯅ ꯂꯨꯅ ꯁꯣꯛꯆꯜꯂꯝꯂꯅꯤꯕꯣ꯫ ꯍꯣꯏ, ꯃꯁꯤ ꯂꯥꯏꯊꯣꯛꯄ ꯌꯥꯗ꯭ꯔꯦꯀꯣ꯫ ꯊꯨꯅ ꯍꯧꯖꯤꯟꯅꯕ ꯇꯧꯁꯤ꯫ ꯑꯣ, ꯄꯥꯇ꯭ꯔ ꯑꯗꯨ ꯀꯗꯥꯏ? ꯑꯣ, ꯏꯁꯤꯡ ꯑꯃꯨꯛꯇ ꯍꯥꯜꯂꯛꯎ꯫ ꯗꯥꯗꯥ, ꯍꯥꯜꯂꯒ ꯂꯩꯖꯔꯕꯅꯤ꯫ ꯁꯦ, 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 ꯁꯤꯗ ꯂꯩꯖꯔꯦ꯫ ꯏꯕꯨꯡꯉꯣ, ꯂꯥꯡꯉꯒꯨꯝꯁꯤꯀꯣ꯫ ꯑꯩ ꯊꯧ ꯍꯧꯔꯒꯦ꯫ ꯍꯣꯏ, ꯀꯔꯤꯅꯣ? ꯏꯁꯤꯡ ꯏꯃꯥꯏ ꯑꯁꯤꯗ ꯊꯣꯛꯂꯛꯂꯤꯕ ꯑꯁꯤꯗꯤ? ꯍꯣꯏ, ꯏꯅꯥꯎ, ꯆꯪꯉꯣ꯫ ꯃꯁꯤꯗ ꯊꯣꯛꯂꯤꯕ ꯑꯁꯤ ꯅꯍꯥꯛ ꯑꯃꯨꯛꯇ ꯎꯕ꯭ꯔꯥ ꯌꯦꯡꯉꯨ꯫ ꯗꯥꯗꯥ, ꯀꯔꯤꯅꯣꯅꯦ ꯃꯁꯤꯕꯣ? ꯏꯅꯥꯎ, ꯏꯆꯥꯒꯤ ꯑꯅꯥꯕ ꯐꯔꯅꯤ꯫ ꯅꯍꯥꯛꯀꯤ ꯅꯆꯥꯅꯨꯄꯥ ꯑꯁꯤ ꯍꯥꯟꯅꯒꯨꯝ ꯅꯤꯡꯊꯤꯅ ꯍꯤꯡꯕ ꯌꯥꯔꯒꯗꯧꯔꯤ꯫ ꯀꯔꯤꯑꯕ? ꯍꯣ, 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 ꯏꯆꯥ ꯐꯔꯗꯕ? ꯗꯥꯗꯥ, ꯃꯇꯧ ꯀꯔꯝꯅꯅꯣ? ꯍꯧꯖꯤꯛ ꯍꯦꯛꯇ ꯐꯍꯟꯕꯤꯔꯣꯗꯣ꯫ ꯅꯆꯥ ꯑꯁꯤ ꯑꯁ꯭ꯋꯥꯏꯗ ꯄꯨꯁꯤꯜꯂꯨ꯫ ꯃꯍꯥꯛ ꯒ꯭ꯌꯥꯟ ꯂꯥꯛꯍꯟꯒꯦ ꯍꯥꯏꯔꯕꯗꯤ ꯑꯩꯅ ꯂꯤꯒꯗꯧꯔꯤꯕ ꯋꯥꯔꯤ ꯑꯁꯤ ꯌꯥꯝꯅ ꯃꯔꯨ ꯑꯣꯏ꯫ ꯃꯍꯥꯛꯅ ꯐꯒꯦ ꯍꯥꯏꯔꯕꯗꯤ ꯑꯩꯒꯤ ꯑꯁꯦꯡꯕ ꯋꯥꯔꯤ ꯑꯁꯤ ꯇꯥꯒꯗꯕꯅꯤ꯫ ꯍꯣꯏ, ꯍꯣꯏ, ꯇꯥꯗ꯫ ꯏꯕꯨꯡꯉꯣ, ꯁꯤꯗ ꯂꯥꯛꯁꯦ꯫ ꯍꯦ꯫ ꯅꯤꯡꯊꯤꯅ ꯋꯥꯈꯜ ꯍꯛꯆꯥꯡ ꯌꯥꯎꯅ ꯇꯥꯔꯣ꯫ ꯌꯦꯡꯉꯨ, ꯃꯁꯤꯗ ꯎꯔꯤꯕ ꯑꯁꯤ ꯃꯄꯥ ꯃꯆꯥ ꯑꯅꯤꯒꯤ ꯃꯤꯇꯝꯅꯤ꯫ ꯅꯍꯥꯛꯅ ꯋꯥꯔꯤ ꯑꯁꯤꯕꯨ ꯄꯨꯛꯅꯤꯡ ꯆꯪꯅ ꯇꯥꯔꯤꯕ ꯃꯈꯩ, ꯏꯃꯥꯏ ꯑꯁꯤꯗ ꯊꯣꯛꯂꯤꯕ ꯃꯤꯇꯝ ꯑꯁꯤ ꯃꯌꯦꯛ ꯑꯁꯨꯝ ꯑꯁꯨꯝ ꯁꯦꯡꯂꯛꯀꯗꯧꯔꯤꯕꯅꯤ꯫ ꯃꯇꯝ ꯑꯃꯗ꯫ ꯄꯟꯊꯣ, ꯄꯟꯊꯣ, ꯉꯁꯤꯕꯨ ꯋꯥꯕ꯭ꯔꯥꯅꯦ? ꯄꯟꯊꯧꯅ ꯋꯥꯕ ꯑꯁꯤꯕꯨ ꯅꯪꯕꯨ ꯅꯨꯡꯉꯥꯏꯇꯕ꯭ꯔꯥꯅꯦ? ꯄꯟꯊꯧ, ꯄꯟꯊꯧꯅ ꯋꯥꯕꯗ ꯅꯆꯥꯁꯨ ꯋꯥꯏꯌꯦ꯫ ꯑꯣ, ꯏꯆꯥ ꯂꯣꯏꯅ ꯈꯪꯂꯕ ꯆꯥꯅꯤꯗꯅ꯫ ꯉꯁꯤꯗꯤ ꯄꯟꯊꯧ ꯋꯥꯗꯦ꯫ ꯂꯧꯔꯤ ꯄꯔꯦꯡ ꯑꯅꯤꯇꯅꯤ ꯇꯥꯈꯠꯂꯝꯕ꯫ ꯄꯟꯊꯧ, ꯂꯧꯕꯨꯛꯇ ꯀꯔꯤ ꯀꯔꯤ ꯎꯔꯛꯑꯦ? ꯉꯁꯤꯗꯤ ꯂꯧꯔꯤ ꯃꯊꯛꯇ ꯊꯔꯣꯏ ꯑꯃ ꯀꯨꯟꯗꯨꯅ ꯂꯩꯍꯧꯏ꯫ ꯑꯗꯨꯒ ꯀꯛꯊꯨꯝ ꯑꯃꯁꯨ ꯂꯩꯈꯣꯝ ꯃꯔꯛꯇ ꯆꯞꯇꯨꯅ ꯂꯩꯍꯧꯏ꯫ ꯑꯁ, ꯀꯛꯊꯨꯝꯗꯣ ꯑꯩ ꯆꯥꯅꯕ ꯀꯣꯛ ꯄꯨꯔꯛꯀꯦꯗꯤ꯫ ꯄꯟꯊꯧ, ꯅꯆꯥꯗꯤ ꯑꯍꯥꯎ ꯑꯊꯨꯝ ꯉꯥꯃꯨꯛꯀ ꯑꯃꯠꯇ ꯆꯥꯕ ꯐꯪꯗ꯭ꯔꯕꯅꯤ꯫ ꯇꯣꯅꯥꯎ ꯍꯣꯏꯗꯤ ꯃꯄꯥꯅ ꯑꯍꯥꯎ ꯑꯍꯥꯎꯕ ꯑꯗꯨꯝ ꯄꯤꯖꯩ ꯅꯨꯡꯇꯤꯒꯤ꯫ ꯏꯍꯦ, ꯀꯥꯎꯔꯦꯗꯅ ꯄꯟꯊꯧꯗꯤ꯫ ꯀꯔꯤꯅꯣ, ꯑꯩꯕꯨ ꯇꯥꯕꯨꯁꯤꯗ ꯍꯥꯞꯈꯤꯕꯅꯤꯗ꯫ ꯑꯠꯆꯥ, ꯀꯥꯎꯅꯕꯨ ꯍꯦꯛ ꯇꯝꯂꯕꯗꯤ ꯐꯅ ꯀꯟꯅ ꯍꯣꯠꯅꯔꯕꯁꯨ ꯑꯣꯏꯗꯕ ꯖꯥꯠꯅꯤꯀꯣ꯫ ꯁꯦ, ꯏꯄꯥꯔꯤ, ꯃꯁꯤꯗ ꯉꯥꯏꯍꯥꯛꯇꯪ ꯂꯩꯔꯝꯃꯣ꯫ ꯄꯟꯊꯧ, ꯏꯆꯥꯒꯤ ꯉꯥꯃꯨ ꯉꯥꯛꯆꯧꯁꯤꯡ ꯑꯃꯨꯛꯇ ꯂꯧꯁꯤꯜꯂꯨꯈꯤꯒꯦꯀꯣ꯫ ꯄꯟꯊꯧ! ꯏꯆꯥ ꯀꯩꯗꯧꯔꯦ? ꯍꯥ? ꯏꯆꯥ ꯀꯩꯗꯧꯔꯦ? ꯍꯣꯏ, ꯍꯣꯏ, ꯀꯔꯤꯅꯣ? ꯃꯁꯤꯗ ꯀꯔꯤꯅꯣ ꯈꯦꯠꯈ꯭ꯔꯤꯕ ꯑꯁꯦ? ꯄꯟꯊꯧ! ꯍꯣꯏ, ꯏꯄꯥꯔꯤ! ꯏꯄꯥꯔꯤ! ꯄꯟꯊꯧꯗꯤ ꯃꯥꯡꯖꯔꯦꯗꯅ꯫ ꯑꯣ, ꯑꯩ ꯀꯅꯥꯗ ꯄꯨꯔꯒ ꯂꯥꯏꯀꯠꯅꯒꯅꯤ? ꯑꯩ ꯀꯅꯥꯗ ꯄꯨꯔꯒ ꯂꯥꯏꯀꯠꯅꯔꯨꯒꯅꯤ? ꯑꯋꯥꯡ ꯑꯃꯥꯏꯕꯗ꯫ ꯍꯥꯏꯌꯣ, ꯀꯔꯤꯅꯣ ꯑꯗꯨꯛ ꯄꯥꯈꯠꯅ ꯂꯥꯛꯂꯤꯕꯗꯤ? ꯏꯄꯨ, ꯑꯩꯒꯤ ꯏꯆꯥꯁꯤ ꯑꯃꯨꯛꯇ ꯀꯟꯕꯤꯌꯨ ꯏꯄꯨ꯫ ꯑꯩꯒꯤ ꯏꯄꯥꯗꯤ ꯈꯪꯍꯧꯗꯅ ꯃꯤꯍꯨꯠ ꯂꯦꯞꯈ꯭ꯔꯦ ꯏꯄꯨ꯫ ꯏꯕꯨꯡꯉꯣ, ꯇꯞꯊꯧ꯫ ꯁꯦ, ꯑꯃꯨꯛꯇ ꯇꯞꯊꯧ꯫ ꯏꯄꯨ ꯌꯦꯡꯒꯦꯀꯣ꯫ ꯀꯩꯁꯨ ꯇꯧꯔꯣꯏ, ꯀꯩꯁꯨ ꯇꯧꯔꯣꯏ꯫ ꯍꯤꯆꯨ, ꯍꯤꯆꯨ꯫ ꯇꯤꯡꯀꯣꯛ ꯂꯝꯗꯥꯏꯕ ꯂꯪꯍꯥꯏꯕ ꯁꯤꯗꯕ ꯃꯄꯨ ꯌꯥꯀꯨꯔꯣꯛ ꯑꯄꯨꯡꯕ, ꯅꯅꯥꯏꯅ ꯀꯤꯒꯤ ꯎꯁꯝꯂ ꯌꯥꯏꯄꯣꯛꯄꯤ ꯇꯥꯡꯗꯕ ꯎꯞꯊꯣꯛꯀꯦ꯫ ꯃꯤꯠꯌꯦꯡ ꯁꯥꯡꯈꯩꯅꯕꯤꯌꯨ꯫ ꯈꯪꯗꯕ ꯅꯆꯥ ꯅꯅꯥꯏꯗ ꯇꯦꯛꯇ ꯀꯥꯏꯗꯕ ꯑꯣꯏꯍꯟꯕꯤꯌꯨ꯫ ꯏꯆꯨ, ꯏꯆꯨ꯫ ꯏꯕꯨꯡꯉꯣ, ꯅꯍꯥꯛꯀꯤ ꯅꯄꯥꯔꯤꯁꯤ꯫ ꯀꯩꯗꯧꯕ ꯏꯄꯨ? ꯍꯥꯏꯕꯤꯌꯨ ꯅꯁꯨꯗ ꯏꯄꯨ꯫ ꯅꯍꯥꯛꯀꯤ ꯅꯄꯥꯔꯤ ꯑꯁꯤ ꯇꯤꯡꯈꯪ ꯑꯃꯈꯛꯅ ꯈꯣꯠꯄꯗꯒꯤ ꯂꯩꯈꯤꯗꯕꯅꯤ꯫ ꯃꯍꯥꯛꯀꯤ ꯇꯥꯏꯕꯪ ꯊꯋꯥꯏ ꯑꯁꯤ ꯅꯣꯡꯒꯥꯈ꯭ꯔꯦꯅꯦꯍꯦ꯫ ꯀꯔꯤ ꯍꯥꯏꯕ? ꯏꯄꯥꯔꯤꯒꯤ ꯊꯋꯥꯏ ꯑꯁꯤꯕꯨ ꯅꯣꯡꯒꯥꯈ꯭ꯔꯦ ꯍꯥꯏꯕ? ꯍꯥꯏꯕꯤꯌꯨ ꯏꯄꯨ, ꯏꯄꯥꯔꯤ ꯑꯁꯤꯕꯨ ꯀꯟꯅꯕꯒꯤ ꯄꯥꯝꯕꯩ ꯑꯃꯇꯪꯗꯤ ꯑꯃꯨꯛꯇ ꯊꯤꯕꯤꯌꯨꯅꯦ ꯏꯄꯨ꯫ ꯏꯕꯨꯡꯉꯣ, ꯑꯍꯤꯡꯕ ꯑꯩꯈꯣꯏꯅꯕꯨ ꯑꯁꯤꯕꯕꯨ ꯅꯥꯊꯩꯕ ꯌꯥꯔꯤꯗ꯭ꯔꯥ? ꯅꯍꯥꯛꯁꯨ ꯋꯥꯈꯜ ꯂꯥꯏꯃ ꯌꯥꯎꯗꯦ꯫ ꯅꯍꯥꯛꯄꯨ ꯄꯂꯦꯝ ꯄꯟꯊꯧ ꯀꯥꯏꯅꯕꯒꯤ ꯆꯩꯅꯥ ꯄꯨꯗ꯭ꯔꯤꯕ ꯇꯝꯕꯔꯥꯅꯤ꯫ ꯀꯔꯤꯒꯤꯅꯣ ꯑꯩꯒꯤ ꯅꯥꯀꯣꯡ ꯑꯁꯤꯗ ꯇꯥꯍꯩꯗꯕ ꯉꯥꯡꯍꯩꯗꯕ ꯄꯟ ꯄꯜꯂꯗꯅ ꯇꯥꯏꯕꯪ ꯂꯤꯆꯠ ꯋꯥꯡꯃ ꯂꯥꯟꯒꯦ ꯅꯤꯡꯂꯤꯕꯗꯤ? ꯏꯄꯨ, ꯅꯁꯨ ꯄꯨꯝꯅꯃꯛ ꯈꯪꯖꯩ ꯏꯄꯨ꯫ ꯑꯗꯨꯕꯨ ꯇꯥꯏꯕꯪ ꯃꯤꯔꯣꯜ ꯊꯣꯛꯄ ꯀꯨꯏꯗ꯭ꯔꯤꯕ ꯏꯄꯥꯔꯤ ꯑꯁꯤꯗꯤ ꯄꯟꯊꯧ ꯑꯩꯅ ꯄꯥꯝꯖꯕ ꯇꯥꯏꯕꯪ ꯆꯤꯟꯖꯥꯛ ꯆꯤꯟꯗꯝꯕ ꯅꯪꯍꯧꯗ꯭ꯔꯦꯗꯣ ꯏꯄꯨ꯫ ꯏꯄꯨ, ꯅꯁꯨꯒꯤ ꯋꯥꯁꯦ ꯑꯃꯨꯛꯇꯗꯤ ꯇꯥꯕꯤꯌꯨ꯫ ꯅꯁꯨꯒꯤ ꯄꯥꯏ ꯃꯅꯨꯡꯗ ꯆꯥꯛꯂꯤꯕ ꯃꯩꯔꯤ ꯑꯁꯤ ꯑꯃꯨꯛꯇꯗꯤ ꯃꯨꯊꯠꯄꯤꯌꯨ ꯀꯩꯗꯧꯕꯒꯦ ꯏꯄꯨ? ꯐꯔꯦ, ꯏꯁꯨ ꯏꯕꯨꯡꯉꯣ, ꯅꯍꯥꯛꯅ ꯌꯥꯗ꯭ꯔꯕꯅꯤꯅ ꯏꯄꯨ ꯋꯥ ꯑꯃ ꯍꯥꯏꯒꯦ꯫ ꯏꯄꯨ, ꯍꯥꯏꯕꯤꯌꯨ ꯏꯄꯨ꯫ ꯅꯍꯥꯛꯀꯤ ꯅꯄꯥꯔꯤꯁꯤ ꯇꯥꯏꯕꯪꯗ ꯑꯃꯨꯛ ꯂꯥꯛꯍꯟꯅꯕ ꯏꯄꯨꯒꯤ ꯂꯩꯋꯥ ꯂꯩ꯫ ꯀꯔꯤ ꯍꯥꯏꯕ? ꯑꯗꯨꯕꯨ ꯀꯔꯤꯒꯨꯝꯕ ꯊꯋꯥꯏ ꯑꯁꯤ ꯇꯥꯏꯕꯪꯗ ꯑꯃꯨꯛ ꯍꯜꯂꯛꯍꯟꯕ ꯇꯥꯔꯒꯗꯤ, ꯀꯔꯝꯕ ꯖꯤꯕ ꯑꯣꯏꯅ ꯁꯥꯐꯣꯡꯂꯛꯀꯅꯤ ꯍꯥꯏꯕ ꯇꯝꯕꯗꯤ ꯏꯄꯨꯅ ꯉꯝꯗ꯭ꯔꯦꯗꯣ꯫ ꯍꯧꯖꯤꯛ ꯅꯍꯥꯛꯅ ꯃꯗꯨꯃꯛ ꯄꯥꯡꯊꯣꯛꯄ ꯄꯥꯝꯂꯕꯗꯤ ꯃꯤꯀꯨꯞꯁꯤꯗ ꯑꯣꯏꯊꯣꯛꯀꯅꯤꯗꯣ꯫ ꯑꯣ, ꯑꯗꯨꯗꯤ ꯏꯄꯨ, ꯑꯩꯒꯤ ꯏꯄꯥꯔꯩ ꯑꯗꯨ ꯑꯣꯏꯅꯤꯡꯕ ꯖꯤꯕ ꯑꯣꯏꯔꯁꯅꯨ꯫ ꯏꯆꯥꯒꯤ ꯊꯋꯥꯏꯅꯕꯨ ꯑꯃꯨꯛ ꯇꯥꯏꯕꯪ ꯑꯁꯤꯗ ꯆꯦꯟ ꯆꯣꯡꯗꯨꯅ ꯁꯥꯟꯅꯔꯔꯦ ꯈꯪꯂꯕꯗꯤ, ꯃꯗꯨꯗꯒꯤ ꯍꯦꯟꯕ, ꯃꯗꯨꯗꯒꯤ ꯍꯦꯟꯕ ꯅꯁꯨꯒꯤ ꯑꯄꯦꯟꯕ ꯑꯃꯃꯨꯛ ꯂꯩꯔꯔꯣꯏꯅꯦ ꯏꯄꯨ꯫ ꯈꯦꯟꯅꯕ ꯂꯩꯇ꯭ꯔꯦ꯫ ꯏꯐꯝꯗ ꯊꯋꯥꯏꯒꯤ ꯊꯋꯥꯏ ꯆꯞ ꯃꯥꯟꯅꯔꯔꯦꯅꯦ ꯏꯄꯨ꯫ ꯐꯔꯦ, ꯑꯗꯨꯗꯤ ꯅꯍꯥꯛꯀꯤ ꯅꯈꯨꯠ ꯑꯗꯨ ꯄꯤꯔꯛꯎ꯫ ꯅꯥꯀꯟꯗꯒꯤ ꯊꯥꯡ ꯁꯣꯔꯤꯗꯣ ꯑꯃꯨꯛꯇ ꯄꯤꯔꯛꯎ꯫ ꯑꯣ, ꯅꯪꯅꯦ, ꯃꯤꯠ ꯎꯏꯁꯟꯗꯨꯅ ꯃꯤꯀꯨꯞ ꯑꯃꯇꯪ ꯂꯩꯌꯨ꯫ ꯍꯌꯨꯝ ꯁꯤꯗꯕ꯫ ꯏꯆꯨ! ꯌꯥꯔꯅꯤ, ꯌꯥꯔꯅꯤ꯫ ꯁꯦ, ꯁꯦ, ꯐꯤꯁꯤꯅ ꯏ ꯑꯗꯣ ꯑꯃꯨꯛꯇ ꯃꯦꯟꯁꯤꯜꯂꯨ꯫ ꯏꯕꯨꯡꯉꯣ, ꯃꯤꯠ ꯎꯏꯁꯜꯂꯨ ꯑꯃꯨꯛꯇꯪꯒ꯫ ꯑꯁꯤ ꯂꯝ ꯄꯥꯝꯈꯤꯕ ꯊꯋꯥꯏ ꯃꯆꯥ ꯅꯪꯕꯨ ꯀꯧꯔꯕꯅꯤ꯫ ꯏꯆꯨ, ꯏꯆꯨ꯫ ꯑꯁꯤ ꯂꯝ ꯄꯥꯝꯈꯤꯕ ꯊꯋꯥꯏ ꯃꯆꯥ ꯅꯪꯕꯨ ꯀꯧꯔꯕꯅꯤ꯫ ꯏꯆꯨ, ꯏꯆꯨ꯫ ꯑꯣ, ꯀꯥꯡ ꯑꯣꯏꯅ ꯁꯥꯏꯑꯣꯜꯂꯤꯕ ꯑꯁꯤꯔꯥ ꯑꯩꯒꯤ ꯏꯄꯥꯔꯤ ꯑꯗꯣ? ꯃꯥꯅꯤ꯫ ꯏꯄꯥꯔꯤ, ꯁꯦ, ꯄꯟꯊꯧꯒꯤ ꯍꯛꯆꯥꯡꯗ ꯆꯦꯜꯂꯤꯕ ꯑꯉꯥꯡꯕ ꯏꯈꯦꯡ ꯑꯁꯤ ꯏꯆꯥ ꯅꯕꯨꯛ ꯄꯦꯟꯅ ꯊꯛꯂꯔꯣ꯫ ꯑꯣ, ꯏꯄꯥꯔꯤꯅ ꯄꯟꯊꯧꯕꯨ ꯁꯣꯏꯗꯅ ꯀꯧꯅꯤꯡꯂꯝꯒꯅꯤ꯫ ꯄꯟꯊꯧꯒꯤ ꯅꯥꯛꯇ ꯁꯣꯏꯗꯅ ꯌꯥꯇꯥꯅꯤꯡꯂꯝꯒꯅꯤ꯫ ꯊꯛꯑꯣ, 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 ꯊꯛꯑꯣ꯫ ꯅꯕꯨꯛ ꯄꯦꯟꯅ ꯊꯛꯑꯣ꯫ ꯏꯁꯨ ꯏꯕꯨꯡꯉꯣ, ꯃꯇꯝ ꯈꯔꯗꯤ ꯅꯍꯥꯛ ꯃꯄꯥꯟ ꯊꯣꯛꯇꯕ ꯇꯥꯔꯦꯅꯦꯀꯣ꯫ ꯍꯣꯏ, ꯏꯄꯨ꯫ ꯍꯥꯏ, ꯗꯥꯗꯥ, ꯀꯩꯅꯣ ꯑꯩꯒꯤ ꯏꯆꯥꯁꯤ ꯐ꯭ꯔꯤꯡ ꯐ꯭ꯔꯤꯡ ꯆꯣꯡꯉꯤꯁꯤꯕꯣ? ꯀꯔꯤꯁꯨ ꯇꯧꯔꯔꯣꯏꯗ꯫ ꯃꯍꯥꯛ ꯋꯥꯔꯤ ꯑꯁꯤꯕꯨ ꯇꯥꯕꯗꯒꯤ ꯋꯥꯈꯜ ꯂꯥꯛꯂꯤꯕꯅꯤ꯫ ꯌꯦꯡꯉꯨ, ꯍꯧꯖꯤꯛ ꯑꯩꯈꯣꯏꯒꯤ ꯃꯤꯃꯥꯡꯗ ꯊꯣꯛꯂꯤꯕ ꯑꯣꯟꯅ ꯇꯩꯅꯕ ꯇꯥꯏꯕꯪꯒꯤ ꯂꯤꯆꯠ ꯑꯗꯨꯒꯤ ꯃꯍꯩ ꯅꯍꯥꯛꯀꯤ ꯅꯆꯥ ꯑꯁꯤꯗ ꯍꯟꯖꯤꯜꯂꯛꯂꯤꯕꯅꯤ꯫ ꯇꯥꯗ, ꯏꯆꯥ ꯀꯩꯐꯥ ꯑꯁꯤꯕꯨ ꯀꯔꯤꯁꯨ ꯇꯧꯔꯔꯣꯏꯗ꯭ꯔꯥ? ꯑꯣ꯫ ꯀꯔꯤꯁꯨ ꯇꯧꯔꯔꯣꯏ꯫ ꯑꯗꯨꯕꯨ ꯃꯍꯥꯛ ꯃꯇꯝ ꯈꯔꯗꯤ ꯆꯣꯏꯔꯣꯟ ꯄꯥꯔꯣꯟ, ꯆꯣꯏꯔꯣꯟ ꯄꯥꯔꯣꯟ ꯈꯔꯗꯤ ꯂꯣꯜꯂꯛꯈꯤꯅꯤ꯫ ꯑꯗꯨꯕꯨ ꯃꯗꯨ ꯀꯔꯤꯁꯨ ꯑꯀꯥꯏꯕꯗꯤ ꯂꯩꯔꯣꯏ꯫ ꯅꯈꯣꯏꯅꯁꯨ ꯃꯇꯝ ꯈꯔꯗꯤ ꯆꯦꯛꯁꯤꯟꯅ ꯁꯦꯟꯅꯕꯤꯕ ꯇꯥꯔꯦꯀꯣ꯫ ꯏꯄꯨ, ꯅꯨꯃꯤꯠ ꯈꯔꯅꯤ ꯍꯥꯏꯔꯤꯕꯁꯤꯕꯨ? ꯃꯗꯨꯗꯤ ꯑꯔꯦꯞꯄ ꯂꯩꯇ꯭ꯔꯦ꯫ ꯍꯌꯦꯡ ꯍꯦꯛꯇ ꯐꯔꯝꯕꯁꯨ ꯀꯅꯥꯅ ꯈꯪꯕꯅꯣ? ꯍꯣ, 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 ꯍꯣ꯫ ꯍꯣꯏꯅꯦ꯫ ꯇꯥꯗ, ꯇꯥꯗꯅ ꯍꯥꯏꯒꯨꯝꯗꯅ ꯃꯁꯤ ꯒ꯭ꯌꯥꯟ ꯂꯥꯛꯄꯒꯨꯝꯁꯨ ꯇꯧꯏꯅꯦ꯫ ꯑꯩ, ꯀꯩꯐꯥ! ꯏꯄꯥꯒꯤ ꯀꯩꯐꯥ! ꯑꯩ, ꯕꯥꯖꯤ! ꯀꯩꯗꯧꯔꯒꯦ, ꯕꯥꯖꯤ? ꯅꯆꯥꯕꯨ ꯉꯁꯤ ꯑꯁꯨꯛ ꯅꯨꯡꯁꯤꯅ ꯀꯧꯕꯤꯔꯤꯕꯁꯤꯕꯣ? ꯅꯆꯥ ꯁꯪꯗꯒꯤ ꯋꯥ ꯎꯇꯣꯡ ꯑꯊꯟꯕ ꯑꯃꯠꯇ ꯆꯤꯡꯈꯤꯒꯦ, ꯕꯥꯖꯤ! ꯍꯣꯏ, ꯏꯅꯥꯎ, ꯅꯍꯥꯛꯀꯤ ꯅꯆꯥ ꯑꯁꯤ ꯁꯨꯝ ꯆꯠꯈ꯭ꯔꯦꯅꯦꯍꯦ꯫ ꯅꯠꯇꯦ, ꯅꯍꯥꯛꯄꯨ ꯑꯃꯨꯛꯇ ꯈꯥꯝꯃꯨꯆꯣꯅꯦ꯫ ꯍꯧꯖꯤꯛ ꯂꯩꯀꯥꯏ ꯀꯣꯏꯍꯟꯕꯒꯤ ꯃꯇꯝ ꯌꯧꯗ꯭ꯔꯤꯅꯦꯍꯦ ꯅꯍꯥꯛꯄꯨ꯫ ꯍꯣꯏ, ꯏꯕꯨꯡꯉꯣ ꯀꯩꯐꯥ! ꯏꯕꯨꯡꯉꯣ ꯀꯩꯐꯥꯎ! ꯀꯩꯅꯣꯅꯦ? ꯑꯩꯅ ꯇꯨꯝꯃꯝꯃꯤꯁꯤꯕꯨ ꯀꯗꯥꯏꯗꯅꯣꯅꯦ? ꯕꯥꯖꯤ! ꯕꯥꯖꯤ! ꯀꯩꯅꯣ? ꯑꯩꯈꯣꯏ ꯁꯨꯃꯥꯡꯁꯤꯅ ꯅꯥꯄꯤꯒꯤ ꯅꯥꯄꯤ ꯉꯥꯛꯇ ꯉꯥꯏ ꯂꯩꯔꯝꯃꯤꯁꯤꯅ? ꯀꯩꯅꯣ? ꯑꯩꯅ ꯉꯔꯥꯡ ꯇꯨꯝꯕ ꯆꯪꯈꯤꯕꯗꯣ ꯑꯩꯕꯨ ꯃꯁꯤꯒꯤ ꯈꯨꯗꯩꯁꯤ ꯁꯦꯠꯈꯤꯕ꯭ꯔꯥꯅꯦ? ꯏꯕꯥꯏ! ꯑꯦ, ꯀꯩꯅꯣ? ꯏꯁꯦꯟ ꯇꯣꯟꯕ ꯅꯠꯇ꯭ꯔꯥꯅꯦ? ꯃꯥꯅꯤ ꯀꯩꯅꯣ ꯏꯕꯥꯏ꯫ ꯅꯁꯦꯟꯕꯨ ꯁꯛ ꯈꯪꯕꯤꯗ꯭ꯔꯕ꯭ꯔꯥꯅꯦ? ꯀꯩꯅꯣ? ꯏꯕꯥꯏꯁꯤꯕꯨ ꯉꯁꯤꯁꯤꯕꯨ ꯀꯩꯅꯣꯝꯃ ꯏꯇꯧ ꯇꯧꯔꯤꯕ ꯑꯁꯤꯕꯣ? ꯅꯪꯗꯤ ꯀꯩꯗꯧꯕ ꯂꯥꯛꯑꯝꯃꯤꯅꯣ? ꯏꯕꯥꯏ, ꯑꯩꯁꯦ ꯅꯨꯄꯤ ꯊꯤꯟꯕ ꯂꯥꯛꯆꯔꯝꯕꯅꯦ꯫ ꯑꯣ ꯍꯣ ꯍꯣ ꯍꯣ꯫ ꯐꯔꯦ, ꯐꯔꯦ꯫ ꯇꯥꯆꯧ꯫ ꯍꯥꯎꯅꯦ꯫ ꯑꯩꯈꯣꯏ ꯉꯥ ꯂꯩꯗ꯭ꯔꯕꯣ? ꯍꯩ, ꯀꯩꯒꯤ ꯉꯥꯅꯣꯅꯦ? ꯀꯩꯅꯣ, ꯅꯤꯉꯣꯜ ꯆꯥꯛꯀꯧꯕ ꯅꯨꯃꯤꯠꯇꯕꯨ ꯀꯥꯡꯁꯣꯏ ꯆꯥꯔꯁꯦ ꯍꯥꯏꯔꯣ? ꯍꯥꯏ, ꯀꯔꯤꯅꯣꯅꯦ? ꯃꯕꯨꯡ ꯃꯆꯜ ꯑꯅꯤꯗꯨ ꯀꯨꯝꯒꯤ ꯅꯤꯉꯣꯜ ꯆꯥꯛꯀꯧꯕ ꯅꯣꯛꯅ ꯈꯦꯅ ꯁꯔꯨꯛ ꯌꯥꯖꯔꯝꯃꯤ꯫ ꯀꯩꯐꯥ ꯒ꯭ꯌꯥꯟ ꯂꯥꯛꯂꯦ ꯈꯪꯂꯕꯗ ꯃꯄꯥꯕꯨꯡ ꯅꯨꯡꯉꯥꯏꯕꯒꯤ ꯄꯟꯈꯩ ꯂꯩꯖꯔꯝꯗꯦ꯫ ꯋꯥꯈꯜ ꯇꯥꯔꯕ ꯀꯩꯐꯥ ꯃꯄꯥꯕꯨꯡꯕꯨ ꯊꯕꯛ ꯃꯆꯦꯠ ꯑꯃ ꯐꯥꯎꯕ ꯁꯨꯍꯟꯕ ꯇꯧꯗꯅ ꯅꯨꯡꯉꯥꯏꯅ ꯄꯥꯟꯈꯤꯔꯝꯃꯤ꯫